ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯇꯥꯕꯗ ꯌꯥꯝꯅ ꯇꯨ ꯆꯨꯡꯂꯕ ꯋꯥꯔꯤ ꯑꯃ ꯃꯌꯥꯝꯒꯤ ꯃꯐꯝꯗ ꯈꯨꯗꯣꯜ ꯇꯝꯖꯔꯒꯦ ꯍꯥꯏꯗꯅ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯚꯥꯞꯅ ꯁꯥꯗꯨꯅ ꯏꯖꯕ ꯋꯥꯔꯤ ꯑꯃꯈꯛꯅꯤ꯫ ꯑꯗꯨꯒ ꯑꯃꯅ ꯆꯦꯅꯦꯜ ꯑꯁꯤ ꯃꯄꯨꯡ ꯐꯥꯍꯟꯕ ꯑꯣꯏꯅ ꯑꯗꯣꯝ ꯑꯗꯣꯝꯅ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯁꯕꯁꯀ꯭ꯔꯥꯏꯕ ꯇꯧꯕ ꯃꯇꯝꯗ ꯕꯦꯜ ꯑꯥꯏꯀꯣꯟꯗꯨꯁꯨ ꯑꯣꯟ ꯇꯧꯕꯤꯔꯝꯃꯨ, ꯃꯊꯪꯒꯤ ꯋꯥꯔꯤ ꯊꯥꯒꯠꯂꯛꯄ ꯃꯇꯝꯗ ꯑꯗꯣꯝ ꯑꯗꯣꯝꯒꯤ ꯏꯁꯥꯗ ꯐꯪꯅꯕꯒꯤꯗꯃꯛꯇ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯋꯥꯔꯤ ꯑꯁꯤꯒꯤ ꯃꯃꯤꯡ ꯃꯣꯡꯐꯝ ꯍꯣꯒꯥꯏꯕ ꯃꯥꯏꯕ꯫ ꯔꯣꯀꯤ, ꯅꯨꯡꯇꯤ ꯈꯨꯗꯤꯡꯒꯤ ꯃꯃꯥꯅ ꯁꯪꯒꯣꯝ ꯁꯨꯝꯂꯤꯕ ꯑꯌꯨꯛ ꯉꯟꯇꯥꯗꯨꯗ ꯃꯈꯣꯏꯒꯤ ꯁꯟꯕꯤ ꯈꯔ ꯂꯩ꯫ ꯁꯟꯕꯤꯁꯤꯡ ꯑꯗꯨꯁꯨ ꯈꯔ ꯃꯈꯩꯗꯤ ꯁꯪꯒꯣꯝ ꯌꯥꯝꯅ ꯊꯣꯛꯂꯤ꯫ ꯁꯟꯕꯤ ꯃꯔꯤ ꯃꯉꯥꯗꯤ ꯁꯪꯒꯣꯝ ꯌꯥꯝꯅ ꯊꯣꯛꯄ ꯃꯔꯝꯅ ꯔꯣꯀꯤꯁꯨ ꯁꯪꯒꯣꯝꯒꯤ ꯄꯥꯇ꯭ꯔꯗꯣ ꯌꯥꯔꯕ ꯃꯇꯨꯡ, ꯃꯃꯥ ꯃꯦꯝꯆꯥꯅ ꯁꯨꯝꯂꯕ ꯃꯇꯨꯡ ꯑꯗꯨꯗ ꯁꯪꯒꯣꯝ ꯑꯗꯨ ꯑꯣꯟꯗꯨꯅ ꯂꯤꯇꯔ ꯂꯤꯇꯔ ꯈꯨꯗꯤꯡꯒꯤ ꯌꯣꯟꯕ ꯆꯠꯂꯤ ꯈꯨꯜ ꯑꯗꯨꯒꯤ ꯊꯣꯡꯒꯥꯜ ꯈꯨꯗꯤꯡꯃꯛꯇ꯫ ꯃꯈꯣꯏꯒꯤ ꯁꯪꯒꯣꯝꯁꯤꯡ ꯑꯁꯤ ꯑꯌꯥꯟꯕ ꯌꯥꯟꯁꯤꯟꯕ ꯑꯃꯠꯇ ꯌꯥꯎꯗꯦ ꯍꯥꯏꯗꯅ ꯑꯇꯣꯞꯄ ꯂꯩꯀꯥꯏꯗꯁꯨ ꯑꯗꯨꯃꯛ ꯆꯠꯂꯤ꯫ ꯔꯣꯀꯤꯁꯨ ꯅꯨꯡꯇꯤ ꯈꯨꯗꯤꯡꯒꯤ ꯑꯗꯨꯃꯛ ꯆꯠꯂꯤ꯫ ꯃꯃꯥꯅ ꯑꯌꯨꯛ ꯈꯨꯗꯤꯡꯒꯤ ꯑꯗꯨꯝ ꯁꯪꯒꯣꯝ ꯑꯁꯤ ꯁꯨꯝꯃꯤ꯫ ꯅꯣꯡꯃ ꯅꯨꯃꯤꯠ ꯑꯃ ꯃꯃꯥ ꯃꯦꯝꯆꯥꯅ ꯉꯟꯇꯥꯅ ꯍꯧꯒꯠꯂꯕ ꯀꯥꯟ ꯑꯗꯨꯗ ꯁꯪꯒꯣꯝ ꯑꯗꯨ ꯁꯨꯝꯃꯤ꯫ ꯔꯣꯀꯤꯁꯨ ꯍꯧꯒꯠꯂꯛꯂꯤ꯫ ꯅꯨꯃꯤꯠꯇꯨꯃꯗꯤ ꯈꯔ ꯉꯟꯅ ꯍꯧꯒꯠꯂꯛꯏ꯫ ꯔꯣꯀꯤꯅ ꯃꯆꯤꯟꯗ ꯁꯣꯜꯂꯤ, "ꯉꯁꯤꯒꯤ ꯅꯨꯃꯤꯠꯁꯤꯃꯗꯤ ꯌꯥꯍꯧ ꯑꯁꯤ ꯅꯍꯥꯟ ꯃꯈꯩꯒ ꯏꯃꯥꯟ ꯃꯥꯟꯅꯗꯦꯗ꯫ ꯌꯥꯝꯅ ꯉꯟꯅ ꯍꯦꯛꯇ ꯍꯧꯒꯠꯂꯛꯏ꯫ ꯏꯃꯥꯁꯨ ꯑꯩ ꯍꯧꯗꯣꯛꯈ꯭ꯔꯕ ꯃꯇꯨꯡ ꯌꯥꯝꯅ ꯉꯟꯅ ꯍꯦꯛꯇ ꯍꯧꯒꯠꯇꯨꯅ ꯊꯣꯛꯈꯤ꯫ ꯑꯁ, ꯀꯌꯥꯝꯕꯨ ꯌꯥꯝꯅ ꯊꯣꯛꯂꯤꯕ?" ꯍꯥꯏꯗꯅ ꯔꯣꯀꯤꯁꯨ ꯃꯃꯥꯒꯤ ꯃꯅꯥꯛꯇ ꯆꯪꯉꯤ꯫ ꯃꯃꯥꯒꯤ ꯃꯅꯥꯛꯇ ꯆꯪꯕ ꯃꯇꯝꯗ ꯁꯪꯒꯣꯝ ꯑꯁꯤ ꯌꯥꯝꯅ ꯊꯣꯛꯂꯝꯃꯤ꯫ ꯃꯃꯥ ꯃꯦꯝꯆꯥꯅ ꯍꯥꯏꯔꯛꯂꯝꯃꯤ, "ꯏꯕꯨꯡꯉꯣ, ꯅꯪ ꯍꯧꯒꯠꯂꯛꯂꯕ꯭ꯔꯥ?" "ꯍꯣꯏ ꯏꯃꯥ, ꯑꯩꯁꯨ ꯍꯧꯒꯠꯂꯛꯂꯦ꯫ ꯏꯃꯥꯅ ꯍꯧꯗꯣꯛꯑꯝꯕꯗꯣ ꯃꯗꯨꯗꯒꯤ ꯇꯨꯝꯕ ꯑꯃꯠꯇ ꯌꯥꯗ꯭ꯔꯦ꯫ ꯁꯪꯒꯣꯝꯁꯤ ꯉꯁꯤꯗꯤ ꯌꯥꯝꯅ ꯁꯨꯝꯃꯤ꯫ ꯐꯔꯦꯁꯦ, ꯅꯪꯁꯨ ꯌꯨꯝꯊꯣꯡ ꯈꯨꯗꯤꯡꯒꯤ ꯌꯥꯝꯅ ꯌꯥꯝꯕꯅꯤꯅ, ꯌꯨꯝꯊꯣꯡꯁꯤꯡ ꯑꯁꯤ ꯌꯥꯝꯅ ꯌꯥꯝꯕꯅꯤꯅ ꯍꯧꯖꯤꯛ ꯆꯠꯅꯕ ꯍꯣꯠꯅꯔꯒꯦꯔꯥ?" "ꯏꯃꯥ, ꯉꯥꯏꯍꯥꯛꯇꯪꯗꯤ ꯂꯩꯈꯤꯒꯦꯗ, ꯉꯟꯁꯨ ꯌꯥꯝꯅ ꯉꯜꯂꯤ꯫" "ꯉꯟꯕꯨꯗꯤ ꯉꯜꯂꯤ ꯍꯥꯏꯕꯕꯨ, ꯈꯨꯜ ꯂꯩꯀꯥꯏꯁꯤꯗꯤ ꯌꯥꯍꯧ ꯉꯟꯅꯕꯅꯤꯅ ꯅꯪꯒꯤ ꯁꯪꯒꯣꯝ ꯑꯗꯣ ꯑꯗꯨꯝ ꯉꯥꯏꯕꯁꯨ ꯌꯥꯎꯔꯤ ꯄꯣꯠꯅꯤ꯫ ꯐꯔꯦꯁꯦ, ꯅꯪ ꯉꯥꯏꯍꯥꯛꯇꯪ ꯂꯩꯔꯒ ꯆꯠꯂꯒꯦ ꯍꯥꯏꯕ꯭ꯔꯥ?" "ꯍꯣꯏ ꯏꯃꯥ, ꯑꯩ ꯉꯥꯏꯍꯥꯛꯇꯪ ꯂꯩꯔꯒ ꯆꯠꯂꯒꯦ꯫ ꯅꯤꯡꯊꯝꯊꯥꯒꯤ ꯃꯇꯝꯁꯨ ꯑꯣꯏꯕꯅꯤꯅ ꯏꯁꯥꯁꯤ ꯏꯪꯁꯨ ꯌꯥꯝꯅ ꯏꯪꯂꯤ꯫" ꯃꯃꯥ ꯃꯦꯝꯆꯥꯅ, "ꯍꯣꯏ, ꯍꯣꯏ, ꯐꯔꯦꯁꯦ꯫ ꯉꯥꯏꯍꯥꯛꯇꯪ ꯂꯩꯔꯒ ꯒ꯭ꯌꯥꯟ ꯇꯥꯅ ꯑꯣꯏꯅ ꯆꯠꯂꯒꯦ ꯍꯥꯏꯕ꯭ꯔꯥ? ꯅꯪꯅ ꯐꯗꯧꯕ ꯇꯧꯔꯣ꯫" ꯔꯣꯀꯤ ꯑꯃꯗꯤ ꯃꯃꯥ ꯃꯦꯝꯆꯥ, ꯃꯄꯥ ꯊꯝꯕꯧ, ꯃꯈꯣꯏ ꯑꯍꯨꯝ ꯄꯨꯂꯞ ꯄꯨꯟꯅ ꯂꯩꯃꯤꯟꯅꯕ ꯌꯥꯝꯅ ꯏꯪꯅ ꯆꯤꯛꯅ ꯂꯩꯕ ꯏꯃꯨꯡ ꯑꯃꯈꯛꯅꯤ꯫ ꯃꯈꯣꯏꯒꯤ ꯏꯃꯨꯡ ꯑꯁꯤ ꯌꯥꯝꯅ ꯋꯥꯕꯁꯨ ꯅꯠꯇꯦ, ꯑꯗꯨꯒ ꯌꯥꯝꯅ ꯀꯣꯝꯕ ꯏꯃꯨꯡꯃꯛꯁꯨ ꯅꯠꯇꯦ꯫ ꯃꯌꯥꯏ ꯑꯣꯏꯔꯞ ꯅꯨꯡꯉꯥꯏ ꯌꯥꯏꯐꯅ ꯑꯗꯨꯝ ꯂꯩꯕ ꯏꯃꯨꯡꯅꯤ꯫ ꯔꯣꯀꯤꯁꯨ ꯂꯥꯏꯔꯤꯛ ꯃꯈꯥ ꯇꯝꯅ ꯇꯝꯅ, ꯃꯍꯥꯛꯁꯨ ꯀꯣꯂꯦꯖ ꯇꯝꯅ ꯇꯝꯅ ꯑꯗꯨꯃꯛ ꯁꯪꯒꯣꯝ ꯊꯤꯟꯕꯗꯣ ꯑꯗꯨꯃꯛ ꯆꯠꯂꯝꯃꯤ꯫ ꯃꯤꯅꯤꯠ 5-10ꯃꯨꯛ ꯂꯩꯔꯕ ꯃꯇꯨꯡꯗ ꯔꯣꯀꯤ ꯑꯗꯣ ꯕ꯭ꯔꯁ ꯇꯧꯕ ꯆꯪꯈ꯭ꯔꯦ, ꯃꯅꯤꯡ ꯊꯣꯡ ꯊꯪꯕ ꯁꯔꯨꯛ ꯑꯗꯣꯝꯗ꯫ ꯕ꯭ꯔꯁ ꯇꯧꯕ ꯂꯣꯏꯁꯤꯜꯂꯗꯨꯅ ꯃꯍꯥꯛꯁꯨ ꯄꯥꯇ꯭ꯔꯁꯤꯡ ꯑꯗꯨ ꯄꯨꯊꯣꯔꯛꯂꯦ꯫ ꯑꯗꯨꯒ ꯃꯃꯥ ꯃꯆꯥ ꯑꯅꯤ ꯑꯗꯣ ꯁꯪꯒꯣꯝ ꯑꯗꯨ ꯄꯨꯂꯞ ꯁꯨꯝꯃꯤꯟꯅꯔꯦ꯫ ꯁꯪꯒꯣꯝ ꯑꯗꯨ ꯁꯨꯝꯕ ꯂꯣꯏꯁꯤꯜꯂꯕ ꯃꯇꯨꯡ, ꯔꯣꯀꯤꯁꯨ ꯃꯍꯥꯛꯀꯤ ꯁꯥꯏꯀꯜ ꯑꯗꯣ ꯃꯗꯨꯗ ꯃꯍꯥꯛꯁꯦ ꯊꯣꯛꯈ꯭ꯔꯦ꯫ ꯅꯣꯡꯁꯨ ꯉꯥꯝꯐꯨꯡ ꯉꯥꯝꯐꯨꯡ ꯇꯧꯔꯛꯂꯕꯅꯤ꯫ ꯔꯣꯀꯤꯁꯨ ꯁꯥꯏꯀꯜ ꯑꯗꯨ ꯑꯗꯨꯝ ꯊꯧꯗꯨꯅ ꯂꯥꯛꯂꯦ꯫ ꯊꯪꯅꯕ ꯂꯩꯀꯥꯏꯗ ꯍꯥꯟꯅ ꯁꯪꯒꯣꯝ ꯑꯁꯤ ꯊꯤꯟꯒꯗꯕꯅꯤ꯫ ꯔꯣꯀꯤꯁꯨ ꯁꯥꯏꯀꯜ ꯑꯗꯨ ꯑꯗꯨꯝ ꯊꯧ ꯊꯧꯗꯨꯅ ꯂꯥꯛꯏ꯫ ꯃꯆꯤꯟꯗꯁꯨ ꯃꯨꯔꯨꯝ ꯃꯨꯔꯨꯝ ꯁꯣꯟꯗꯨꯅ ꯑꯗꯨꯃꯛ ꯃꯆꯤꯟꯗ ꯏꯁꯩ ꯉꯥꯡ ꯉꯥꯡꯗꯅ ꯂꯥꯛꯏ꯫ ꯑꯁꯨꯝ ꯂꯥꯛꯂꯕ ꯀꯥꯟ ꯂꯩꯀꯥꯏꯒꯤ ꯃꯥꯡꯐꯝ ꯑꯗꯨ ꯌꯧꯁꯤꯜꯂꯛꯂꯦ꯫ ꯂꯩꯀꯥꯏꯒꯤ ꯃꯥꯡꯐꯝ ꯃꯌꯥꯁꯤ ꯍꯦꯛ ꯌꯧꯔꯛꯂꯕ ꯀꯥꯟ ꯑꯗꯨꯗ ꯔꯣꯀꯤ ꯃꯍꯥꯛꯀꯤ ꯃꯁꯥꯗ ꯀꯔꯤꯒꯨꯝꯕ ꯈꯔ ꯈꯜꯂꯛꯂꯤ꯫ "ꯂꯩꯀꯥꯏꯒꯤ ꯃꯥꯡꯐꯝ ꯃꯌꯥ ꯊꯪꯕ ꯁꯔꯨꯛ ꯑꯁꯣꯝꯗ ꯌꯧꯔꯛꯄꯗ ꯑꯩꯒꯤ ꯏꯁꯥꯁꯤ ꯅꯍꯥꯟ ꯃꯈꯩꯒ ꯏꯃꯥꯟ ꯃꯥꯟꯅꯗꯦꯗ꯫" ꯔꯣꯀꯤꯁꯨ ꯃꯍꯥꯛꯀꯤ ꯋꯥꯈꯜ ꯑꯗꯨꯗ ꯈꯜꯂꯤ꯫ ꯑꯗꯨꯕꯨ ꯀꯩꯁꯨ ꯊꯣꯏꯗꯣꯛꯄ ꯑꯃꯠꯇ ꯇꯧꯕꯗꯤ ꯅꯠꯇꯦ꯫ ꯃꯍꯥꯛꯀꯤ ꯃꯁꯥꯗ ꯋꯥꯈꯜ ꯄꯪꯈꯟꯗ ꯈꯟꯖꯤꯟꯕꯅꯤ꯫ ꯁꯥꯏꯀꯜ ꯑꯗꯨ ꯑꯁꯨꯝ ꯊꯧ ꯊꯧꯗꯅ ꯂꯥꯛꯄꯗꯨꯗ ꯏꯪꯁꯨ ꯈꯔ ꯃꯈꯩꯁꯨ ꯏꯪꯂꯤ, ꯂꯩꯆꯤꯜꯁꯨ ꯌꯥꯝꯅ ꯊꯥꯏ꯫ ꯃꯥꯡꯐꯝ ꯃꯌꯥꯒꯤ ꯈꯔ ꯍꯦꯟꯗꯣꯔꯛꯂꯕ ꯀꯥꯟ, ꯅꯥꯁꯤꯛ ꯃꯌꯥꯝ ꯑꯃ ꯍꯧꯕ ꯖꯒꯥꯗꯣ, ꯃꯗꯨ ꯌꯧꯔꯛꯂꯕ ꯀꯥꯟ ꯑꯗꯨꯗ ꯇꯨꯡ ꯊꯪꯕ ꯁꯔꯨꯛꯇꯒꯤ ꯀꯅꯥꯒꯨꯝꯕ ꯑꯃꯅ ꯍꯨꯏꯁꯦꯜ ꯈꯣꯡꯂꯛꯂꯦ꯫ ꯔꯣꯀꯤꯁꯨ ꯃꯈꯣꯜ ꯑꯗꯨ ꯇꯥꯏ꯫ ꯑꯗꯨꯒ ꯀꯔꯤꯅꯣ ꯍꯥꯏꯗꯅ ꯁꯥꯏꯀꯜꯒꯤ ꯕ꯭ꯔꯦꯛ ꯑꯗꯨ ꯐꯥꯔꯕ ꯀꯥꯟ ꯇꯨꯡ ꯂꯩꯊꯣꯛꯇꯨꯅ ꯌꯦꯡꯂꯨꯏ꯫ "ꯍꯧꯖꯤꯛ ꯋꯥꯏꯗ ꯇꯨꯡ ꯊꯪꯕ ꯁꯔꯨꯛ ꯑꯁꯤꯗ ꯁꯥꯏꯀꯜꯒꯤ ꯃꯅꯤꯡ ꯊꯪꯕ ꯁꯔꯨꯛ ꯑꯗꯣꯝꯗ ꯅꯠꯇ꯭ꯔꯥ ꯃꯤ ꯑꯃꯅ ꯍꯨꯏꯁꯦꯜ ꯈꯣꯡꯂꯛꯄꯗꯣ? ꯃꯥꯅꯤꯗ꯫ ꯑꯗꯨꯒ ꯂꯩꯆꯤꯜꯁꯨ ꯌꯥꯝꯅ ꯊꯥꯏ, ꯅꯣꯡꯁꯨ ꯉꯥꯝꯐꯨꯡ ꯉꯥꯝꯐꯨꯡ ꯇꯧꯔꯛꯂꯕꯅꯤ꯫ ꯀꯅꯥꯒꯨꯝꯕ ꯑꯃꯠꯇꯗꯤ ꯂꯩꯕ ꯎꯗꯦꯗ꯫" ꯃꯁꯤꯜꯗ ꯑꯗꯨꯝꯅ ꯁꯣꯜꯂꯤ꯫ ꯑꯁꯨꯝꯅ ꯁꯣꯟꯕ ꯂꯣꯏꯁꯤꯜꯂꯕ ꯃꯇꯨꯡ ꯁꯥꯏꯀꯜ ꯑꯗꯨ ꯑꯗꯨꯃꯛ ꯊꯧꯗꯨꯅ ꯂꯥꯛꯂꯤ꯫ ꯁꯥꯏꯀꯜ ꯑꯗꯨ ꯆꯦꯟ ꯑꯃꯨꯛ ꯇꯥꯔꯛꯂꯤ꯫ ꯇꯥꯟꯖꯥꯗꯨꯗ ꯁꯥꯏꯀꯜ ꯑꯗꯨ ꯆꯦꯟ ꯇꯥꯔꯛꯄꯗꯨꯗ ꯔꯣꯀꯤꯁꯨ ꯃꯁꯥꯗ ꯑꯁꯨꯝꯅ ꯈꯜꯂꯤ, "ꯑꯁ, ꯇꯥꯟꯖꯥ ꯀꯥꯏꯅ ꯍꯦꯛ ꯇꯥꯕ ꯍꯥꯏꯕꯗꯨ ꯍꯦꯛ ꯑꯣꯏꯗ꯫ ꯃꯁꯤꯒꯤ ꯁꯥꯏꯀꯜ ꯑꯁꯤ ꯅꯍꯥꯟꯃꯨꯛꯁꯨ ꯍꯦꯛꯇ ꯇꯥꯔꯛꯏ꯫ ꯆꯦꯟ ꯑꯁꯤ ꯀꯔꯤꯅꯣ? ꯈꯔ ꯀꯣꯝꯂꯕ꯭ꯔꯥ ꯈꯪꯗꯦ" ꯍꯥꯏꯗꯅ ꯁꯥꯏꯀꯜꯒꯤ ꯆꯦꯟ ꯑꯗꯨ ꯑꯃꯨꯛ ꯁꯦꯝꯂꯤ꯫ ꯆꯦꯟ ꯑꯗꯨ ꯁꯦꯝꯂꯤꯉꯩ ꯆꯩꯔꯛ ꯑꯗꯨꯗ ꯂꯧꯕꯨꯛ ꯊꯪꯕ ꯃꯥꯏꯀꯩ ꯑꯁꯣꯝꯗ ꯀꯅꯥꯒꯨꯝꯕ ꯃꯤꯑꯣꯏ ꯑꯃꯅ ꯔꯣꯀꯤꯒꯤ ꯃꯁꯥ ꯇꯝꯅ ꯑꯗꯨꯝ ꯃꯨꯟꯅ ꯌꯦꯡꯕꯒꯨꯝꯅ ꯔꯣꯀꯤꯒꯤ ꯃꯁꯥꯗ ꯐꯥꯎꯔꯛꯂꯤ꯫ ꯔꯣꯀꯤꯁꯨ ꯀꯔꯤꯅꯣ ꯍꯥꯏꯗꯅ ꯂꯧꯕꯨꯛ ꯃꯥꯏꯀꯩ ꯇꯝꯅ ꯑꯗꯨꯝ ꯌꯦꯡꯉꯤ꯫ ꯑꯗꯨꯕꯨ ꯀꯅꯥꯒꯨꯝꯕ ꯑꯃꯠꯇ ꯂꯩꯕꯗꯤ ꯎꯔꯝꯗꯦ꯫ ꯔꯣꯀꯤꯁꯨ ꯀꯔꯤꯒꯨꯝꯕ ꯑꯃꯠꯇ ꯈꯟꯕ ꯇꯧꯗ ꯁꯥꯏꯀꯜ ꯑꯗꯨ ꯑꯗꯨꯝ ꯊꯧꯗꯨꯅ ꯂꯥꯛꯂꯤ꯫ ꯈꯔ ꯊꯧꯔꯛꯂꯕ ꯀꯥꯟ ꯂꯧꯕꯨꯛ ꯊꯪꯕ ꯃꯥꯏꯀꯩ ꯑꯁꯣꯝꯗ ꯀꯅꯥꯒꯨꯝꯕ ꯑꯃꯅ ꯃꯍꯥꯛꯀꯤ ꯅꯥꯀꯜ ꯊꯪꯕ ꯁꯔꯨꯛ ꯑꯗꯣꯝꯗ ꯆꯦꯜꯂꯤꯕ ꯈꯣꯡꯕꯥꯜ ꯑꯗꯣ, ꯃꯗꯨꯗ ꯀꯅꯥꯒꯨꯝꯕ ꯑꯃꯅ ꯏꯟꯅꯔꯛꯄꯒꯨꯝꯅ ꯃꯍꯥꯛꯀꯤ ꯃꯁꯥꯗ ꯐꯥꯎꯏ꯫ ꯂꯩꯊꯣꯛꯇꯨꯅ ꯌꯦꯡꯂꯨꯕ ꯃꯇꯝꯗꯁꯨ ꯀꯅꯥꯒꯨꯝꯕ ꯑꯃꯠꯇ ꯂꯩꯇꯕ꯫ ꯔꯣꯀꯤꯒꯤ ꯃꯁꯥꯅ ꯇꯨꯡ ꯊꯪꯕ ꯁꯔꯨꯛ ꯑꯁꯤꯗꯒꯤ ꯍꯦꯟꯗꯣꯛꯇꯅ ꯅꯥꯀꯜ ꯊꯪꯕ ꯁꯔꯨꯛ ꯑꯁꯣꯝꯁꯤꯗ ꯀꯅꯥꯒꯨꯝꯕ ꯑꯃ ꯏꯟꯅꯔꯛꯄꯒꯨꯝ ꯇꯧꯏꯗ꯫ ꯍꯦꯛ ꯌꯦꯡꯗ ꯌꯦꯡꯊꯣꯛꯂꯨꯕꯁꯨ ꯂꯩꯇꯕꯒꯨꯝ ꯇꯧꯕ꯫ ꯑꯁꯤꯗꯤ ꯃꯇꯥ ꯑꯃꯅꯤꯅ ꯑꯩ ꯈꯤꯇꯪ ꯊꯨꯅ ꯈꯨꯜ ꯑꯁꯤ ꯂꯥꯟꯊꯣꯛꯇꯨꯅ ꯆꯠꯍꯧꯔꯒꯦ ꯍꯥꯏꯗꯅ ꯃꯈꯣꯏꯒꯤ ꯂꯩꯀꯥꯏ ꯑꯗꯨ ꯂꯥꯟꯊꯣꯛꯇꯨꯅ ꯆꯠꯍꯧꯔꯦ꯫ ꯃꯈꯣꯏꯒꯤ ꯂꯩꯀꯥꯏꯒꯤ ꯃꯇꯦꯛ ꯑꯗꯨ ꯍꯦꯛ ꯂꯥꯟꯊꯣꯛꯈꯤꯕ ꯀꯥꯟ ꯑꯗꯨꯗ ꯀꯩꯁꯨ ꯊꯣꯏꯗꯣꯛꯄ ꯑꯃꯠꯇ ꯍꯦꯛ ꯇꯧꯔꯛꯈꯤꯗ꯭ꯔꯦ꯫ ꯑꯇꯣꯞꯄ ꯂꯩꯀꯥꯏ ꯑꯗꯨ ꯌꯧꯔꯦ꯫ ꯑꯇꯣꯞꯄ ꯂꯩꯀꯥꯏꯗꯨ ꯌꯧꯔꯛꯂꯕ ꯀꯥꯟꯗꯗꯤ ꯅꯣꯡ ꯑꯗꯨꯁꯨ ꯉꯥꯟꯊꯣꯔꯛꯂꯦ꯫ ꯁꯪꯒꯣꯝꯁꯤꯡ ꯑꯗꯨ ꯃꯊꯪ ꯃꯊꯪ ꯄꯤꯗꯨꯅ ꯂꯥꯛꯂꯤ꯫ ꯃꯈꯣꯏꯒꯤ ꯂꯩꯀꯥꯏ ꯐꯥꯎꯕ ꯌꯧꯔꯛꯂꯦ꯫ ꯁꯪꯒꯣꯝꯁꯤꯡ ꯑꯗꯨ ꯅꯨꯃꯤꯠꯇꯨꯒꯤ ꯑꯣꯏꯅ ꯄꯤꯕ ꯂꯣꯏꯁꯤꯜꯂꯕ ꯃꯇꯨꯡꯗ ꯔꯣꯀꯤꯁꯨ ꯃꯌꯨꯝꯗ ꯂꯥꯛꯂꯤ꯫ ꯉꯁꯥꯏ ꯊꯣꯛꯈꯤꯕꯁꯤꯡ ꯑꯗꯨ ꯁꯪꯒꯣꯝ ꯌꯣꯜꯂꯛꯄꯗꯨꯗ ꯃꯍꯥꯛꯁꯨ ꯑꯗꯨꯃꯛ ꯀꯥꯎꯕ ꯍꯥꯏꯕꯗꯨ ꯑꯣꯏꯈ꯭ꯔꯦ꯫ ꯔꯣꯀꯤ ꯃꯁꯥꯗ ꯋꯥꯔꯦ꯫ ꯏꯔꯨ ꯃꯥꯏꯊ ꯂꯨꯖꯕ ꯂꯣꯏꯁꯤꯜꯂꯕ ꯃꯇꯨꯡ ꯆꯥꯛ ꯏꯟꯁꯥꯡ ꯑꯗꯨ ꯈꯔ ꯊꯨꯅ ꯆꯥꯔꯦ꯫ ꯑꯗꯨꯒ ꯀꯣꯂꯦꯖ ꯑꯃꯨꯛ ꯍꯣꯕꯦ ꯍꯣꯕꯦ ꯆꯠꯈ꯭ꯔꯦ꯫ ꯃꯃꯥ ꯃꯦꯝꯆꯥꯅ, "ꯃꯣꯏ ꯄꯥꯕꯨꯡ, ꯏꯆꯥꯁꯦ ꯋꯥꯗꯤ ꯌꯥꯝꯅ ꯋꯥꯖꯔꯦ꯫ ꯍꯟꯗꯛꯇꯤ ꯃꯔꯨꯞꯁꯦ ꯑꯃ ꯐꯥꯎꯔꯛꯄꯒ ꯒꯥꯔꯤ ꯃꯆꯥ ꯑꯃꯗꯤ ꯂꯩꯕꯤꯔꯁꯤꯔꯥ?" "ꯒꯥꯔꯤ ꯃꯆꯥ ꯑꯃꯕꯨꯗꯤ ꯂꯩꯕ ꯌꯥꯏ ꯍꯥꯏꯕꯕꯨ, ꯑꯗꯨꯗ ꯁꯪꯒꯣꯝ ꯊꯤꯟꯗꯣꯛ ꯊꯤꯟꯖꯤꯟ ꯇꯧꯕꯁꯤ ꯒꯥꯔꯤ ꯃꯆꯥꯗꯨꯗ ꯆꯠꯄꯗꯣ ꯐꯔꯛ ꯇꯥꯕ ꯍꯥꯏꯕꯗꯣ ꯑꯣꯏꯒꯗꯧꯔꯤꯕꯅꯤ꯫" "ꯑꯦ, ꯀꯩꯗꯧꯕꯒꯤ ꯑꯣꯏꯒꯗꯧꯔꯤꯕꯅꯣ? ꯄꯥꯇ꯭ꯔꯁꯦ ꯈꯔ ꯑꯆꯧꯕ ꯑꯃ ꯂꯩꯔꯒ ꯒꯥꯔꯤꯒꯤ ꯃꯃꯥꯡ ꯊꯪꯕ ꯁꯔꯨꯛꯇ ꯑꯣꯏꯅ ꯊꯝꯕ ꯌꯥꯒꯅꯤ꯫" "ꯈꯟꯅꯁꯤ꯫ ꯅꯪꯒꯤ ꯋꯥꯐꯝ ꯑꯗꯨꯁꯨ ꯑꯗꯨꯝ ꯌꯥꯏ꯫ ꯅꯆꯥꯅꯨꯄꯥ ꯂꯥꯛꯑꯀꯥꯟꯗ ꯃꯨꯟꯅ ꯑꯃꯨꯛꯇꯪ ꯈꯟꯅꯈꯤꯁꯤ꯫" ꯑꯁꯤ ꯍꯥꯏꯗꯅ ꯃꯇꯩ ꯃꯅꯥꯎ ꯑꯅꯤꯗꯣ ꯋꯥꯔꯤ ꯋꯥꯇꯥꯏ ꯁꯥꯟꯅꯩ꯫ ꯑꯁꯣꯝꯗꯅ ꯀꯝꯗꯧꯔꯤ? ꯈꯨꯜ ꯑꯁꯤꯒꯤ ꯈꯔ ꯃꯇꯥꯏ ꯑꯣꯏꯔꯞꯅ ꯂꯩꯕ ꯌꯨꯝ ꯑꯃ, ꯌꯨꯝꯗꯣꯡꯄꯣꯛ ꯑꯣꯏꯅ ꯂꯩꯕ ꯑꯍꯜ ꯑꯃꯈꯛꯇꯪ ꯂꯩꯕ꯫ ꯃꯇꯣꯝꯗ ꯂꯩꯕ ꯑꯍꯜ ꯑꯗꯣ ꯊꯥꯡ ꯁꯨꯔꯤ ꯑꯃ ꯄꯥꯏꯗꯨꯅ ꯃꯍꯥꯛꯅ ꯂꯥꯛꯂꯤꯕꯗꯣ ꯀꯗꯣꯝ ꯊꯪꯕ ꯁꯔꯨꯛꯇꯅꯣ ꯈꯪꯗꯦ꯫ ꯅꯨꯃꯤꯗꯥꯡꯒꯤ ꯄꯨꯡ 12 ꯇꯥꯔꯝꯗꯥꯏꯒꯤ ꯃꯇꯝ ꯑꯗꯨꯗ ꯂꯥꯛꯂꯤ꯫ ꯃꯆꯤꯟꯗꯁꯨ ꯑꯁꯨꯝꯅ ꯁꯣꯜꯂꯤ, "ꯑꯩꯅ ꯆꯠꯀꯗꯧꯔꯤꯕ ꯂꯝꯕꯤ ꯑꯁꯤ ꯈꯨꯜ ꯂꯩꯀꯥꯏꯒꯤ ꯃꯤꯑꯣꯏꯁꯤꯡ ꯑꯁꯤꯅ ꯈꯪꯂꯕꯗꯤ ꯑꯩꯗꯤ ꯑꯋꯥꯐꯝꯗ ꯇꯥꯕ ꯍꯥꯏꯕꯗꯣ ꯃꯗꯨ ꯑꯣꯏꯒꯗꯧꯔꯤꯕꯅꯤ꯫ ꯀꯅꯥꯒꯨꯝꯕ ꯑꯃ ꯍꯦꯛ ꯎꯔꯒꯅ ꯑꯩꯁꯦ ꯅꯥꯀꯜ ꯊꯪꯕ ꯁꯔꯨꯛ, ꯃꯤꯅ ꯎꯔꯣꯏꯗꯕ ꯖꯒꯥ ꯑꯃꯗ ꯂꯩꯁꯤꯜꯂꯒ ꯂꯩꯕ, ꯑꯁꯤ ꯅꯠꯇ꯭ꯔꯒꯗꯤ ꯑꯩ ꯏꯊꯟꯇ ꯐꯣꯡꯅ ꯆꯠꯄ ꯍꯥꯏꯕꯁꯤ ꯈꯨꯜ ꯂꯩꯀꯥꯏꯒꯤ ꯃꯤꯑꯣꯏꯁꯤꯡꯁꯤꯅꯁꯨ ꯍꯥꯟꯅꯗꯒꯤ ꯍꯧꯅ ꯈꯔ ꯈꯔ ꯆꯤꯡꯅꯗꯨꯅ ꯂꯩꯔꯤ꯫ ꯑꯃꯨꯛꯀ ꯍꯦꯟꯅ ꯆꯤꯡꯅꯈ꯭ꯔꯕꯗꯤ ꯑꯩꯒꯤ ꯏꯁꯥꯁꯦ ꯑꯋꯥꯐꯝ ꯗꯁꯥ ꯁꯣꯏꯗꯅ ꯇꯥꯒꯗꯧꯔꯤꯕꯅꯤ꯫ ꯑꯥꯗ ꯅꯨꯄꯥ ꯃꯆꯥ ꯑꯅꯤꯈꯛ ꯂꯥꯛꯂꯤ꯫ ꯀꯅꯥ ꯀꯅꯥꯅꯣ ꯁꯤꯕꯨ?" ꯍꯥꯏꯗꯅ ꯑꯍꯜ ꯖꯥꯎ ꯑꯗꯣ ꯅꯥꯀꯜ ꯊꯪꯕ ꯁꯔꯨꯛ ꯈꯔ ꯃꯣꯡꯁꯣꯡ ꯑꯣꯏꯅ ꯂꯩꯔꯤꯕ ꯖꯒꯥ ꯑꯗꯨꯗ ꯈꯔ ꯊꯨꯅ ꯆꯪꯁꯤꯜꯂꯤ꯫ ꯃꯥꯏꯕ ꯑꯍꯜ ꯖꯥꯎ ꯂꯩꯀꯥꯏꯁꯤꯗ ꯈ꯭ꯋꯥꯏꯗꯒꯤ ꯍꯩꯕ ꯃꯥꯏꯕ ꯑꯃꯅꯤ꯫ ꯃꯍꯥꯛ ꯅꯠꯇꯅ ꯀꯅꯥꯒꯨꯝꯕ ꯑꯃꯠꯇ ꯂꯩꯀꯥꯏꯁꯤꯗ ꯑꯍꯩꯕ ꯃꯥꯏꯕ ꯂꯩꯇꯦ꯫ ꯍꯥꯟꯅꯗꯒꯤ ꯍꯧꯔꯒ ꯃꯥꯏꯕ ꯑꯍꯜ ꯖꯥꯎ ꯑꯁꯤ ꯃꯃꯥꯡꯊꯛꯇꯒꯤ ꯑꯗꯨꯝ ꯃꯤꯒꯤ ꯀꯇꯨ ꯀꯔꯟ ꯇꯧꯗꯨꯅ ꯂꯥꯛꯄ ꯃꯥꯏꯕ ꯑꯃꯈꯛꯅꯤ꯫ ꯑꯗꯨꯅ ꯈꯨꯜ ꯂꯩꯀꯥꯏ ꯃꯤꯌꯥꯝꯁꯤꯡꯅ ꯃꯍꯥꯛꯁꯤ ꯃꯊꯟꯇ ꯇꯣꯉꯥꯟ ꯇꯥꯅ ꯏꯟꯊꯣꯛꯇꯨꯅ ꯊꯝꯂꯤ꯫ ꯃꯆꯥꯁꯤꯡꯁꯨ ꯑꯃꯠꯇ ꯂꯩꯇꯦ꯫ ꯃꯍꯥꯛꯀꯤ ꯅꯨꯄꯤꯁꯨ ꯉꯟꯅ ꯅꯣꯡꯒꯥꯈ꯭ꯔꯦ꯫ ꯑꯗꯨꯅ ꯃꯍꯥꯛ ꯃꯊꯟꯇ ꯂꯩꯍꯧꯕꯅꯤ꯫ ꯃꯥꯏꯕ ꯑꯍꯜ ꯖꯥꯎ ꯃꯈꯨꯠꯇ ꯁꯨꯔꯤ ꯑꯃ ꯄꯥꯏꯗꯨꯅ ꯃꯣꯡꯁꯣꯡ ꯑꯗꯨꯗ ꯂꯣꯠꯂꯤ꯫ ꯂꯩꯀꯥꯏꯒꯤ ꯂꯥꯛꯂꯤꯕ ꯅꯍꯥ ꯑꯅꯤ ꯑꯗꯨ ꯑꯃꯅ ꯑꯀꯥꯁꯅꯤ, ꯑꯃꯅ ꯗꯤꯡꯀꯨꯅꯤ꯫ ꯗꯤꯡꯀꯨꯅ ꯑꯁꯨꯝꯅ ꯍꯥꯏꯔꯛꯏ, "ꯏꯇꯥꯎ, ꯍꯟꯗꯛ ꯃꯔꯛ ꯑꯁꯤ ꯂꯩꯀꯥꯏꯁꯤꯗ ꯀꯩ ꯀꯩꯅꯣ ꯈꯔ ꯆꯠꯊꯣꯛ ꯆꯠꯁꯤꯟ ꯇꯧꯕ ꯃꯤꯑꯣꯏꯁꯤꯡꯅ ꯊꯦꯡꯅꯩ ꯍꯥꯏ꯫ ꯅꯪꯕꯨ ꯄꯥꯎꯁꯤꯡ ꯑꯁꯦ ꯇꯥꯕ꯭ꯔꯣ?" ꯑꯀꯥꯁꯅ ꯍꯥꯏꯔꯛꯏ, "ꯀꯗꯥꯏꯗꯒꯤꯅꯣꯗ? ꯑꯩꯁꯨ ꯑꯃꯠꯇ ꯇꯥꯗꯦ꯫ ꯍꯣꯏ, ꯈꯨꯜ ꯂꯩꯀꯥꯏꯒꯤ ꯃꯤꯑꯣꯏꯁꯤꯡꯅ ꯅꯤꯡꯕꯨꯡ ꯅꯤꯡꯕꯨꯡ ꯉꯥꯡꯅꯕꯗꯤ ꯇꯥꯅꯩ꯫ ꯑꯗꯨꯗ ꯂꯩꯀꯥꯏꯒꯤ ꯃꯤꯑꯣꯏꯁꯤꯡꯅ ꯈꯔ ꯈꯔ ꯇꯧꯔꯤꯕꯁꯤꯁꯨ ꯈꯪꯗꯦ꯫ ꯍꯟꯗꯛ ꯃꯔꯛ ꯑꯁꯤ ꯂꯩꯀꯥꯏꯁꯤꯗ ꯀꯔꯤꯒꯨꯝꯕ ꯑꯃ ꯑꯗꯨꯝ ꯇꯧꯏ ꯍꯥꯏ꯫ ꯑꯗꯣ ꯇꯧꯔꯤꯕ ꯄꯨꯝꯅꯃꯛꯁꯤꯡ ꯑꯁꯤ ꯑꯩꯗꯤ ꯈꯔ ꯆꯤꯡꯅꯕꯗꯤ ꯂꯩ꯫ ꯃꯥꯃ ꯑꯍꯜꯖꯥꯎ ꯑꯁꯤ ꯃꯍꯥꯛꯁꯦ ꯈꯔ ꯆꯤꯡꯅꯩ꯫ ꯑꯗꯨꯝꯅ ꯑꯍꯜꯖꯥꯎꯒꯤ ꯃꯤꯡ ꯄꯜꯂꯛꯄꯗꯨꯗ ꯑꯍꯜꯖꯥꯎ ꯑꯗꯣ ꯃꯍꯥꯛꯁꯨ ꯇꯥꯔꯤ꯫ ꯃꯆꯤꯟꯗꯁꯨ ꯃꯨꯔꯨꯝ ꯃꯨꯔꯨꯝ ꯃꯊꯟꯇ ꯁꯣꯜꯂꯤ, "ꯑꯩꯒꯤ ꯃꯤꯡꯒ ꯄꯜꯂꯤꯅꯤ꯫ ꯃꯁꯤ ꯄꯨꯝꯅꯃꯛꯁꯤꯡ ꯑꯁꯤ ꯑꯩꯅ ꯊꯣꯛꯍꯟꯕꯅꯤ ꯍꯥꯏꯕꯁꯤ ꯅꯈꯣꯏ ꯆꯤꯡꯅꯔꯕꯅꯤꯅ ꯍꯣꯔꯦꯟ ꯑꯍꯤꯡꯗꯤ ꯅꯪ ꯑꯩꯅ ꯀꯩꯗꯧꯒꯦ ꯍꯥꯏꯕꯗꯨ ꯌꯦꯡꯉꯨ꯫ ꯑꯩꯅ ꯇꯧꯕ ꯉꯝꯕ ꯁꯛꯇꯤꯁꯤꯡ ꯑꯗꯣ ꯅꯪ ꯌꯦꯡꯉꯨ" ꯍꯥꯏꯔꯒ ꯃꯥꯏꯕ ꯑꯍꯜꯖꯥꯎ ꯑꯗꯣ ꯃꯆꯤꯟꯗ ꯃꯨꯔꯨꯝ ꯃꯨꯔꯨꯝ ꯁꯣꯜꯂꯤ꯫ ꯑꯁꯨꯝꯅ ꯁꯣꯟꯕ ꯀꯥꯟ ꯑꯗꯨꯗ ꯃꯕꯥꯅꯤ ꯑꯗꯣ ꯂꯥꯟꯊꯣꯛꯇꯨꯅ ꯆꯠꯈ꯭ꯔꯦ꯫ ꯑꯍꯜꯖꯥꯎꯒꯤ ꯂꯩꯐꯝ ꯑꯗꯨ ꯂꯥꯟꯊꯣꯛꯇꯨꯅ ꯑꯗꯨꯃꯛ ꯆꯠꯈ꯭ꯔꯦ ꯃꯌꯨꯝ ꯇꯥꯅ꯫ ꯑꯍꯜꯖꯥꯎꯁꯨ ꯃꯈꯣꯡ ꯑꯗꯨ ꯇꯞꯅ ꯇꯞꯅ ꯊꯥꯡꯗꯨꯅ ꯂꯥꯛꯂꯦ꯫ ꯅꯨꯃꯤꯠꯇꯨ ꯊꯥꯁꯤ ꯅꯨꯃꯤꯠꯁꯨ ꯑꯣꯏꯕꯒ ꯅꯤꯡꯊꯝꯊꯥꯒꯤ ꯃꯇꯝꯁꯨ ꯑꯣꯏꯕꯒ ꯄꯨꯝꯃꯝ ꯍꯦꯛꯇ ꯃꯝꯃꯤ꯫ ꯃꯝꯕꯒꯤ ꯃꯊꯛꯇ ꯍꯦꯟꯅ ꯏꯪꯕꯗꯨꯅ ꯍꯦꯟꯅ ꯍꯦꯟꯅ ꯃꯁꯥꯁꯤꯡ ꯑꯗꯣ ꯂꯣꯏꯅ ꯍꯦꯛꯇ ꯏꯪꯅꯕ ꯍꯥꯏꯕꯗꯨ ꯑꯣꯏꯔꯝꯃꯤ꯫ ꯂꯩꯀꯥꯏꯒꯤ ꯅꯨꯄꯥ ꯃꯆꯥ ꯗꯤꯡꯀꯨ ꯑꯃꯗꯤ ꯑꯀꯥꯁ ꯃꯕꯥꯅꯤꯁꯨ ꯆꯥꯛ ꯆꯥꯅꯔꯨꯕ ꯃꯔꯝꯅ ꯌꯨꯝꯗ ꯍꯜꯂꯛꯄꯅꯤ꯫ ꯑꯁꯨꯝ ꯇꯧꯗꯅ ꯌꯨꯝꯗ ꯍꯜꯂꯛꯂꯕ ꯀꯥꯟ ꯃꯌꯨꯝ ꯃꯌꯨꯝꯗ ꯆꯪꯍꯧꯔꯤ꯫ ꯃꯥꯏꯕ ꯑꯍꯜꯖꯥꯎꯗꯤ ꯃꯈꯨꯠꯇ ꯊꯥꯡ ꯁꯨꯔꯤ ꯑꯃ ꯄꯥꯏꯔꯛꯄꯗꯣ ꯃꯍꯥꯛꯁꯨ ꯂꯥꯛꯂꯤ꯫ ꯑꯁꯨꯝ ꯇꯧꯗꯅ ꯂꯥꯛꯂꯕ ꯀꯥꯟ ꯂꯩꯀꯥꯏꯒꯤ ꯃꯪꯐꯝ ꯂꯩꯔꯤꯕ ꯃꯥꯏꯀꯩ ꯑꯁꯣꯝꯗ ꯃꯍꯥꯛꯁꯤ ꯂꯥꯛꯂꯤ꯫ ꯃꯪꯐꯝ ꯍꯦꯛ ꯌꯧꯔꯛꯄ ꯃꯇꯝ ꯑꯗꯨꯗ ꯑꯀꯣꯏꯕꯗ ꯀꯅꯥ ꯀꯅꯥ ꯂꯩꯒꯦ ꯍꯥꯏꯗꯅ ꯌꯦꯡꯉꯤ꯫ "ꯍꯧꯖꯤꯛꯁꯤ ꯅꯤꯡꯊꯝꯊꯥꯒꯤ ꯃꯇꯝꯁꯨ ꯑꯣꯏꯕꯅꯤꯅ ꯀꯅꯥꯒꯨꯝꯕ ꯑꯃꯠꯇꯗꯤ ꯂꯥꯛꯇꯦꯁꯦ꯫ ꯐꯔꯦ, ꯁꯤ ꯑꯣꯏꯔꯒꯗꯤ ꯑꯩꯁꯨ ꯑꯁꯣꯝꯒꯤ ꯅꯥꯀꯜ ꯊꯪꯕ ꯁꯔꯨꯛꯇ ꯈꯔ ꯄꯥꯛꯇꯛ ꯇꯧꯕ ꯖꯒꯥ ꯃꯇꯦꯛ ꯑꯃ ꯂꯩꯔꯤꯁꯤ, ꯁꯤꯒꯤ ꯃꯇꯦꯛ ꯑꯁꯤꯗ ꯑꯩꯁꯨ ꯆꯠꯂꯒꯦ" ꯍꯥꯏꯔꯒ ꯑꯍꯜꯖꯥꯎ ꯑꯗꯨ ꯈꯔ ꯄꯥꯛꯇꯛ ꯇꯧꯕ ꯂꯝꯄꯥꯛ, ꯍꯥꯏꯕꯗꯤ ꯈꯨꯜ ꯑꯗꯨꯒꯤ ꯃꯣꯡꯐꯝ ꯂꯩꯔꯤꯕ ꯑꯗꯨꯒꯤ ꯅꯥꯀꯜ ꯊꯪꯕ ꯁꯔꯨꯛꯇ ꯈꯔ ꯄꯥꯛꯇꯛ ꯇꯧꯕ ꯑꯉꯥꯡ ꯃꯁꯥ ꯐꯨꯝꯈꯤꯕ, ꯑꯉꯥꯡ ꯃꯁꯥ ꯐꯠꯇꯕ ꯐꯨꯝꯈꯤꯕ ꯖꯒꯥ ꯑꯃ ꯂꯩ꯫ ꯃꯗꯨꯒꯤ ꯃꯅꯥꯛ ꯇꯝꯅ ꯂꯥꯛꯂꯦ꯫ ꯃꯗꯨꯒꯤ ꯃꯅꯥꯛ ꯇꯝꯅ ꯂꯥꯛꯂꯕ ꯀꯥꯟ ꯑꯗꯨꯗ ꯊꯥꯡ ꯁꯨꯔꯤ ꯑꯗꯨꯅ ꯀꯣꯝ ꯑꯗꯨ ꯍꯟ ꯍꯟꯗꯅ ꯊꯤ꯫ ꯑꯁꯨꯝ ꯇꯧꯗꯅ ꯍꯟ ꯍꯟꯗꯨꯅ ꯊꯤꯔꯛꯂꯕ ꯀꯥꯟ ꯑꯗꯨꯗ ꯃꯍꯥꯛꯁꯨ ꯀꯔꯤꯒꯨꯝꯕ ꯑꯃꯗꯤ ꯊꯦꯡꯅꯔꯦ꯫ "ꯑꯣ, ꯁꯤꯗ ꯂꯩꯔꯦ꯫ ꯑꯩꯅ ꯉꯁꯥꯏ ꯃꯈꯩꯗꯒꯤ ꯊꯤꯔꯛꯄꯗꯣ, ꯁꯤꯗ ꯂꯩꯔꯦ" ꯍꯥꯏꯗꯅ ꯃꯁꯥꯗꯣ ꯍꯔꯥꯎꯏ꯫ ꯊꯥꯡ ꯁꯨꯔꯤ ꯑꯗꯨꯅ ꯀꯛ ꯀꯛ ꯍꯟꯗꯨꯅ ꯂꯩꯕꯥꯛ ꯑꯗꯨ ꯍꯣꯒꯥꯏꯔꯛꯂꯤ꯫ ꯑꯗꯨꯒ ꯃꯅꯨꯡ ꯊꯪꯕ ꯁꯔꯨꯛ ꯑꯗꯨꯗ ꯃꯍꯥꯛꯁꯨ ꯀꯔꯤꯒꯨꯝꯕ ꯑꯃꯗꯤ ꯐꯪꯂꯤ꯫ ꯆꯐꯨ ꯑꯃ ꯐꯪꯂꯤ꯫ ꯆꯐꯨ ꯑꯗꯨ ꯐꯪꯂꯕ ꯀꯥꯟ ꯑꯗꯨꯗ ꯃꯈꯨꯠꯇꯨꯅ ꯆꯐꯨ ꯑꯗꯨꯒꯤ ꯃꯅꯨꯡꯗꯨꯗ ꯍꯨꯝꯖꯤꯜꯂꯤ꯫ ꯑꯗꯨꯒ ꯑꯉꯥꯡ ꯑꯃ ꯃꯅꯨꯡꯗ ꯌꯥꯎꯔꯤꯕꯗꯣ ꯄꯠꯊ ꯄꯨꯝꯊꯕ ꯍꯧꯔꯛꯂꯕ ꯑꯉꯥꯡ ꯑꯃ ꯌꯥꯎꯔꯤꯕꯗꯣ, ꯆꯐꯨ ꯃꯅꯨꯡꯗ ꯌꯥꯎꯔꯤꯕ ꯄꯠꯊ ꯄꯨꯝꯊꯕ ꯍꯧꯔꯛꯂꯕ ꯑꯉꯥꯡ ꯑꯗꯣ, ꯑꯉꯥꯡ ꯑꯗꯨꯒꯤ ꯈꯨꯅꯥꯎꯕꯤꯗꯣ ꯊꯥꯡ ꯁꯣꯔꯤꯗꯨꯅ ꯆꯕꯠ ꯂꯥꯎꯅ ꯀꯛꯊꯠꯂꯤ꯫ ꯑꯁꯨꯝꯅ ꯀꯛꯊꯠꯄ ꯀꯥꯟ ꯑꯗꯨꯗ ꯃꯍꯥꯛꯁꯨ ꯈꯔ ꯊꯨꯅ ꯄꯔꯞ ꯄꯔꯞ ꯂꯩꯅꯨꯡ ꯑꯗꯨꯗ ꯐꯨꯝꯖꯤꯜꯂꯤ꯫ ꯂꯩꯅꯨꯡ ꯑꯗꯨꯗ ꯐꯨꯝꯖꯤꯟꯕꯗꯨꯗ ꯆꯣꯡꯈꯠ ꯆꯣꯡꯈꯠ ꯃꯁꯥꯗꯨ ꯅꯦꯠꯁꯤꯜꯂꯤ, ꯂꯩꯕꯥꯛ ꯑꯗꯣ ꯍꯥꯟꯅꯒ ꯃꯥꯟꯅꯅ꯫ ꯑꯗꯨꯝꯅ ꯇꯧꯕꯗꯨꯗ ꯃꯥꯏꯕ ꯑꯍꯜꯖꯥꯎ ꯃꯁꯥꯗꯁꯨ ꯌꯥꯝꯅ ꯍꯔꯥꯎꯏ꯫ "ꯑꯣ, ꯁꯤ ꯑꯣꯏꯔꯗꯤ ꯌꯥꯔꯦꯗꯅ꯫ ꯑꯩꯅ ꯂꯩꯀꯥꯏꯁꯤꯗ ꯁꯥꯟꯅꯅꯤꯡꯂꯤꯕ ꯆꯥꯡꯌꯦꯡ ꯀꯌꯥ ꯇꯧꯅꯤꯡꯂꯤꯕ ꯃꯌꯥꯝꯁꯤꯡ ꯑꯁꯤ ꯁꯤꯅ ꯃꯔꯝ ꯑꯣꯏꯗꯨꯅ ꯑꯩ ꯃꯥꯏ ꯄꯥꯛꯀꯗꯧꯔꯤꯕꯅꯤ꯫ ꯑꯩ ꯋꯥ ꯌꯥꯝꯅ ꯀꯟꯅ ꯉꯥꯡꯕ ꯌꯥꯗꯦ꯫ ꯂꯩꯀꯥꯏꯁꯤꯗ ꯀꯅꯥ ꯀꯅꯥ ꯑꯍꯜ ꯂꯃꯟꯁꯤꯡ, ꯅꯍꯥꯁꯤꯡ ꯂꯥꯛꯂꯕꯗꯤ ꯑꯩꯅ ꯇꯧꯔꯤꯕ ꯊꯕꯛꯁꯤꯡ ꯑꯁꯤ ꯐꯥꯈꯤꯒꯗꯧꯔꯤꯕꯅꯤ" ꯍꯥꯏꯔꯒ ꯃꯥꯏꯕ ꯑꯍꯜꯖꯥꯎ ꯃꯆꯤꯟꯗ ꯃꯨꯔꯨꯝ ꯃꯨꯔꯨꯝ ꯁꯣꯟꯅ ꯅꯣꯛꯂꯝꯕ ꯄꯨꯝꯅꯃꯛꯁꯤꯡ ꯑꯗꯣ ꯆꯞ ꯂꯥꯎꯅ ꯂꯦꯞꯄꯤ꯫ ꯑꯗꯨꯒ ꯇꯨꯃꯤꯟꯅ ꯂꯩ꯫ ꯈꯣꯡꯊꯥꯡ ꯑꯗꯣ ꯈꯔ ꯇꯞꯅ ꯊꯥꯡꯂꯛꯂꯦ꯫ ꯑꯁꯨꯝ ꯑꯁꯨꯝ ꯇꯞꯅ ꯇꯞꯅ ꯊꯥꯡꯕꯗꯨꯗ ꯃꯥꯡꯐꯝꯒꯤ ꯅꯥꯀꯜ ꯋꯥꯏꯗ ꯍꯧꯔꯤꯕ ꯆꯥꯎꯔꯕ ꯈꯣꯡꯅꯥꯡ ꯄꯥꯝꯕꯤ ꯑꯗꯣ, ꯃꯗꯨꯒꯤ ꯃꯅꯥꯁꯤꯡ ꯇꯥꯔꯤꯕ ꯃꯌꯥꯝꯁꯤꯡ, ꯑꯀꯪꯕ ꯎꯅꯥ ꯃꯌꯥꯝꯁꯤꯡ ꯑꯗꯣ ꯅꯨꯡꯁꯤꯠꯇꯤ ꯑꯃꯠꯇ ꯁꯤꯠꯇ ꯀꯅꯥꯒꯨꯝꯕ ꯑꯃꯅ ꯃꯨꯔꯨꯝ ꯃꯨꯔꯨꯝ ꯁꯣꯟꯗꯨꯅ ꯂꯥꯛꯄꯒꯨꯝ, ꯁꯣꯔꯣ ꯁꯣꯔꯣ ꯇꯧꯕꯒꯨꯝ ꯂꯥꯛꯂꯤ ꯈꯣꯡꯅꯥꯡ ꯃꯅꯥ ꯃꯔꯛ ꯑꯗꯨꯗ꯫ ꯃꯥꯏꯕ ꯑꯍꯜꯖꯥꯎ ꯊꯧꯁꯥ ꯋꯥꯁꯥꯕ ꯇꯧꯗ ꯑꯗꯨꯃꯛ ꯆꯠꯂꯤ꯫ ꯑꯁꯨꯝꯅ ꯃꯃꯥꯡ ꯊꯥꯅ ꯃꯍꯥꯛꯁꯦ ꯈꯔ ꯊꯨꯅ ꯆꯠꯀꯦ ꯍꯥꯏꯗꯅ ꯇꯧꯔꯤꯉꯩ ꯀꯥꯟ ꯑꯗꯨꯗ ꯇꯨꯡ ꯊꯪꯕ ꯁꯔꯨꯛꯇ ꯁꯣꯔꯣ ꯁꯣꯔꯣ ꯂꯥꯛꯂꯤꯕꯗꯣ ꯀꯅꯥꯅꯣ ꯍꯥꯏꯕꯒ ꯑꯃꯠꯇ ꯍꯦꯛ ꯌꯦꯡꯗꯦ꯫ ꯃꯥꯏꯕꯅꯤꯅ ꯃꯁꯥꯗ ꯀꯌꯥ ꯊꯧꯁꯥꯗꯦ꯫ "ꯇꯨꯡ ꯊꯪꯕꯗ ꯂꯥꯛꯂꯤꯕꯁꯤ ꯀꯅꯥ ꯑꯣꯏꯔꯤꯕꯖꯥꯠꯅꯣ? ꯍꯧꯖꯤꯛꯀꯤ ꯑꯩꯅ ꯈꯨꯅꯥꯎꯕꯤ ꯀꯛꯊꯠꯂꯛꯈꯤꯕ ꯑꯉꯥꯡ ꯑꯗꯨ ꯑꯣꯏꯔꯝꯒꯗꯕ꯭ꯔꯥ?" ꯑꯁꯨꯝꯅ ꯍꯥꯏꯗꯨꯅ ꯂꯩꯔꯤꯉꯩ ꯃꯍꯥꯛꯅ ꯈꯨꯅꯥꯎꯕꯤ ꯀꯛꯊꯠꯈꯤꯕ ꯑꯉꯥꯡ ꯑꯗꯣ ꯃꯈꯨꯠꯇꯣ ꯏ ꯐꯤ ꯐꯤ ꯂꯥꯎꯅ ꯀꯥꯞꯇꯨꯅ ꯃꯍꯥꯛꯀꯤ ꯃꯃꯥꯡ ꯊꯥꯅ ꯀꯣꯏꯆꯦꯟ ꯀꯣꯏꯆꯦꯟ ꯆꯦꯟꯕ ꯍꯧꯔꯛꯂꯤ꯫ ꯑꯉꯥꯡ ꯑꯗꯣ ꯀꯞ ꯀꯞꯇꯅ ꯆꯦꯜꯂꯤ꯫ ꯃꯥꯏꯕ ꯑꯍꯜꯖꯥꯎꯅ, "ꯍꯩ, ꯅꯋꯥ, ꯆꯠꯂꯣ, ꯅꯪꯒꯤ ꯅꯐꯝꯗ ꯆꯠꯂꯣ꯫ ꯃꯁꯤ ꯑꯩꯒꯤ ꯂꯝꯕꯤꯅꯤ꯫ ꯑꯩꯒꯤ ꯂꯝꯕꯤ ꯊꯤꯡꯂꯛꯀꯅꯨ꯫ ꯑꯩꯒꯤ ꯂꯝꯕꯤ ꯊꯤꯡꯂꯛꯂꯕꯗꯤ ꯅꯪ ꯀꯌꯥ ꯑꯐꯕ ꯑꯣꯏꯔꯣꯏ꯫ ꯆꯠꯊꯣꯛ, ꯑꯩꯒꯤ ꯂꯝꯕꯤ ꯆꯠꯀꯦ꯫" ꯑꯗꯨꯝꯅ ꯍꯥꯏꯕꯗꯨꯗ ꯑꯉꯥꯡ ꯑꯗꯨꯅ, "ꯑꯩꯒꯤ ꯈꯨꯅꯥꯎꯕꯤꯗꯨ ꯄꯤꯕꯤꯌꯨ꯫ ꯑꯩꯒꯤ ꯈꯨꯅꯥꯎꯕꯤꯗꯨ ꯄꯤꯗ꯭ꯔꯒꯗꯤ ꯑꯩ ꯏꯁꯥꯁꯤ ꯂꯩꯐꯝ ꯆꯥꯐꯝ ꯑꯃꯠꯇ ꯈꯪꯗꯤꯌꯦ꯫ ꯑꯩꯒꯤ ꯈꯨꯅꯥꯎꯕꯤꯗꯨ ꯑꯝꯇ ꯄꯤꯕꯤꯌꯨ꯫" ꯑꯗꯨꯝꯅ ꯍꯥꯏꯔꯒ ꯑꯉꯥꯡ ꯑꯗꯣ ꯀꯞꯄꯤ꯫ ꯑꯗꯨꯒ ꯀꯣꯏꯆꯦꯟ ꯀꯣꯏꯆꯦꯟ ꯆꯦꯜꯂꯤ, ꯃꯥꯡꯊꯠ ꯄꯨꯊꯠꯅꯗꯨꯅ꯫ ꯃꯥꯏꯕ ꯑꯍꯜꯖꯥꯎꯅ, "ꯏꯍꯦ, ꯆꯠꯂꯣꯅꯦꯍꯦ꯫ ꯅꯪꯒꯤ ꯈꯨꯅꯥꯎꯕꯤꯁꯤꯗꯤ ꯑꯩꯅ ꯇꯧꯗꯕ ꯌꯥꯗ꯭ꯔꯕ ꯊꯕꯛ ꯑꯃ ꯇꯧꯒꯦ ꯍꯥꯏꯗꯅ ꯑꯩꯅ ꯉꯁꯤꯒꯤ ꯑꯍꯤꯡ ꯑꯁꯤ ꯋꯥꯅ ꯉꯥꯏꯔꯛꯄꯅꯤ꯫ ꯆꯠꯂꯣ, ꯆꯠꯂꯣ, ꯆꯠꯂꯣ꯫ ꯒ꯭ꯌꯥꯟ ꯇꯥꯕꯅꯤꯁꯤ꯫ ꯅꯪꯒꯤ ꯅꯐꯝꯗ ꯒ꯭ꯌꯥꯟ ꯇꯥꯅ ꯆꯪꯖꯔꯨꯔꯣ꯫ ꯃꯁꯤꯗꯤ ꯑꯩꯒꯤ ꯂꯝꯕꯤꯅꯤ꯫ ꯑꯁꯤꯕꯒ ꯑꯁꯪꯕꯒ ꯀꯩꯗꯧꯅꯨꯡꯗ ꯆꯥꯡꯗꯝꯅꯕ ꯌꯥꯔꯣꯏ, ꯂꯝꯕꯤꯁꯨ ꯄꯨꯟꯕ ꯌꯥꯔꯣꯏ꯫ ꯑꯩꯅ ꯍꯥꯏꯔꯤꯕꯁꯤ ꯅꯪ ꯐꯖꯅ ꯏꯟꯗ꯭ꯔꯒꯗꯤ ꯅꯪ ꯀꯌꯥ ꯃꯊꯣꯡ ꯆꯥꯕ ꯍꯥꯏꯕꯗꯣ ꯑꯣꯏꯔꯛꯀꯗꯕ ꯃꯥꯟꯗꯦ꯫ ꯅꯪꯗꯤ ꯊꯋꯥꯏꯅꯤ, ꯑꯩꯗꯤ ꯑꯍꯤꯡꯕꯅꯤ꯫ ꯊꯋꯥꯏꯒ ꯑꯍꯤꯡꯕꯒ ꯂꯩꯃꯤꯟꯅꯕ ꯋꯥꯔꯤ ꯁꯥꯟꯅꯕ ꯌꯥꯗꯦ꯫ ꯊꯋꯥꯏ ꯍꯥꯏꯕꯁꯤꯗꯤ ꯑꯍꯤꯡꯕꯅ ꯀꯧꯅꯤꯡꯕ ꯃꯇꯝ, ꯁꯥꯟꯅꯅꯤꯡꯕ ꯃꯇꯝꯗ ꯁꯥꯟꯅꯒꯗꯕꯅꯤ꯫ ꯆꯠꯂꯣ, ꯆꯠꯂꯣ, ꯅꯪꯒꯤ ꯅꯐꯝꯗ ꯆꯪꯖꯔꯨꯔꯣ, ꯅꯠꯇ꯭ꯔꯒꯗꯤ ꯅꯪ ꯑꯋꯥꯐꯝꯗ ꯁꯣꯏꯗꯅ ꯇꯥꯔꯛꯄ ꯌꯥꯏ꯫" ꯃꯥꯏꯕ ꯑꯍꯜ ꯖꯥꯎꯒꯤ ꯋꯥꯐꯝ ꯑꯗꯨꯗ ꯑꯉꯥꯡ ꯑꯗꯨ ꯀꯞꯅ ꯀꯞꯅ ꯃꯍꯥꯛꯀꯤ ꯐꯨꯝꯐꯝ ꯑꯗꯨꯗ ꯑꯗꯨꯃꯛ ꯆꯪꯁꯤꯟꯈ꯭ꯔꯦ꯫ ꯃꯥꯏꯕ ꯑꯍꯜ ꯖꯥꯎꯁꯨ ꯈꯨꯅꯥꯎꯕꯤꯁꯤ ꯌꯦꯡꯉꯤ꯫ ꯈꯨꯅꯥꯎꯕꯤꯁꯤ ꯈꯔꯁꯨ ꯄꯨꯝꯊꯔꯛꯂꯤ꯫ ꯃꯥꯏꯕ ꯑꯍꯜ ꯖꯥꯎꯅ, "ꯐꯔꯦ, ꯉꯁꯤꯒꯤꯗꯤ ꯑꯩꯁꯨ ꯄꯣꯊꯥꯔꯒꯦ꯫ ꯍꯌꯦꯡꯗꯒꯤ ꯍꯧꯔꯒ ꯑꯩꯅ ꯇꯧꯒꯗꯧꯔꯤꯕ ꯊꯕꯛꯁꯤꯡ ꯑꯁꯤ ꯑꯃꯨꯛ ꯇꯧꯕ ꯍꯧꯔꯒꯦ" ꯍꯥꯏꯔꯒ ꯃꯥꯏꯕ ꯑꯍꯜ ꯖꯥꯎ ꯑꯗꯣ ꯃꯍꯥꯛꯁꯨ ꯃꯁꯥꯒꯤ ꯃꯐꯝꯗ ꯑꯗꯨꯃꯛ ꯄꯣꯊꯥꯈ꯭ꯔꯦ꯫ ꯑꯁꯨꯝ ꯇꯧꯗꯅ ꯅꯨꯃꯤꯠ ꯈꯔꯅꯤ ꯍꯧꯈ꯭ꯔꯦ꯫ ꯅꯣꯡꯃ ꯅꯨꯃꯤꯠ ꯑꯃ ꯅꯣꯡ ꯑꯁꯤ ꯉꯥꯝꯐꯨ ꯉꯥꯝꯐꯨꯡ ꯇꯧꯔꯛꯂꯕ ꯀꯥꯟ ꯑꯗꯨꯗ ꯂꯩꯀꯥꯏꯒꯤ ꯊꯦꯝꯕꯨꯡ ꯃꯍꯥꯛꯁꯨ ꯁꯟ ꯊꯥꯗꯣꯛꯄ ꯀꯨꯝꯃꯛꯄꯅꯤ꯫ ꯁꯟ ꯑꯁꯤ ꯆꯤꯡ ꯆꯤꯡꯗꯅ ꯂꯥꯛꯏ꯫ ꯑꯁꯨꯝꯅ ꯁꯟ ꯑꯁꯤ ꯆꯤꯡꯗꯨꯅ ꯂꯥꯛꯄ ꯀꯥꯟ ꯑꯗꯨꯗ ꯂꯩꯀꯥꯏꯒꯤ ꯃꯥꯡꯐꯝ ꯂꯩꯕ ꯃꯥꯏꯀꯩ ꯑꯁꯣꯝꯗ ꯁꯟ ꯑꯁꯤ ꯆꯠꯂꯨ ꯍꯥꯏꯕ ꯌꯥꯔꯝꯗꯦ꯫ ꯊꯦꯝꯕꯨꯡꯅ, "ꯏꯍꯦ, ꯂꯥꯛꯑꯣꯅꯦ ꯅꯪꯕꯨ, ꯑꯉꯥꯡꯕꯤ, ꯂꯥꯛꯑꯣꯁꯦ꯫ ꯀꯩꯗꯧꯔꯒꯦ ꯅꯪꯕꯨ ꯆꯠꯂꯣ ꯍꯥꯏꯕ ꯌꯥꯗ꯭ꯔꯤꯗꯣ?" ꯁꯟꯗꯨꯁꯨ ꯆꯠꯂꯣ ꯍꯥꯏꯕ ꯌꯥꯗꯦ꯫ ꯃꯍꯥꯛꯅ ꯊꯧꯔꯤ ꯑꯗꯨ ꯌꯥꯝꯅ ꯀꯟꯅ ꯆꯤꯡꯏ, ꯑꯗꯨꯕꯨ ꯁꯟ ꯑꯗꯨ ꯂꯥꯛꯑꯣ ꯍꯥꯏꯕ ꯌꯥꯗꯦ꯫ ꯁꯟ ꯑꯗꯨ ꯃꯅꯤꯡ ꯍꯟ ꯍꯟꯗꯅ ꯇꯧꯏ꯫ ꯊꯦꯝꯕꯨꯡꯁꯨ ꯀꯔꯤꯅꯣ ꯍꯥꯏꯗꯅ ꯋꯥꯈꯜꯗ ꯈꯜꯂꯤ꯫ "ꯀꯔꯤ ꯇꯧꯕ ꯌꯥꯎꯔꯁꯥꯅꯣ ꯃꯁꯤꯒꯤ ꯁꯟ ꯑꯁꯤꯅ ꯂꯥꯛꯑꯣ ꯍꯥꯏꯕ ꯌꯥꯗ꯭ꯔꯤꯁꯤꯅ?" ꯑꯁꯨꯝꯅ ꯂꯩꯔꯤꯉꯩ ꯃꯣꯡꯐꯝ ꯊꯪꯕ ꯃꯥꯏꯀꯩ ꯑꯁꯣꯝꯗ ꯀꯅꯥꯒꯨꯝꯕ ꯃꯤꯑꯣꯏ ꯑꯃ ꯂꯩꯕꯒꯨꯝꯅ ꯁꯣꯔꯣ ꯁꯣꯔꯣ ꯇꯧꯕ ꯍꯧꯔꯛꯂꯤ꯫ ꯊꯦꯝꯕꯨꯡꯁꯨ ꯃꯥꯏꯀꯩ ꯑꯁꯣꯝꯗ ꯌꯦꯡꯁꯤꯜꯂꯨꯕ ꯃꯇꯝꯗ ꯀꯅꯥꯒꯨꯝꯕ ꯑꯃꯠꯇ ꯂꯩꯕꯗꯤ ꯎꯔꯝꯗꯦ꯫ ꯊꯦꯝꯕꯨꯡꯅ ꯁꯣꯔꯣ ꯁꯣꯔꯣ ꯇꯧꯕꯒꯤ ꯃꯈꯣꯜꯗꯤ ꯇꯥꯏ, ꯑꯗꯨꯒ ꯀꯅꯥꯒꯨꯝꯕ ꯑꯃꯠꯇ ꯂꯩꯕꯗꯤ ꯎꯗꯦ꯫ ꯀꯅꯥ ꯀꯅꯥ ꯂꯩꯕꯖꯥꯠꯅꯣ? ꯂꯩꯀꯥꯏꯒꯤ ꯅꯍꯥꯁꯤꯡ ꯋꯥꯀꯤꯡ ꯆꯦꯟꯕ ꯂꯥꯛꯄꯁꯤꯡ ꯑꯗꯣ ꯁ꯭ꯋꯥꯏꯁꯤꯗ ꯑꯗꯨꯝ ꯂꯩꯊꯗꯨꯅ ꯆꯨꯔꯨꯞꯀꯨꯝꯕꯒ ꯊꯛꯄ ꯁꯥꯠꯂꯥ? ꯑꯗꯨꯁꯨ ꯊꯛꯄ ꯃꯥꯟꯗꯦ꯫ ꯆꯨꯔꯨꯞ ꯊꯛꯂꯕꯗꯤ ꯃꯅꯝ ꯈꯔꯗ ꯑꯣꯏꯔꯕꯁꯨ ꯅꯝꯕ ꯌꯥꯏꯗ꯫ ꯆꯨꯔꯨꯞ ꯃꯅꯝꯁꯨ ꯑꯃꯠꯇ ꯅꯝꯗꯦ꯫ ꯀꯅꯥ ꯂꯩꯕ ꯁꯥꯅꯣ? ꯍꯥꯏꯔꯒ ꯊꯦꯝꯕꯨꯡ ꯑꯗꯨ ꯈꯨꯅꯤꯡ ꯈꯔ ꯀꯥꯡꯈꯠꯇꯨꯅ ꯌꯦꯡꯉꯤ꯫ ꯑꯗꯨꯕꯨ ꯃꯌꯦꯛ ꯁꯦꯡꯅ ꯎꯕꯗꯤ ꯅꯠꯇꯦ꯫ ꯃꯃꯤ ꯁꯥꯃꯤ ꯑꯣꯏꯅ ꯈꯣꯡꯅꯥꯡ ꯃꯈꯣꯡ ꯑꯗꯨꯗ ꯑꯉꯥꯡ ꯃꯆꯥ ꯃꯆꯥ ꯀꯌꯥ ꯑꯃ ꯄꯨꯂꯞ ꯄꯨꯟꯁꯤꯟꯗꯨꯅ ꯂꯩꯕꯗꯨ ꯃꯍꯥꯛꯁꯨ ꯎꯔꯛꯂꯦ꯫ ꯊꯦꯝꯕꯨꯡ ꯑꯗꯨ ꯎꯕ ꯃꯇꯝꯗ ꯃꯍꯥꯛꯀꯤ ꯃꯁꯥꯗꯨ ꯀꯔꯤꯅꯣ ꯍꯥꯏꯗꯅ ꯃꯍꯥꯛꯁꯨ ꯆꯞ ꯌꯨꯡꯕ ꯃꯈꯩ ꯈꯜꯂꯤ꯫ ꯃꯍꯥꯛꯅ ꯄꯥꯏꯔꯝꯕ ꯁꯟꯒꯤ ꯊꯧꯔꯤ ꯑꯗꯨꯁꯨ ꯅꯥꯟꯊꯣꯛꯇꯨꯅ ꯆꯦꯟꯈ꯭ꯔꯦ꯫ ꯊꯦꯝꯕꯨꯡꯁꯨ ꯃꯁꯥꯗꯨ ꯀꯔꯤꯅꯣ ꯍꯥꯏꯗꯅ ꯈꯜꯂꯤ꯫ ꯁꯟ ꯑꯗꯨꯒꯤ ꯃꯥꯏꯀꯩ ꯇꯝꯅ ꯌꯦꯡꯉꯤ꯫ ꯁꯟ ꯑꯗꯨ ꯃꯌꯨꯝ ꯃꯥꯏꯀꯩ ꯄꯥꯡꯅ ꯑꯗꯨꯃꯛ ꯆꯦꯟꯈ꯭ꯔꯦ꯫ ꯊꯦꯝꯕꯨꯡꯁꯨ ꯃꯁꯥꯗꯨ ꯀꯔꯤꯅꯣ ꯍꯥꯏꯗꯅ ꯃꯁꯥꯗꯨ ꯀꯤꯕ ꯐꯥꯎꯔꯛꯂꯤ꯫ ꯑꯁꯨꯝꯅ ꯀꯤꯅ ꯀꯤꯅ ꯂꯩꯔꯤꯉꯩ ꯈꯣꯡꯅꯥꯡ ꯃꯥꯏꯀꯩ ꯇꯝꯅ ꯂꯩꯔꯝꯕ ꯄꯣꯠꯁꯛꯁꯤꯡ ꯑꯗꯨ ꯑꯃꯠꯇ ꯂꯩꯕ ꯎꯔꯝꯗ꯭ꯔꯦ꯫ ꯊꯦꯝꯕꯨꯡꯅ ꯑꯁꯨꯝꯅ ꯍꯥꯏꯔꯛꯏ, "ꯑꯦ, ꯍꯧꯖꯤꯛ ꯉꯥꯏꯍꯥꯛꯇꯪꯒꯤ ꯃꯃꯥꯡꯗ ꯈꯣꯡꯅꯥꯡ ꯑꯁꯤꯒꯤ ꯃꯥꯏꯀꯩ ꯁꯣꯝꯗ ꯄꯨꯂꯞ ꯇꯥꯁꯤꯟꯗꯨꯅ ꯂꯩꯔꯝꯕꯗꯨ ꯀꯗꯥꯏ ꯇꯥꯅ ꯆꯠꯈ꯭ꯔꯦ?" ꯍꯥꯏꯗꯅ ꯊꯦꯝꯕꯨꯡ ꯑꯗꯨ ꯅꯥꯛꯌꯦꯛꯁꯤꯡ ꯑꯗꯨꯗ ꯂꯩ ꯂꯩꯗꯨꯅ ꯌꯦꯡꯉꯤ꯫ ꯑꯗꯨꯕꯨ ꯀꯅꯥꯒꯨꯝꯕ ꯑꯃꯠꯇ ꯂꯩꯕꯗꯤ ꯎꯔꯝꯗꯦ꯫ ꯊꯦꯝꯕꯨꯡꯁꯨ ꯃꯌꯨꯝꯗ ꯍꯜꯂꯒꯦ ꯈꯜꯂꯛꯏ꯫ "ꯁꯤꯗꯤ ꯃꯇꯥ ꯑꯃꯅꯤꯗ, ꯌꯨꯝꯗ ꯍꯟꯅꯕ ꯇꯧꯔꯒꯦ, ꯅꯠꯇ꯭ꯔꯒꯗꯤ ꯃꯐꯝ ꯖꯒꯥ ꯑꯁꯤ ꯈꯔ ꯈꯨꯗꯣꯡꯊꯤꯕ ꯅꯪꯒꯗꯕ ꯃꯥꯜꯂꯤ꯫" ꯊꯦꯝꯕꯨꯡꯁꯨ ꯃꯌꯨꯝꯗ ꯈꯔ ꯊꯨꯅ ꯂꯥꯛꯀꯦ ꯍꯥꯏꯗꯅ ꯇꯧꯔꯛꯂꯕ ꯀꯥꯟ ꯑꯗꯨꯗ ꯃꯍꯥꯛꯀꯤ ꯇꯨꯡꯊꯪꯕ ꯁꯔꯨꯛ ꯑꯗꯨꯗ ꯈꯣꯡꯖꯤ ꯃꯈꯣꯜ ꯑꯃ ꯇꯥꯔꯛꯂꯤ꯫ ꯈꯣꯡꯖꯤ ꯃꯈꯣꯜ ꯑꯗꯨ ꯀꯔꯤꯅꯣ ꯍꯥꯏꯗꯅ ꯊꯦꯝꯕꯨꯡꯁꯨ ꯃꯥꯏ ꯂꯩꯗꯅ ꯌꯦꯡꯒꯦ ꯈꯜꯂꯤ꯫ ꯑꯗꯨꯕꯨ ꯃꯁꯥꯗꯨ ꯂꯩꯊꯣꯛꯇꯨꯅ ꯌꯦꯡꯒꯦ ꯍꯥꯏꯕꯒ ꯑꯃꯠꯇ ꯍꯦꯛ ꯐꯪꯂꯝꯗꯦ꯫ ꯑꯁꯨꯝꯅ ꯃꯇꯦꯛ ꯈꯔ ꯆꯠꯂꯕ ꯀꯥꯟ ꯑꯗꯨꯗ ꯑꯉꯥꯡ ꯈꯔ ꯅꯣꯛꯈꯦꯗꯅ ꯃꯍꯥꯛꯀꯤ ꯃꯅꯤꯡ ꯑꯗꯨꯗ ꯂꯥꯛꯄꯒꯨꯝ ꯇꯧꯔꯛꯂꯤ꯫ ꯊꯦꯝꯕꯨꯡꯁꯨ ꯃꯗꯨ ꯎꯕ ꯃꯇꯝꯗ ꯍꯟꯗꯛꯇꯤ ꯌꯦꯡꯗꯗꯤ ꯌꯦꯡꯂꯒꯦ ꯈꯜꯂꯛꯂꯤ꯫ ꯇꯨꯡꯊꯪꯕ ꯁꯔꯨꯛ ꯑꯁꯤꯗ ꯂꯥꯛꯂꯤꯕꯁꯤ ꯀꯅꯥꯅꯣ? ꯑꯉꯥꯡꯒꯤ ꯈꯣꯟꯖꯦꯜ ꯑꯣꯏꯅꯁꯨ ꯇꯧꯏ꯫ ꯃꯁꯤ ꯑꯩ ꯑꯃꯨꯛꯇꯪꯗꯤ ꯂꯩꯊꯣꯛꯇꯨꯅ ꯌꯦꯡꯂꯒꯦ꯫ ꯃꯃꯥꯡ ꯑꯗꯨꯗ ꯃꯃꯥꯏꯗꯣ ꯐꯠ ꯂꯩꯊꯣꯛꯇꯨꯅ ꯌꯦꯡꯂꯨꯏ꯫ ꯑꯗꯨꯕꯨ ꯍꯟꯗꯛꯃꯨꯛꯇꯤ ꯃꯌꯦꯛ ꯁꯦꯡꯅ ꯎꯔꯦ꯫ ꯃꯍꯥꯛꯀꯤ ꯇꯨꯡꯊꯪꯕ ꯁꯔꯨꯛ ꯑꯗꯨꯗ ꯍꯟꯗꯛꯃꯨꯛꯇꯤ ꯎꯔꯦ꯫ ꯀꯐꯩ ꯀꯐꯩ ꯆꯠꯄ ꯑꯉꯥꯡ ꯑꯍꯨꯝꯈꯛ ꯊꯦꯝꯕꯨꯡꯗ ꯃꯨꯟꯅ ꯌꯦꯡꯂꯝꯃꯤ꯫ ꯊꯦꯝꯕꯨꯡꯁꯨ ꯃꯇꯧ ꯑꯗꯨꯗ ꯀꯔꯤꯅꯣ ꯍꯥꯏꯗꯅ ꯃꯨꯟꯅ ꯌꯦꯡꯉꯤ꯫ "ꯑꯁꯤꯗꯤ ꯀꯔꯤꯅꯣ? ꯑꯉꯥꯡꯁꯤꯡꯂꯥ?" ꯍꯥꯏꯗꯅ ꯌꯦꯡꯉꯤ꯫ ꯑꯁꯨꯝꯅ ꯂꯩꯔꯤꯉꯩ ꯑꯉꯥꯡ ꯑꯃꯗꯤ ꯌꯥꯝꯅ ꯀꯞꯄ ꯂꯥꯎꯕ ꯇꯧꯔꯛꯂꯕ ꯃꯇꯨꯡ ꯃꯁꯥꯒꯤ ꯃꯀꯣꯛ ꯑꯗꯨ ꯃꯁꯥꯒꯤ ꯃꯈꯨꯠ ꯑꯗꯨꯅ ꯐꯨꯛꯇꯣꯛꯂꯤ꯫ ꯑꯗꯨꯒ ꯌꯥꯝꯅ ꯀꯟꯅ ꯍꯦꯛꯇ ꯂꯪꯈ꯭ꯔꯦ꯫ ꯃꯇꯧ ꯑꯗꯨꯗ ꯊꯦꯝꯕꯨꯡ ꯑꯗꯣ ꯃꯁꯥꯗꯣ ꯈꯪꯄ꯭ꯔꯦꯛ ꯈꯪꯉꯤ꯫ ꯑꯉꯥꯡ ꯑꯗꯨꯒꯤ ꯃꯍꯥꯛꯀꯤ ꯈꯧꯔꯤ ꯁꯔꯨꯛ ꯊꯪꯕ ꯃꯥꯏꯀꯩ ꯁꯣꯝꯗ ꯏ ꯃꯌꯥꯝ ꯑꯃ ꯀꯥꯞꯊꯣꯔꯛꯂꯤ꯫ ꯑꯗꯨꯒ ꯑꯉꯥꯡ ꯑꯃꯅ ꯃꯁꯥꯒꯤ ꯃꯀꯣꯛꯇꯨ ꯂꯧꯊꯣꯛꯂꯕ ꯃꯇꯨꯡ ꯊꯦꯝꯕꯨꯡ ꯇꯝꯅ ꯂꯪꯂꯛꯏ꯫ ꯃꯇꯧ ꯑꯗꯨꯗ ꯊꯦꯝꯕꯨꯡ ꯑꯗꯨ ꯃꯁꯥꯒꯤ ꯈꯣꯡꯒ꯭ꯔꯥꯎꯗ ꯃꯄꯥꯟ ꯊꯣꯛꯆꯤꯜꯂꯤ꯫ ꯊꯦꯝꯕꯨꯡꯗꯨꯁꯨ ꯃꯁꯥꯗꯨ ꯌꯥꯝꯅ ꯂꯥꯎ ꯈꯣꯡꯗꯨꯅ ꯇꯧꯗꯨꯅ ꯆꯦꯜꯂꯛꯂꯤ꯫ ꯃꯇꯧ ꯑꯗꯨꯗ ꯊꯦꯝꯕꯨꯡ ꯑꯗꯨ ꯃꯁꯥꯁꯤ ꯍꯥꯏꯐꯝ ꯊꯣꯛꯐꯝ ꯈꯪꯗꯅ ꯑꯗꯨꯃꯛ ꯆꯦꯜꯂꯛꯂꯤ꯫ ꯑꯁꯨꯝꯅ ꯁꯨꯝ ꯆꯦꯜꯂꯛꯂꯕ ꯀꯥꯟ ꯑꯗꯨꯗ ꯑꯉꯥꯡꯁꯤꯡ ꯑꯗꯨꯁꯨ ꯃꯍꯥꯛꯀꯤ ꯃꯇꯨꯡ ꯇꯝꯅ ꯏꯟꯅꯔꯛꯂꯤ꯫ ꯊꯦꯝꯕꯨꯡ ꯑꯗꯨꯁꯨ ꯂꯥꯎ ꯂꯥꯎꯗꯨꯅ ꯆꯦꯜꯂꯛꯏ꯫ ꯃꯍꯥꯛꯅ ꯑꯁꯨꯝ ꯑꯁꯨꯝ ꯆꯦꯜꯂꯛꯂꯕ ꯀꯥꯟ ꯑꯗꯨꯗ ꯃꯃꯥꯡ ꯊꯪꯕ ꯁꯔꯨꯛ ꯑꯗꯨꯗ ꯅꯨꯄꯥ ꯑꯃ ꯀꯅꯥꯒꯨꯝꯕ ꯑꯃꯒ ꯋꯥꯔꯤ ꯋꯥꯇꯥꯏ ꯁꯥꯟꯅꯕꯒꯨꯝꯅ ꯃꯨꯔꯨꯝ ꯃꯨꯔꯨꯝ ꯁꯣꯟꯗꯨꯅ ꯃꯊꯟꯇ ꯆꯠꯂꯤꯕꯗꯣ ꯊꯦꯝꯕꯨꯡꯁꯨ ꯎꯔꯛꯂꯤ꯫ ꯃꯗꯨ ꯎꯕ ꯃꯇꯝꯗ ꯅꯨꯄꯥ ꯑꯗꯨꯒꯤ ꯃꯅꯥꯛ ꯇꯝꯅ ꯆꯦꯟꯁꯤꯜꯂꯤ꯫ ꯑꯁꯨꯝꯅ ꯆꯦꯟꯁꯤꯜꯂꯨꯕ ꯀꯥꯟ ꯑꯗꯨꯗ ꯅꯨꯄꯥ ꯑꯗꯨ ꯃꯁꯛ ꯃꯁꯥꯗꯤ ꯑꯃꯠꯇ ꯈꯪꯗꯦ꯫ ꯊꯦꯝꯕꯨꯡꯅ ꯃꯇꯨꯡꯗꯒꯤ ꯇꯥꯞ ꯂꯥꯎꯅ ꯄꯥꯏ꯫ "ꯏꯇꯥꯎ, ꯏꯇꯥꯎ, ꯑꯩꯒꯤ ꯊꯋꯥꯏꯗꯨꯗꯤ ꯑꯃꯨꯛꯇꯪ ꯀꯟꯕꯤꯌꯨ, ꯏꯇꯥꯎ!" ꯊꯦꯝꯕꯨꯡꯁꯨ ꯅꯨꯄꯥꯗꯨ ꯀꯅꯥꯅꯣ ꯍꯥꯏꯕ ꯑꯃꯠꯇ ꯈꯪꯕ ꯖꯥꯠ ꯅꯠꯇꯦ꯫ ꯅꯨꯄꯥꯗꯨ ꯃꯃꯥꯏ ꯂꯩꯁꯤꯜꯂꯛꯂꯤ꯫ ꯊꯦꯝꯕꯨꯡꯅ ꯌꯦꯡꯂꯨꯕ ꯃꯇꯝꯗ ꯃꯤꯗꯨꯗꯤ ꯑꯃꯠꯇ ꯌꯥꯎꯔꯝꯗꯦ꯫ ꯐꯨꯔꯤꯠ ꯐꯤꯔꯣꯜ ꯈꯛꯇꯃꯛ ꯄꯥꯏꯔꯒ ꯂꯩꯔꯝꯃꯤ꯫ ꯃꯇꯧ ꯑꯗꯨꯗ ꯊꯦꯝꯕꯨꯡ ꯑꯗꯨ ꯃꯁꯥꯗꯨ ꯌꯥꯝꯅ ꯀꯟꯅ ꯍꯦꯛꯇ ꯂꯥꯎꯔꯒ ꯋꯥꯟꯊꯈ꯭ꯔꯦ꯫ ꯔꯣꯀꯤꯁꯨ ꯁꯪꯒꯣꯝ ꯊꯤꯟꯕ ꯂꯥꯛꯄꯅꯤ꯫ ꯌꯨꯝꯊꯣꯡ ꯈꯨꯗꯤꯡꯒꯤ ꯁꯪꯒꯣꯝ ꯊꯤꯟꯕ ꯂꯥꯛꯄꯗꯨꯗ ꯃꯍꯥꯛꯁꯨ ꯈꯔ ꯊꯨꯅ ꯂꯥꯛꯂꯦ꯫ ꯉꯁꯤꯗꯤ ꯈꯔ ꯊꯦꯡꯂꯦ ꯍꯥꯏꯗꯅ ꯃꯍꯥꯛꯁꯨ ꯍꯣꯕꯦ ꯍꯣꯕꯦ ꯂꯥꯛꯂꯦ꯫ ꯑꯁꯨꯝꯅ ꯂꯥꯛꯂꯕ ꯀꯥꯟ ꯑꯗꯨꯗ ꯊꯦꯝꯕꯨꯡꯅ ꯇꯥꯗꯨꯅ ꯂꯩꯕꯗꯨ ꯔꯣꯀꯤꯁꯨ ꯎꯊꯣꯛꯎꯔꯦ꯫ "ꯑꯦ, ꯁꯤꯗꯤ ꯇꯥ ꯊꯦꯝꯕꯨꯡ ꯅꯠꯇ꯭ꯔꯣ? ꯇꯥ ꯊꯦꯝꯕꯨꯡ, ꯇꯥ ꯊꯦꯝꯕꯨꯡ!" ꯊꯦꯝꯕꯨꯡꯗꯨ ꯃꯍꯥꯛꯅ ꯆꯤꯡꯈꯠꯂꯤ꯫ ꯊꯦꯝꯕꯨꯡꯗꯤ ꯒ꯭ꯌꯥꯟ ꯇꯥꯎ ꯍꯥꯏꯕꯒ ꯑꯃꯠꯇ ꯍꯦꯛ ꯌꯥꯈꯤꯗ꯭ꯔꯦ꯫ ꯔꯣꯀꯤꯅ, "ꯑꯦ, ꯂꯝꯕꯤꯁꯤꯗꯁꯨ ꯀꯅꯥꯒꯨꯝꯕ ꯑꯃꯠꯇ ꯍꯦꯛ ꯂꯥꯛꯇꯦ꯫ ꯋꯥꯀꯤꯡ ꯆꯦꯟꯅꯕꯁꯤꯡ ꯑꯗꯨꯁꯨ ꯑꯃꯠꯇ ꯂꯥꯛꯇꯦ꯫ ꯑꯩ ꯏꯊꯟꯇ ꯈꯛꯇꯅ ꯄꯨꯕꯗꯨꯗꯤ ꯃꯁꯤꯗꯤ ꯈꯔ ꯋꯥꯅ ꯊꯣꯛꯀꯅꯤ꯫ ꯇꯥ ꯊꯦꯝꯕꯨꯡ, ꯇꯥ ꯊꯦꯝꯕꯨꯡ!" ꯊꯦꯝꯕꯨꯡ ꯑꯗꯨ ꯒ꯭ꯌꯥꯟ ꯇꯥꯅꯕ ꯍꯣꯠꯅꯩ, ꯑꯗꯨꯕꯨ ꯒ꯭ꯌꯥꯟ ꯇꯥꯎ ꯍꯥꯏꯕ ꯌꯥꯈꯤꯗ꯭ꯔꯦ꯫ ꯉꯥꯏꯍꯥꯛꯇꯪꯒꯤ ꯃꯇꯨꯡꯗ ꯂꯩꯀꯥꯏꯒꯤ ꯅꯍꯥ ꯑꯃꯅꯤ ꯋꯥꯀꯤꯡ ꯆꯦꯟꯕ ꯊꯣꯔꯛꯂꯤ꯫ ꯃꯈꯣꯏ ꯑꯍꯨꯝ ꯇꯧꯔꯕ ꯃꯇꯨꯡ ꯊꯦꯝꯕꯨꯡ ꯑꯗꯨ ꯃꯌꯨꯝꯗ ꯊꯤꯟꯖꯤꯜꯂꯤ꯫ ꯔꯣꯀꯤꯁꯨ ꯃꯍꯥꯛꯀꯤ ꯆꯥꯐꯝ ꯊꯣꯛꯄ ꯁꯪꯒꯣꯝ ꯊꯤꯟꯕꯗꯨ ꯑꯗꯨꯃꯛ ꯆꯠꯈ꯭ꯔꯦ꯫ ꯑꯁꯨꯝꯗꯅ ꯊꯦꯝꯕꯨꯡ ꯃꯍꯥꯛꯀꯤ ꯅꯨꯄꯤ ꯑꯃꯗꯤ ꯃꯆꯥꯁꯤꯡꯅ ꯒ꯭ꯌꯥꯟ ꯇꯥꯅꯕ ꯂꯥꯛꯅꯔꯤ꯫ ꯊꯦꯝꯕꯨꯡꯅ ꯒ꯭ꯌꯥꯟ ꯇꯥꯔꯛꯂꯕ ꯃꯇꯝꯗ ꯃꯍꯥꯛꯀꯤ ꯅꯨꯄꯤꯅ ꯍꯪꯉꯤ, "ꯃꯣꯏ ꯄꯥꯕꯨꯡ, ꯃꯇꯧ ꯀꯔꯝꯅ ꯇꯧꯈ꯭ꯔꯤꯕꯅꯣ?" "ꯑꯩꯗꯤ ꯁꯟꯁꯦ, ꯁꯟ ꯑꯉꯥꯡꯕꯤꯁꯤ ꯊꯥꯗꯣꯛꯀꯦ, ꯁꯤꯒꯤ ꯂꯝꯄꯥꯛ ꯂꯩꯔꯤꯕ ꯃꯥꯏꯀꯩ ꯁꯣꯝꯗ ꯑꯩꯁꯤ ꯑꯃꯨꯛꯇꯪ ꯊꯥꯗꯣꯛꯇꯨꯅ ꯊꯝꯒꯦ ꯍꯥꯏꯗꯅ ꯆꯠꯂꯨꯕꯅꯤ꯫ ꯑꯗꯨꯒꯗꯤ ꯃꯥꯡꯐꯝꯒꯤ ꯅꯥꯀꯜ ꯊꯪꯕ ꯁꯔꯨꯛꯇ ꯑꯉꯥꯡ ꯃꯁꯥ ꯐꯠꯇꯕꯁꯤꯡ ꯐꯨꯝꯐꯝ ꯂꯩꯔꯤꯕꯗꯨ, ꯃꯗꯨ ꯇꯝꯅ ꯃꯗꯨꯗꯒꯤ ꯀꯅꯥꯒꯨꯝꯕ ꯑꯃꯒꯤ ꯈꯣꯡꯖꯤꯒꯤ ꯃꯈꯣꯜ ꯌꯥꯝꯅ ꯇꯥꯔꯛꯂꯤ꯫ ꯁꯟ ꯑꯗꯨꯁꯨ ꯆꯠꯁꯤ ꯍꯥꯏꯕꯒ ꯑꯃꯠꯇ ꯍꯦꯛ ꯌꯥꯗꯦ꯫ ꯑꯗꯨꯝ ꯁꯟ ꯑꯗꯣ ꯍꯧ ꯊꯥꯗꯅ ꯆꯦꯟꯈ꯭ꯔꯦ꯫ ꯑꯗꯣꯝ ꯊꯪꯕꯗ ꯍꯧꯔꯤꯕ ꯈꯣꯡꯅꯥꯡ ꯄꯥꯝꯕꯤ ꯑꯗꯨꯗꯁꯨ ꯀꯅꯥꯒꯨꯝꯕ ꯑꯉꯥꯡ ꯃꯆꯥ ꯃꯆꯥ ꯃꯈꯣꯏ ꯃꯔꯤ ꯃꯉꯥꯈꯛ ꯐꯝꯗꯨꯅ ꯋꯥꯔꯤ ꯋꯥꯇꯥꯏ ꯁꯥꯟꯅꯕꯒꯨꯝ ꯇꯧꯔꯤꯕꯗꯨ, ꯃꯗꯨ ꯎꯕꯗ ꯑꯩꯁꯨ ꯏꯁꯥꯁꯤ ꯀꯩꯅꯣꯝ ꯏꯇꯧ ꯇꯧꯈꯤꯕꯅꯤ꯫ ꯇꯨꯡ ꯍꯟꯅ ꯑꯩꯁꯦ ꯈꯔ ꯆꯠꯄ ꯃꯇꯝꯗ ꯇꯨꯡ ꯊꯪꯕ ꯁꯔꯨꯛ ꯑꯁꯤꯗ ꯑꯉꯥꯡꯁꯤꯡ ꯑꯗꯣ ꯂꯥꯡꯕꯒꯤ ꯃꯈꯣꯜ ꯇꯥꯔꯛꯏ ꯍꯥꯏꯗꯅ ꯂꯩꯊꯣꯛꯇꯨꯅ ꯌꯦꯡꯂꯨꯕꯗꯁꯨ ꯑꯉꯥꯡ ꯑꯍꯨꯝꯈꯛ ꯑꯩꯒꯤ ꯇꯨꯡ ꯊꯪꯕ ꯁꯔꯨꯛ ꯑꯁꯤꯗ ꯂꯩꯔꯝꯃꯤ꯫ ꯃꯇꯥꯏ ꯊꯪꯕ ꯑꯉꯥꯡ ꯑꯃꯗꯤ ꯃꯀꯣꯛ ꯑꯁꯤ ꯐꯨꯛꯇꯣꯛꯇꯨꯅ ꯂꯥꯛꯇꯅ ꯄꯥꯏꯔꯒ ꯂꯪꯈ꯭ꯔꯦ꯫ ꯑꯗꯨꯒ ꯑꯉꯥꯡ ꯑꯃ ꯃꯌꯥꯏ ꯊꯪꯕꯗꯨꯗꯤ ꯃꯀꯣꯛ ꯑꯗꯨꯁꯨ ꯐꯨꯛꯇꯣꯛꯇꯨꯅ ꯑꯩ ꯇꯝꯅ ꯂꯪꯁꯤꯜꯂꯛꯏ꯫ ꯃꯗꯨꯗꯒꯤ ꯑꯩꯒꯤ ꯏꯁꯥꯁꯤ ꯑꯀꯤ ꯂꯥꯡꯒꯣꯏ ꯆꯜꯂꯛꯇꯨꯅ ꯌꯨꯝꯗ ꯈꯔ ꯊꯨꯅ ꯆꯦꯜꯂꯛꯄꯅꯤ꯫ ꯂꯝꯈꯥꯡꯗꯁꯨ ꯑꯍꯜ ꯑꯃ ꯊꯦꯡꯅꯩ꯫ ꯑꯍꯜ ꯑꯗꯨꯁꯨ ꯑꯩꯅ ꯀꯅꯥꯅꯣ ꯍꯥꯏꯗꯅ ꯌꯦꯡꯂꯨꯕ ꯃꯇꯝꯗ ꯑꯍꯜ ꯑꯗꯣ ꯐꯤ ꯈꯛꯇꯃꯛ ꯑꯣꯏꯔꯝꯃꯤ, ꯃꯁꯥꯗꯤ ꯑꯃꯠꯇ ꯌꯥꯎꯔꯝꯗꯦ꯫ ꯃꯗꯨꯗꯒꯤ ꯏꯁꯥꯁꯦ ꯒ꯭ꯌꯥꯟ ꯃꯥꯡꯂꯒ ꯂꯥꯎꯈꯤꯕꯅꯤ꯫ ꯑꯩꯅ ꯃꯐꯝ ꯑꯁꯤꯗ ꯃꯇꯧ ꯀꯔꯝꯅ, ꯀꯅꯥ ꯀꯅꯥ ꯇꯧꯔꯒ ꯊꯤꯜꯂꯛꯑꯝꯃꯤ? ꯔꯣꯀꯤꯒ ꯂꯩꯀꯥꯏꯒꯤ ꯑꯉꯥꯡ ꯃꯆꯥ ꯑꯅꯤꯃꯒ ꯇꯧꯔꯒ ꯊꯤꯜꯂꯛꯑꯝꯕꯅꯤ꯫ ꯁꯦ, ꯒ꯭ꯌꯥꯟ ꯇꯥꯅꯕ ꯀꯔꯤ ꯀꯔꯤꯅꯣ ꯈꯔ ꯉꯥꯏꯍꯥꯛꯇꯪꯁꯨ ꯄꯣꯊꯥꯈꯤꯒꯦ ꯍꯥꯏꯕ꯭ꯔꯣ? ꯉꯥꯏꯍꯥꯛꯇꯪ ꯄꯣꯊꯥꯒꯦꯁꯨ ꯄꯣꯊꯥꯈꯣ꯫ ꯍꯣꯏꯗ, ꯍꯣꯏꯗ꯫ ꯉꯥꯏꯍꯥꯛꯇꯪ ꯑꯣꯏꯔꯕꯁꯨ ꯑꯩꯁꯨ ꯏꯁꯥꯁꯤ ꯄꯣꯊꯥꯈꯤꯒꯦ꯫ ꯏꯁꯥꯁꯤ ꯉꯁꯤ ꯁꯤꯒꯗꯕꯗꯒꯤ ꯀꯜꯂꯛꯄ ꯍꯥꯏꯕꯗꯨ ꯑꯣꯏꯈ꯭ꯔꯕꯅꯤ꯫ ꯑꯁꯤ ꯍꯥꯏꯔꯒ ꯊꯦꯝꯕꯨꯡꯗꯨ ꯅꯨꯃꯤꯠꯇꯨꯃꯗꯤ ꯃꯊꯋꯥꯏ ꯑꯗꯨ ꯀꯜꯍꯧꯔꯤ꯫ ꯅꯨꯃꯤꯠ ꯑꯗꯨꯃꯛꯀꯤ ꯅꯨꯃꯤꯗꯥꯡꯒꯤ ꯃꯇꯝꯅꯤ꯫ ꯅꯨꯃꯤꯗꯥꯡꯒꯤ ꯃꯇꯝ ꯑꯗꯨꯗ ꯂꯩꯀꯥꯏꯁꯤꯒꯤ ꯑꯌꯤꯡꯕꯤ ꯀꯧꯕꯤ ꯅꯨꯄꯤ ꯃꯆꯥ ꯑꯃ ꯂꯩ꯫ ꯅꯨꯄꯤ ꯃꯆꯥ ꯑꯁꯤ ꯃꯍꯥꯛꯁꯨ ꯊꯕꯛ ꯍꯜꯂꯛꯄꯅꯤ꯫ ꯊꯕꯛ ꯍꯜꯂꯛꯄꯁꯤꯗ ꯈꯔ ꯃꯈꯩꯗꯤ ꯊꯦꯡꯂꯤ꯫ ꯅꯨꯃꯤꯗꯥꯡꯒꯤ ꯅꯨꯃꯤꯠ ꯇꯥꯔꯝꯗꯥꯏꯒꯤ ꯃꯇꯝ ꯑꯗꯨꯗ ꯃꯍꯥꯛꯁꯤ ꯍꯣꯕꯦ ꯍꯣꯕꯦ ꯂꯥꯛꯆꯩ꯫ ꯂꯩꯀꯥꯏꯒꯤ ꯃꯪꯐꯝ ꯌꯧꯔꯝꯗꯥꯏꯒꯤ ꯇꯥꯟꯖꯥꯁꯤꯗ ꯃꯍꯥꯛꯀꯤ ꯃꯁꯥꯁꯤ ꯀꯔꯤꯒꯨꯝꯕ ꯁꯅꯤꯜ ꯈꯔꯗꯤ ꯐꯪꯏ꯫ ꯑꯌꯤꯡꯕꯤ ꯃꯪꯐꯝ ꯇꯥꯅ ꯈꯪꯌꯦꯡ ꯌꯦꯡꯏ꯫ ꯑꯗꯨꯝꯅ ꯈꯪꯌꯦꯡ ꯌꯦꯡꯕꯗꯨꯗ ꯃꯪꯐꯝ ꯑꯗꯨꯗ ꯃꯍꯥꯛꯀꯤ ꯃꯁꯥꯃꯛꯁꯤ ꯃꯁꯤꯒ ꯆꯞ ꯃꯥꯟꯅꯕ ꯃꯤꯁꯛ ꯑꯃ ꯐꯝꯗꯨꯅ ꯂꯩꯔꯝꯃꯤ꯫ ꯑꯌꯤꯡꯕꯤ ꯃꯗꯨ ꯎꯕ ꯃꯇꯝꯗ ꯃꯁꯥꯁꯤ ꯈꯔ ꯃꯇꯨꯡ ꯍꯜꯂꯤ꯫ "ꯑꯦ, ꯁꯤꯗ ꯂꯩꯔꯤꯁꯤꯗꯤ ꯑꯩ ꯅꯠꯇ꯭ꯔꯥ? ꯃꯝꯐꯝꯒꯤ ꯃꯨꯁꯤ ꯃꯨꯁꯤ ꯊꯥꯜꯂꯤꯕ ꯃꯩꯉꯥꯜ ꯑꯁꯤꯗ ꯑꯩꯁꯤ ꯃꯌꯦꯛ ꯁꯦꯡꯅ ꯎꯏꯗ꯫ ꯑꯩ ꯅꯠꯇ꯭ꯔꯥ?" ꯃꯍꯥꯛꯁꯦ ꯃꯨꯟꯅ ꯌꯦꯡꯉꯤ꯫ ꯃꯍꯥꯛꯀꯤ ꯃꯪꯐꯝ ꯇꯥꯅ ꯐꯝꯂꯤꯕ ꯃꯍꯥꯛꯀꯤ ꯃꯤꯇꯝ ꯆꯞ ꯃꯥꯟꯅꯕꯗꯨ ꯑꯌꯤꯡꯕꯤ ꯇꯥꯅ ꯌꯦꯡꯂꯛꯂꯤ꯫ ꯑꯗꯨꯒ ꯃꯌꯥꯗꯨꯗ ꯏ ꯑꯁꯤ ꯉꯥꯡꯁꯪ ꯉꯥꯡꯅ ꯍꯦꯛꯇ ꯍꯩꯊꯔꯛꯂꯤ꯫ ꯃꯃꯤꯠ ꯑꯅꯤꯗꯨꯁꯨ ꯀꯔꯤꯅꯣ ꯊꯔꯥꯛ ꯊꯔꯥꯛ ꯌꯥꯟꯕꯒꯨꯝ ꯇꯧꯏ꯫ ꯃꯗꯨ ꯎꯕ ꯃꯇꯝꯗ ꯑꯌꯤꯡꯕꯤ ꯃꯁꯥꯗꯣ ꯑꯀꯤ ꯇꯨꯖꯨꯡꯕ ꯐꯥꯎꯔꯛꯂꯤ꯫ ꯑꯁꯨꯝꯅ ꯑꯀꯤ ꯇꯨꯖꯨꯡꯕ ꯐꯥꯎꯔꯛꯂꯕ ꯀꯥꯟ ꯑꯗꯨꯗ ꯃꯍꯥꯛꯁꯤ ꯀꯔꯤꯅꯣ ꯍꯥꯏꯗꯅ ꯈꯔ ꯇꯨꯡ ꯍꯥꯏꯐꯦꯠ ꯍꯟꯅ ꯌꯦꯡꯉꯤ꯫ ꯃꯪꯐꯝ ꯃꯊꯛ ꯑꯗꯨꯗ ꯐꯝꯂꯤꯕ ꯃꯍꯥꯛꯀꯤ ꯃꯤꯇꯝ ꯑꯗꯨꯁꯨ ꯃꯍꯥꯛꯀꯤ ꯃꯅꯥꯛ ꯇꯝꯅ ꯇꯞꯅ ꯇꯞꯅ ꯂꯥꯛꯏ꯫ ꯃꯇꯧ ꯑꯗꯨꯗ ꯑꯌꯤꯡꯕꯤ ꯃꯁꯥꯗꯣ ꯀꯤꯕꯅ ꯃꯁꯥꯁꯦ ꯈꯣꯡ ꯑꯃꯠꯇ ꯊꯥꯡꯕ ꯊꯣꯛꯇ ꯈꯔ ꯈꯔ ꯇꯞꯂꯤ ꯇꯞꯂꯤ ꯒ꯭ꯌꯥꯟ ꯑꯃ ꯏꯇꯧ ꯇꯧꯅ ꯁꯣꯔꯣꯛ ꯑꯗꯨꯒꯤ ꯃꯌꯥꯏ ꯋꯥꯏꯗꯨꯗ ꯂꯥꯛꯂꯤ꯫ ꯑꯁꯨꯝꯅ ꯂꯥꯛꯂꯕ ꯀꯥꯟ ꯑꯗꯨꯗ ꯒꯥꯔꯤ ꯇ꯭ꯔꯛ ꯑꯃꯅ ꯌꯥꯝꯅ ꯌꯥꯡꯅ ꯊꯧꯔꯛꯂꯕ ꯀꯥꯟ ꯌꯥꯝꯅ ꯍꯦꯛꯇ ꯀꯟꯅ ꯁꯥꯐꯨ ꯀꯟꯅ ꯊꯣꯝꯈꯤꯔꯝꯃꯤ꯫ ꯑꯌꯤꯡꯕꯤ ꯈꯨꯗꯛ ꯑꯗꯨꯗ ꯃꯁꯥꯗꯣ ꯐꯤꯔꯤꯡ ꯐꯤꯔꯤꯡ ꯀꯥꯎꯗꯨꯅ ꯁꯤꯔꯤ꯫ ꯇ꯭ꯔꯛ ꯊꯧꯔꯤꯕ ꯗ꯭ꯔꯥꯏꯚꯔ ꯑꯗꯨꯁꯨ ꯌꯨ ꯑꯗꯨ ꯌꯥꯝꯅ ꯉꯥꯎꯅ ꯊꯧꯔꯛꯄꯅꯤꯅ ꯃꯍꯥꯛꯁꯨ ꯃꯁꯥ ꯀꯟꯖꯅꯕ ꯑꯗꯨꯃꯛ ꯊꯧꯗꯨꯅ ꯆꯠꯈ꯭ꯔꯦ꯫ ꯂꯩꯀꯥꯏꯒꯤ ꯃꯤꯑꯣꯏꯁꯤꯡ ꯆꯠꯊꯣꯛ ꯆꯠꯁꯤꯟ ꯀꯅꯥꯒꯨꯝꯕ ꯑꯃꯠꯇ ꯍꯦꯛ ꯇꯧꯗꯦ꯫ ꯑꯌꯤꯡꯕꯤꯁꯨ ꯃꯐꯝ ꯖꯒꯥ ꯑꯗꯨꯗ ꯑꯗꯨꯃꯛ ꯐꯤꯔꯤꯡ ꯐꯤꯔꯤꯡ ꯀꯥꯎꯗꯨꯅ ꯁꯤꯈ꯭ꯔꯦ꯫ ꯑꯁꯨꯝꯅ ꯀꯥꯎꯗꯨꯅ ꯁꯤꯈꯤꯕꯗꯨꯗ ꯉꯥꯏꯍꯥꯛꯇꯪꯒꯤ ꯃꯇꯨꯡꯗ ꯃꯌꯥꯝꯁꯤꯡ ꯑꯗꯨꯁꯨ ꯂꯥꯛꯅꯔꯦ꯫ ꯂꯩꯀꯥꯏꯒꯤ ꯃꯤꯑꯣꯏꯁꯤꯡ ꯂꯥꯛꯂꯕ ꯀꯥꯟ ꯑꯌꯤꯡꯕꯤꯒꯤ ꯑꯁꯤꯕ ꯍꯛꯆꯥꯡꯁꯤꯡ ꯑꯗꯨ ꯊꯦꯡꯅꯔꯕ ꯀꯥꯟ ꯑꯗꯨꯗ ꯃꯁꯤꯗꯤ ꯐꯤꯕꯝ ꯑꯃ ꯇꯧꯔꯦ꯫ ꯑꯁꯤꯕ ꯍꯛꯆꯥꯡ ꯑꯁꯤ ꯃꯍꯥꯛꯀꯤ ꯃꯌꯨꯝꯗ ꯊꯤꯜꯂꯁꯤ ꯍꯥꯏꯗꯅ ꯃꯍꯥꯛꯀꯤ ꯃꯌꯨꯝꯗ ꯊꯤꯟꯈ꯭ꯔꯦ꯫ ꯃꯀꯣꯛ ꯑꯗꯨꯁꯨ ꯄꯨꯝꯆꯥꯏ ꯆꯥꯏꯔꯦ꯫ ꯕ꯭ꯔꯦꯟ ꯃꯌꯥꯝꯁꯤꯡ ꯑꯗꯨ ꯁꯣꯔꯣꯛ ꯑꯗꯨꯗ ꯇꯥ ꯇꯥꯗꯅ ꯂꯩꯍꯧꯏ꯫ ꯇꯥꯍꯧꯔꯤꯕ ꯕ꯭ꯔꯦꯟ ꯃꯌꯥꯝꯁꯤꯡ ꯑꯗꯨ ꯂꯩꯀꯥꯏꯒꯤ ꯍꯨꯏ ꯃꯌꯥꯝꯁꯤꯡꯅ ꯊꯣꯔꯛꯂꯕ ꯀꯥꯟ ꯕ꯭ꯔꯦꯟ ꯑꯗꯨ ꯑꯃꯨꯛ ꯆꯥꯁꯤꯜꯂꯤ꯫ ꯑꯁꯨꯝ ꯇꯧꯗꯅ ꯂꯩꯀꯥꯏꯒꯤ ꯃꯤꯑꯣꯏꯁꯤꯡ ꯑꯌꯤꯡꯕꯤꯒꯤ ꯃꯤꯁꯤ ꯑꯁꯤꯗ ꯑꯀꯤ ꯇꯨꯖꯨꯡꯕ ꯐꯥꯎꯕ ꯍꯥꯏꯕꯗꯨ ꯑꯣꯏꯔꯝꯃꯤ꯫ ꯂꯩꯀꯥꯏꯒꯤ ꯃꯤꯑꯣꯏꯁꯤꯡ ꯀꯤꯅ ꯀꯤꯅ ꯑꯍꯤꯡꯗꯨꯃꯗꯤ ꯁꯦꯕꯥ ꯇꯧꯔꯁꯤ ꯍꯥꯏꯗꯅ ꯁꯦꯕꯥ ꯑꯗꯨꯃꯛ ꯇꯧꯈ꯭ꯔꯦ꯫ ꯁꯦꯕꯥ ꯇꯧꯔꯤꯉꯩ ꯂꯩꯀꯥꯏꯒꯤ ꯑꯥꯀꯥꯁ ꯑꯃꯗꯤ ꯂꯩꯀꯥꯏꯒꯤ ꯗꯤꯡꯀꯨꯁꯨ ꯌꯥꯎꯏ, ꯊꯦꯝꯕꯨꯡꯁꯨ ꯑꯗꯨꯃꯛ ꯌꯥꯎꯏ꯫ ꯃꯈꯣꯏꯅ ꯁꯦꯕꯥ ꯇꯧꯔꯤꯉꯩ ꯃꯈꯣꯏ ꯇꯔꯨꯛ ꯇꯔꯦꯠ ꯈꯛꯇ ꯉꯥꯏꯍꯧꯔꯦ꯫ ꯃꯥꯏꯕ ꯑꯍꯜꯖꯥꯎꯁꯨ ꯃꯪꯊꯣꯡ ꯊꯤꯡꯅꯕꯅꯤ ꯍꯥꯏꯗꯅ ꯂꯥꯛꯏ꯫ ꯑꯁꯨꯝꯅ ꯂꯥꯛꯂꯕ ꯀꯥꯟ ꯑꯗꯨꯗ ꯑꯌꯤꯡꯕꯤꯒꯤ ꯃꯍꯥꯛꯀꯤ ꯑꯁꯤꯕ ꯍꯛꯆꯥꯡ ꯑꯗꯣ ꯄꯨꯡꯇꯨꯝ ꯇꯨꯝꯂꯝꯗꯥꯏꯒꯤ ꯇꯥꯟꯖꯥꯗꯨꯗ ꯈꯣꯡꯅꯥꯡ ꯊꯪꯕ ꯃꯥꯏꯀꯩ ꯁꯣꯝꯗ ꯀꯅꯥꯒꯨꯝꯕ ꯑꯃ ꯇꯞꯅ ꯇꯞꯅ ꯐꯤꯉꯧ ꯁꯦꯠꯇꯨꯅ ꯊꯣꯔꯛꯂꯤꯕꯗꯣ ꯗꯤꯡꯀꯨꯁꯨ ꯌꯨ ꯈꯔ ꯈꯔ ꯉꯥꯎꯕꯗꯨꯗ ꯃꯁꯥꯗꯨ ꯍꯥꯏꯐꯦꯠ ꯎꯊꯣꯛꯎꯔꯕ ꯃꯥꯜꯂꯦ꯫ ꯗꯤꯡꯀꯨꯅ ꯍꯥꯏꯔꯛꯏ, "ꯑꯀꯥꯁ, ꯇꯨ, ꯑꯥꯗꯒꯤ ꯊꯣꯔꯛꯂꯤꯕꯁꯤ ꯀꯅꯥꯅꯣ ꯁꯤꯕꯣ?" ꯗꯤꯡꯀꯨꯁꯨ ꯃꯨꯟꯅ ꯌꯦꯡꯉꯤ, ꯑꯗꯨꯒ ꯑꯀꯥꯁꯁꯨ ꯃꯨꯟꯅ ꯌꯦꯡꯉꯤ꯫ ꯑꯀꯥꯁꯅ ꯍꯥꯏꯔꯛꯏ, "ꯑꯦ, ꯁꯤꯗꯤ ꯁꯦꯕꯥ ꯇꯧꯔꯤꯕ ꯑꯌꯤꯡꯕꯤꯁꯤ ꯅꯠꯇ꯭ꯔꯣ? ꯃꯍꯥꯛꯄꯨ ꯍꯤꯡꯉ ꯁꯥꯠꯂꯣ?" "ꯑꯦ, ꯉꯥꯏꯈꯣꯗ, ꯍꯤꯡꯗꯤ ꯍꯤꯡꯉꯝꯃꯣꯏꯗ꯫ ꯀꯃꯥꯏꯅ ꯍꯤꯡꯒꯗꯧꯔꯤꯕꯅꯣ ꯑꯁꯤꯗꯩꯁꯤꯗ ꯃꯩ ꯊꯥꯗꯅ ꯄꯨꯡꯇꯨꯝ ꯇꯨꯝꯂꯛꯑꯕꯁꯤꯗ?" "ꯑꯦ, ꯉꯥꯏꯈꯣꯗ ꯗꯤꯡꯀꯨ, ꯁꯤꯗꯤ ꯀꯔꯤꯅꯣ?" ꯑꯁꯤ ꯍꯥꯏꯗꯅ ꯃꯕꯥꯅꯤꯁꯤ ꯇꯨꯃꯤꯟꯅ ꯑꯗꯨꯃꯛ ꯌꯦꯡꯗꯨꯅ ꯂꯩꯔꯤꯉꯩ, ꯑꯌꯤꯡꯕꯤꯒꯤ ꯑꯁꯤꯕ ꯍꯛꯆꯥꯡ ꯑꯗꯨꯗꯤ ꯄꯨꯡꯇꯨꯝ ꯇꯨꯝꯅ ꯆꯥꯛꯈ꯭ꯔꯦ꯫ ꯑꯗꯨꯒ ꯈꯣꯡꯅꯥꯡ ꯑꯗꯨꯒꯤ ꯅꯥꯀꯜ ꯊꯪꯕ ꯁꯔꯨꯛ ꯑꯗꯣꯝꯗ ꯂꯩꯔꯤꯕꯗꯨꯗꯤ ꯃꯈꯣꯏ ꯇꯝꯅ ꯃꯃꯥꯏꯗꯣ ꯑꯣꯟꯁꯤꯜꯂꯛꯂꯒ ꯅꯣꯛꯈꯤ ꯅꯣꯛꯈꯤ ꯇꯧꯔꯒ ꯌꯥꯝꯅ ꯑꯀꯤꯕ ꯐꯪꯂꯕ ꯁꯛꯇꯝ ꯑꯃꯗ ꯅꯣꯛꯄ ꯈꯣꯠꯄ ꯇꯧꯔꯛꯂꯤ꯫ ꯑꯁꯨꯝ ꯇꯧꯗꯅ ꯂꯩꯀꯥꯏꯒꯤ ꯊꯦꯡꯕꯨꯡꯅ ꯑꯃꯨꯛ ꯍꯥꯏꯔꯛꯏ, "ꯏꯕꯨꯡꯉꯣ ꯑꯀꯥꯁ, ꯑꯀꯥꯁ ꯑꯃꯗꯤ ꯗꯤꯡꯀꯨ, ꯅꯕꯥꯅꯤ ꯆꯥꯏꯔꯤꯕꯁꯤꯡ ꯑꯁꯤ ꯑꯃꯨꯛꯇꯪ ꯇꯥꯁꯤꯟ ꯈꯣꯠꯆꯤꯟꯗꯨꯅ ꯇꯧꯔꯒ ꯂꯣꯏꯁꯤꯜꯂꯁꯤ꯫ ꯃꯁꯤꯒꯤ ꯃꯇꯥꯡ ꯑꯁꯤꯗꯗꯤ ꯑꯩꯈꯣꯏꯁꯨ ꯂꯥꯏꯒꯤ ꯇꯤꯟꯒꯤ ꯊꯧ ꯑꯁꯤ ꯀꯌꯥ ꯊꯣꯏꯅ ꯈꯪꯗꯕꯅ ꯑꯃꯥꯏꯕ ꯑꯍꯜꯖꯥꯎ, ꯃꯥꯃ ꯑꯍꯜꯖꯥꯎꯅ ꯑꯃꯨꯛ ꯃꯪꯊꯣꯡ ꯑꯁꯤ ꯑꯃꯨꯛ ꯊꯤꯡꯖꯔꯁꯅꯤꯗ" ꯍꯥꯏꯔꯒ ꯃꯌꯥꯝꯁꯤꯡ ꯑꯗꯨꯁꯨ ꯃꯪꯊꯣꯡ ꯑꯗꯨ ꯊꯤꯡꯖꯔꯁꯅꯤ ꯍꯥꯏꯗꯅ ꯍꯥꯏꯅꯔꯝꯃꯤ꯫ ꯗꯤꯡꯀꯨ ꯑꯃꯗꯤ ꯑꯀꯥꯁ ꯑꯃꯨꯛ ꯍꯟꯅ ꯌꯦꯡꯂꯨꯕ ꯃꯇꯝꯗ ꯑꯌꯤꯡꯕꯤꯒꯤ ꯑꯁꯤꯕ ꯍꯛꯆꯥꯡ, ꯃꯍꯥꯛꯀꯤ ꯃꯩ ꯇꯨꯝꯅ ꯆꯥꯛꯂꯤꯕꯗꯨ, ꯃꯗꯨꯗꯤ ꯃꯁꯤ ꯑꯃꯠꯇ ꯂꯦꯡꯗꯅ ꯂꯩ꯫ ꯑꯗꯨꯕꯨ ꯈꯣꯡꯅꯥꯡ ꯊꯪꯕ ꯃꯥꯏꯀꯩ ꯁꯣꯝꯗ ꯂꯩꯔꯝꯕ ꯃꯤꯇꯝ ꯑꯗꯨꯗꯤ ꯑꯃꯠꯇ ꯂꯩꯕ ꯎꯈꯤꯗ꯭ꯔꯦ꯫ ꯃꯥꯏꯕ ꯑꯍꯜꯖꯥꯎꯁꯨ ꯃꯪꯊꯣꯡ ꯑꯗꯨ ꯊꯤꯡꯖꯤꯜꯂꯤ꯫ ꯃꯪꯊꯣꯡ ꯑꯗꯨ ꯊꯤꯡꯂꯕ ꯀꯥꯟꯗ ꯃꯥꯏꯕ ꯑꯍꯜꯖꯥꯎ ꯑꯗꯨꯗꯤ ꯃꯌꯨꯝ ꯇꯝꯅ ꯑꯗꯨꯃꯛ ꯆꯠꯈ꯭ꯔꯦ꯫ ꯑꯗꯨꯒ ꯁꯦꯕꯥ ꯇꯧꯕ ꯌꯥꯍꯧꯔꯤꯕ ꯃꯤꯑꯣꯏ ꯈꯔ ꯑꯗꯨꯗꯤ ꯃꯈꯣꯏꯁꯨ ꯇꯨꯔꯦꯜ ꯑꯗꯨꯗ ꯃꯁꯥꯁꯤꯡ ꯑꯗꯨ ꯈꯔ ꯀꯣꯛꯊꯣꯛ ꯆꯥꯝꯊꯣꯛꯅꯕꯅꯤ ꯍꯥꯏꯗꯅ ꯃꯁꯥꯗꯨ ꯏꯔꯨꯞꯄ ꯀꯨꯝꯂꯛꯏ꯫ ꯑꯁꯨꯝ ꯇꯧꯗꯅ ꯏꯔꯨꯞꯄ ꯀꯨꯝꯂꯛꯂꯕ ꯀꯥꯟ ꯑꯗꯨꯗ ꯗꯤꯡꯀꯨ ꯑꯃꯗꯤ ꯑꯀꯥꯁ ꯃꯕꯥꯅꯤꯁꯨ ꯍꯧꯖꯤꯛ ꯎꯈꯤꯕꯗꯨ ꯑꯃꯠꯇ ꯅꯤꯡꯁꯤꯡꯕ ꯊꯣꯛꯈꯤꯗ꯭ꯔꯦ꯫ ꯗꯤꯡꯀꯨꯅ ꯍꯥꯏꯔꯛꯏ, "ꯏꯇꯥꯎ, ꯁꯤꯗꯩꯁꯤꯗ ꯁꯨꯞ ꯂꯨꯞꯄꯒ ꯑꯩꯈꯣꯏꯁꯨ ꯌꯨꯝꯗ ꯍꯜꯂꯁꯤ, ꯑꯗꯨꯒ ꯐꯨꯔꯤꯠ ꯐꯤꯔꯣꯜꯁꯤꯡ ꯑꯁꯤ ꯑꯥꯗ ꯐꯧꯗꯣꯛꯎꯔꯁꯤ꯫" ꯑꯀꯥꯁꯅ ꯍꯥꯏꯔꯛꯏ, "ꯍꯣꯏꯗ, ꯍꯣꯏꯗ, ꯑꯩꯈꯣꯏꯁꯨ ꯀꯩꯁꯨ ꯀꯥꯏꯕ ꯑꯃꯠꯇ ꯂꯩꯇꯦ꯫ ꯂꯥꯛꯑꯣ, ꯂꯥꯛꯑꯣ, ꯃꯌꯥꯝꯁꯨ ꯄꯨꯂꯞ ꯄꯨꯟꯅ ꯇꯧꯅꯔꯤꯕꯁꯤꯗꯤ" ꯍꯥꯏꯗꯅ ꯃꯕꯥꯅꯤ ꯑꯗꯣ ꯆꯨꯞ ꯂꯨꯞꯄꯤ꯫ ꯀꯥꯈꯠꯂꯝꯗꯥꯏꯒꯤ ꯃꯇꯝ ꯑꯁꯤꯗ ꯑꯀꯥꯁ ꯑꯗꯣ ꯃꯍꯥꯛꯀꯤ ꯃꯈꯣꯡ ꯑꯗꯨꯗ ꯀꯅꯥꯒꯨꯝꯕ ꯑꯃꯅ ꯌꯥꯟꯕꯒꯨꯝꯅ ꯏꯁꯤꯡ ꯃꯈꯥꯗꯨꯗ ꯇꯥꯞ ꯂꯥꯎꯅ ꯄꯥꯏꯔꯛꯏ꯫ ꯑꯀꯥꯁꯁꯨ ꯀꯅꯥꯅꯣ ꯍꯥꯏꯗꯅ ꯃꯁꯥꯗꯨ ꯃꯨꯟꯅ ꯌꯦꯡꯉꯤ, ꯑꯗꯨꯒ ꯌꯥꯝꯅ ꯀꯟꯅ ꯐꯨꯛꯇꯣꯛꯅꯕꯁꯨ ꯍꯣꯠꯅꯩ꯫ ꯐꯅ ꯀꯟꯅ ꯍꯣꯠꯅꯔꯕꯁꯨ ꯏꯁꯤꯡ ꯃꯈꯥꯗꯨꯗ ꯀꯅꯥꯒꯨꯝꯕ ꯑꯃꯅ ꯈꯨꯄꯥꯏ ꯆꯦꯠꯅ ꯄꯥꯏꯔꯛꯂꯤꯕꯗꯨ ꯐꯨꯛꯄ ꯑꯃꯠꯇ ꯉꯝꯂꯝꯗꯦ꯫ ꯑꯀꯥꯁꯅ ꯍꯥꯏꯔꯛꯏ, "ꯏꯇꯥꯎ, ꯏꯇꯥꯎ ꯗꯤꯡꯀꯨ, ꯑꯩꯒꯤ ꯈꯣꯡ ꯑꯁꯤ ꯀꯅꯥꯒꯨꯝꯕ ꯑꯃꯅ ꯏꯁꯤꯡ ꯃꯈꯥ ꯑꯁꯤꯗ ꯀꯅꯥꯒꯨꯝꯕ ꯑꯃꯅ ꯈꯣꯡ ꯑꯁꯤ ꯇꯥꯞ ꯂꯥꯎꯅ ꯄꯥꯏꯈ꯭ꯔꯦ, ꯐꯨꯛꯄꯒ ꯑꯃꯠꯇ ꯉꯝꯗ꯭ꯔꯦ꯫" ꯑꯀꯥꯁꯀꯤ ꯋꯥꯐꯝ ꯄꯨꯝꯅꯃꯛꯁꯤꯡ ꯑꯗꯨꯗ ꯗꯤꯡꯀꯨꯅ, "ꯌꯥꯔꯦ ꯑꯀꯥꯁ, ꯐꯥꯒꯤ ꯐꯔꯥꯡꯗꯣ ꯑꯃꯨꯛ ꯇꯧꯔꯛꯑꯅꯨ꯫ ꯍꯧꯖꯤꯛꯁꯦ ꯄꯨꯡ 12 ꯇꯥꯔꯛꯑꯕꯅꯤ, ꯈꯔ ꯊꯨꯅ ꯀꯥꯔꯛꯎ꯫" "ꯏꯇꯥꯎ, ꯑꯩꯅ ꯍꯥꯏꯁꯦ ꯑꯁꯦꯡꯕꯅꯤ, ꯑꯩꯅ ꯍꯥꯏꯁꯦ ꯑꯁꯦꯡꯕꯅꯤ, ꯐꯥꯒꯤ ꯑꯃꯠꯇ ꯅꯠꯇꯦ ꯏꯇꯥꯎ꯫" ꯑꯁꯤ ꯍꯥꯏꯔꯒ ꯑꯀꯥꯁꯀꯤ ꯃꯈꯣꯡ ꯑꯗꯨꯁꯨ ꯗꯤꯡꯀꯨꯒ ꯄꯨꯂꯞ ꯐꯨꯛꯃꯤꯟꯅꯔꯦ꯫ ꯃꯈꯣꯏ ꯑꯅꯤꯅ ꯌꯥꯝꯅ ꯀꯟꯅ ꯐꯨꯛꯂꯛꯄ ꯃꯇꯝ ꯑꯗꯨꯗ ꯑꯀꯥꯁꯀꯤ ꯃꯈꯣꯡ ꯑꯗꯨ ꯀꯅꯥꯒꯨꯝꯕ ꯑꯃꯒꯤ ꯈꯨꯠ ꯌꯥꯜꯂꯛꯄꯒꯨꯝꯅ ꯈꯨꯠ ꯑꯃ ꯄꯥꯏꯔꯛꯂꯦ꯫ ꯃꯇꯧ ꯑꯗꯨꯗ ꯑꯀꯥꯁ ꯄꯥꯏꯔꯛꯂꯤꯕ ꯈꯨꯠ ꯑꯗꯨ ꯈꯪꯀꯟ ꯀꯟꯊꯣꯛꯏ, ꯑꯗꯨꯒ ꯃꯁꯥꯗꯨ ꯈꯔ ꯏꯐꯤꯡ ꯐꯤꯡꯅ ꯃꯊꯛꯂꯣꯝꯗ ꯆꯦꯟꯈꯠꯂꯛꯏ꯫ ꯗꯤꯡꯀꯨꯁꯨ ꯎꯔꯦ꯫ ꯈꯔ ꯊꯨꯅ ꯃꯕꯥꯅꯤ ꯆꯦꯟꯈꯠꯂꯛꯂꯤ꯫ ꯂꯩꯀꯥꯏꯒꯤ ꯑꯍꯜ ꯂꯃꯟꯁꯤꯡ ꯑꯗꯨꯅ ꯀꯩꯗꯧꯔꯒꯦ ꯍꯥꯏꯔꯛꯏ, ꯑꯗꯨꯕꯨ ꯀꯩꯁꯨ ꯊꯣꯏꯗꯣꯛꯄ ꯑꯃꯠꯇ ꯇꯧꯗꯦ ꯍꯥꯏꯗꯅ ꯃꯕꯥꯅꯤꯅ ꯑꯗꯨꯝ ꯈꯨꯝꯂꯝꯃꯤ꯫ ꯑꯁꯨꯝ ꯇꯧꯗꯅ ꯃꯌꯨꯝꯗ ꯂꯥꯛꯂꯤ꯫ ꯃꯌꯨꯝꯗ ꯂꯥꯛꯂꯕ ꯀꯥꯟ ꯑꯀꯥꯁꯀꯤ ꯃꯍꯥꯛꯀꯤ ꯃꯃꯤꯠ ꯑꯗꯨ ꯀꯔꯤ ꯀꯔꯤꯅꯣ ꯌꯥꯝꯅ ꯎꯕ ꯍꯧꯔꯛꯂꯤ꯫ ꯉꯁꯥꯏ ꯒꯥꯔꯤ ꯑꯦꯛꯁꯤꯗꯦꯟ ꯊꯣꯛꯇꯨꯅ ꯁꯤꯈꯤꯕ ꯑꯌꯤꯡꯕꯤꯗꯣ ꯃꯗꯨꯁꯨ ꯃꯃꯤꯠꯇ ꯌꯥꯝꯅ ꯎꯕ ꯍꯧꯔꯛꯂꯤ꯫ ꯃꯃꯤꯠꯇ ꯎꯔꯛꯄꯗꯨꯗ ꯑꯌꯤꯡꯕꯤꯗꯣ ꯃꯍꯥꯛꯀꯤ ꯃꯁꯥꯗ ꯁꯣꯛꯀꯦ ꯍꯥꯏꯗꯅ ꯇꯧꯔꯛꯂꯦ꯫ ꯃꯗꯨꯗ ꯑꯀꯥꯁꯅ, "ꯅꯪ ꯆꯪꯁꯤꯜꯂꯛꯀꯅꯨ, ꯆꯪꯁꯤꯜꯂꯛꯀꯅꯨ ꯑꯩꯒꯤ ꯅꯥꯛꯇ, ꯅꯪ ꯆꯪꯁꯤꯜꯂꯛꯀꯅꯨ," ꯑꯁꯤ ꯍꯥꯏꯗꯨꯅ ꯍꯥꯏꯔꯝꯃꯤ꯫ ꯑꯌꯤꯡꯕꯤꯒꯤ ꯑꯁꯤꯕ ꯍꯛꯆꯥꯡ ꯑꯗꯨ ꯃꯍꯥꯛꯀꯤ ꯃꯃꯤꯠꯇ ꯎꯍꯜꯂꯤꯕꯅꯤ꯫ ꯑꯁꯤꯕ ꯍꯛꯆꯥꯡ ꯑꯗꯨ ꯃꯍꯥꯛꯀꯤ ꯃꯅꯥꯛ ꯇꯝꯅ ꯑꯁꯨꯝ ꯑꯁꯨꯝ ꯂꯥꯛꯂꯦ꯫ ꯑꯗꯨꯒ ꯄꯨꯝꯇꯣꯏ ꯇꯣꯏꯅ ꯀꯥꯏꯔꯕ ꯃꯍꯥꯛꯀꯤ ꯃꯀꯣꯛ ꯑꯗꯨ, ꯃꯗꯨꯗꯒꯤ ꯏ ꯃꯌꯥꯝ ꯑꯃ ꯃꯍꯥꯛꯀꯤ ꯃꯁꯥ ꯇꯝꯅ ꯀꯥꯞꯁꯤꯜꯂꯛꯂꯤ꯫ ꯑꯀꯥꯁꯁꯨ ꯀꯔꯤ ꯍꯥꯏꯒꯗꯕꯅꯣ, ꯃꯁꯥꯗꯣ ꯏ ꯅꯥꯏꯅ ꯍꯦꯛꯇ ꯄꯨꯛꯂꯨꯞ ꯍꯦꯛꯇ ꯂꯨꯞꯂꯦ, ꯃꯁꯥ ꯄꯨꯝꯅꯃꯛ ꯑꯗꯨ꯫ ꯇꯧꯔꯤꯕ ꯊꯧꯗꯣꯛ ꯄꯨꯝꯅꯃꯛꯁꯤꯡ ꯑꯗꯨ ꯃꯍꯥꯛꯀꯤ ꯐꯃꯨꯡꯗ ꯇꯧꯔꯛꯄꯅꯤ꯫ ꯑꯀꯥꯁꯁꯨ ꯃꯁꯥꯗꯨ ꯌꯥꯝꯅ ꯀꯟꯅ ꯍꯦꯛꯇ ꯂꯥꯎꯏ꯫ ꯑꯗꯨꯝꯅ ꯂꯥꯎꯕꯗꯨꯗ ꯃꯃꯥ ꯑꯃꯗꯤ ꯃꯄꯥ ꯄꯨꯂꯞ ꯄꯨꯟꯅ ꯆꯪꯃꯤꯟꯅꯔꯛꯂꯦ꯫ ꯃꯃꯥꯅ, "ꯑꯦ, ꯏꯕꯨꯡꯉꯣ, ꯀꯩꯗꯧꯔꯒꯦ ꯅꯍꯥꯛꯀꯤ ꯅꯁꯥꯗꯣ?" ꯑꯀꯥꯁꯁꯨ ꯃꯁꯥꯗꯨ ꯀꯤꯔꯦ ꯀꯤꯔꯦ, "ꯏꯃꯥ, ꯑꯩꯒꯤ ꯏꯁꯥꯁꯤ ꯏꯅ ꯂꯣꯏꯅ ꯍꯦꯛꯇ ꯄꯨꯝꯂꯨꯞ ꯂꯨꯞꯂꯦ" ꯍꯥꯏꯗꯅ ꯍꯥꯏꯔꯛꯂꯝꯃꯤ꯫ ꯑꯀꯥꯁꯀꯤ ꯃꯄꯥꯅ, "ꯑꯦ, ꯅꯪꯗꯤ ꯀꯗꯥꯏꯗꯒꯤ ꯏ? ꯑꯃꯠꯇ ꯇꯧꯁꯨ ꯇꯧꯗꯅ?" ꯑꯗꯨꯝꯅ ꯍꯥꯏꯔꯛꯂꯕ ꯀꯥꯟ ꯑꯗꯨꯗ ꯑꯀꯥꯁ ꯃꯍꯥꯛꯀꯤ ꯃꯃꯤꯠ ꯑꯗꯨ ꯂꯥꯎꯊꯣꯛꯂꯦ꯫ ꯑꯗꯨꯒ ꯃꯁꯥꯗ ꯑꯃꯨꯛ ꯌꯦꯡꯉꯤ꯫ ꯑꯉꯛꯄꯒꯤ ꯃꯇꯧꯅꯤ꯫ ꯍꯧꯖꯤꯛ ꯉꯥꯏꯍꯥꯛꯇꯪꯒꯤ ꯃꯃꯥꯡꯗ ꯎꯈꯤꯕ ꯏ ꯅꯥꯏ ꯃꯌꯥꯝꯁꯤꯡ, ꯃꯁꯥꯗ ꯂꯣꯏꯅ ꯍꯦꯛꯇ ꯆꯣꯠꯈꯤꯕ ꯃꯌꯥꯝꯁꯤꯡ ꯑꯗꯨ ꯑꯃꯠꯇ ꯂꯩꯕ ꯎꯔꯝꯗ꯭ꯔꯦ꯫ ꯑꯥꯀꯥꯁꯁꯨ ꯃꯗꯨ ꯎꯕ ꯃꯇꯝꯗ ꯃꯁꯥꯗꯨ ꯉꯛꯂꯦ꯫ ꯑꯗꯨꯒ ꯑꯁꯨꯝꯅ ꯍꯥꯏꯔꯛꯏ, "ꯏꯃꯥ, ꯕꯕꯥ, ꯑꯩ ꯉꯁꯤꯒꯤ ꯊꯧꯗꯣꯛ ꯑꯁꯤ ꯏꯃꯥꯅ ꯄꯣꯛꯄꯗꯒꯤ ꯊꯦꯡꯅꯔꯛꯇ꯭ꯔꯤꯕ ꯉꯥꯛꯇꯅꯤ꯫" ꯃꯃꯥꯅ, "ꯁꯦ, ꯑꯗꯨꯕꯨ ꯍꯥꯏꯕ, ꯀꯩꯗꯧꯔꯒꯦ ꯅꯪꯕꯨ?" ꯑꯥꯀꯥꯁꯁꯨ ꯉꯁꯥꯏ ꯊꯣꯛꯈꯤꯕ ꯊꯧꯗꯣꯛꯁꯤꯡ ꯑꯗꯨ ꯂꯣꯏꯅ ꯇꯝꯂꯤ꯫ ꯑꯗꯨꯒ ꯍꯧꯖꯤꯛ ꯉꯥꯏꯍꯥꯛꯇꯪꯒꯤ ꯃꯃꯥꯡꯗ ꯎꯈꯤꯕꯁꯤꯡ ꯑꯗꯨꯁꯨ ꯇꯝꯂꯤ꯫ ꯑꯥꯀꯥꯁꯀꯤ ꯃꯄꯥꯅ ꯑꯁꯨꯝꯅ ꯍꯥꯏꯔꯛꯈꯤ, "ꯆꯠꯂꯣ ꯃꯃꯥ, ꯈꯨꯖꯨ ꯂꯩꯈꯥꯝ ꯑꯗꯣ ꯈꯔ ꯄꯨꯊꯣꯔꯛꯂꯣ, ꯑꯗꯨꯒ ꯅꯆꯥꯅꯨꯄꯥꯁꯤ ꯃꯩ ꯈꯔ ꯑꯣꯛꯊꯣꯛꯎ꯫" ꯑꯁꯤ ꯍꯥꯏꯔꯒ ꯃꯃꯥꯗꯣ ꯏꯃꯨꯡ ꯇꯝꯅ ꯆꯪꯈ꯭ꯔꯦ꯫ ꯃꯍꯥꯛꯀꯤ ꯆꯥꯛꯈꯨꯝ ꯇꯝꯅ ꯆꯪꯈ꯭ꯔꯕ ꯃꯇꯨꯡ, ꯃꯩ ꯑꯗꯨ ꯑꯣꯛꯊꯣꯛꯅꯕꯒꯤꯗꯃꯛꯇ ꯈꯨꯖꯨ ꯂꯩꯈꯥꯝ ꯈꯔ ꯄꯨꯔꯛꯇꯨꯅ ꯑꯣꯛꯊꯣꯛꯏ꯫ ꯃꯁꯤꯒꯤ ꯃꯇꯨꯡꯗ ꯑꯥꯀꯥꯁ ꯑꯗꯣ ꯈꯔ ꯅꯦꯅꯥ ꯇꯥꯅ ꯍꯦꯛꯇ ꯇꯨꯝꯊꯈ꯭ꯔꯦ꯫ ꯑꯁꯣꯝꯗꯅ ꯀꯝ ꯇꯧꯔꯤ? ꯅꯣꯡꯉꯥꯜꯂꯝꯗꯥꯏ ꯈꯨꯗꯤꯡꯒꯤ ꯁꯪꯒꯣꯝ ꯊꯥꯕ ꯍꯦꯛ ꯍꯦꯛ ꯆꯠꯆꯕ ꯔꯣꯀꯤ ꯃꯁꯥꯗꯣ ꯑꯀꯤ ꯇꯨꯖꯨꯡꯕ ꯈꯔ ꯃꯈꯩꯗꯤ ꯐꯥꯎꯔꯛꯏ꯫ ꯔꯣꯀꯤ ꯃꯁꯥꯅ ꯃꯃꯥꯗ ꯑꯁꯨꯝꯅ ꯍꯥꯏ, "ꯏꯃꯥ, ꯑꯩꯗꯤ ꯁꯪꯒꯣꯝ ꯊꯥꯕ ꯆꯠꯀꯗꯧꯔꯤꯕꯅꯤ ꯍꯥꯏꯗꯅ ꯇꯧꯔꯤꯕꯁꯤ ꯑꯩꯗꯤ ꯀꯌꯥ ꯑꯣꯏꯅꯝꯕ ꯑꯣꯏꯗꯦ꯫ ꯀꯌꯥ ꯊꯣꯏꯅꯁꯨ ꯆꯠꯅꯤꯡꯗꯦ ꯏꯁꯥꯁꯦ꯫" "ꯆꯠꯇꯕ ꯌꯥꯗꯕꯅꯤ ꯏꯕꯨꯡꯉꯣ꯫ ꯅꯪꯁꯨ ꯅꯁꯥꯁꯤ, ꯍꯣꯏ, ꯂꯩꯀꯥꯏꯒꯤ ꯁꯦꯕꯥ ꯇꯧꯔꯤꯕꯅꯤ ꯍꯥꯏꯗꯅ ꯇꯧꯔꯨꯔꯕꯅꯤꯅ ꯉꯝꯅ ꯉꯝꯅꯕ ꯍꯣꯠꯅꯕ ꯇꯥꯕꯅꯤ꯫ ꯅꯈꯨꯠꯇ ꯃꯩ ꯑꯁꯦꯡꯕ ꯑꯃꯗꯤ ꯄꯥꯏꯔꯒ ꯆꯠꯂꯨ꯫ ꯑꯗꯨꯅ ꯅꯁꯥꯗ ꯈꯔ ꯉꯥꯛꯊꯣꯛ ꯁꯦꯡꯗꯣꯛꯀꯗꯧꯔꯤꯕꯅꯤ꯫ ꯀꯩꯁꯨ ꯊꯣꯏꯗꯣꯛꯄ ꯑꯃꯠꯇ ꯈꯜꯂꯨꯅꯨ꯫" ꯔꯣꯀꯤꯁꯨ ꯃꯁꯥꯗꯣ ꯈꯔ ꯇꯟꯅ ꯇꯟꯅ ꯅꯣꯡꯉꯥꯜꯂꯝꯗꯥꯏꯒꯤ ꯃꯇꯝ ꯑꯗꯣ ꯃꯃꯥꯅ ꯁꯪꯒꯣꯝ ꯁꯨꯝꯕꯤꯔꯦ꯫ ꯑꯗꯨꯒ ꯄꯥꯇ꯭ꯔ ꯑꯗꯨꯗ ꯍꯥꯞꯂꯕ ꯃꯇꯨꯡ ꯃꯍꯥꯛ ꯑꯁꯤ ꯂꯥꯛꯂꯤ꯫ ꯃꯍꯥꯛꯅ ꯇꯟꯅ ꯇꯟꯅ ꯂꯥꯛꯄꯅꯤ꯫ ꯂꯩꯀꯥꯏꯒꯤ ꯃꯐꯝ ꯑꯁꯤ ꯌꯧꯒꯅꯤ ꯈꯟꯕꯗ ꯋꯥꯈꯜ ꯑꯗꯨ ꯃꯍꯥꯛꯁꯨ ꯃꯊꯥ ꯁꯥꯔꯛꯂꯤ꯫ "ꯑꯁ, ꯉꯔꯥꯡ ꯅꯍꯥꯟꯗ ꯊꯣꯛꯈꯤꯕ ꯊꯧꯗꯣꯛꯁꯤꯡ ꯑꯗꯨꯅ ꯃꯔꯝ ꯑꯣꯏꯗꯨꯅ ꯑꯩꯗꯤ ꯏꯁꯥꯁꯦ ꯀꯌꯥ ꯍꯥꯏꯅꯤꯡꯕ ꯐꯥꯎꯗ꯭ꯔꯦ꯫ ꯐꯔꯦ, ꯆꯠꯇꯕꯗꯤ ꯌꯥꯗꯕꯅꯤꯅ ꯆꯠꯄ ꯇꯥꯔꯦ꯫" ꯅꯨꯃꯤꯠꯇꯨꯃꯗꯤ ꯁꯪꯒꯣꯝꯗꯣ ꯀꯌꯥ ꯊꯣꯏꯅ ꯊꯣꯛꯄ ꯑꯣꯏꯗꯦ꯫ ꯑꯗꯨꯅ ꯃꯃꯥꯅ ꯑꯁꯨꯝꯅ ꯍꯥꯏꯔꯛꯈꯤ, "ꯁꯦ, ꯊꯤꯟꯗꯕ ꯌꯥꯗꯕ ꯈꯔꯗꯨꯗꯤ ꯑꯗꯨꯝ ꯊꯤꯜꯂꯨ꯫ ꯂꯝꯈꯥꯡꯗ ꯁꯪꯒꯣꯝ ꯂꯧꯒꯦ ꯍꯥꯏꯕ ꯃꯤꯑꯣꯏꯁꯤꯡ ꯑꯗꯨꯗꯤ ꯑꯃꯠꯇ ꯄꯤꯔꯨꯅꯨ꯫ ꯃꯈꯣꯏꯅ ꯁꯪꯒꯣꯝ ꯑꯗꯨ ꯂꯧꯒꯦ ꯍꯥꯏꯗꯅ ꯂꯧꯈꯤꯕꯗ ꯍꯥꯟꯅꯒꯤ ꯈꯨꯐꯥꯁꯤꯡ ꯑꯁꯤꯗꯤ ꯑꯃꯠꯇꯁꯨ ꯀꯣꯟꯅꯗꯦ꯫ ꯉꯁꯤꯗꯤ ꯁꯪꯒꯣꯝ ꯑꯁꯦ ꯈꯔꯁꯨ ꯅꯞꯄꯤ꯫ ꯑꯗꯨꯅ ꯍꯥꯟꯅꯒꯤ ꯈꯨꯐꯥꯁꯤꯡ ꯑꯗꯨꯗ ꯍꯥꯟꯅ ꯂꯣꯏꯅ ꯄꯤꯌꯨ꯫" ꯔꯣꯀꯤꯁꯨ ꯍꯣꯏ ꯍꯥꯏꯗꯅ ꯃꯍꯥꯛꯇꯣ ꯃꯍꯥꯛꯀꯤ ꯄꯥꯇ꯭ꯔ ꯑꯗꯨ ꯄꯨꯗꯨꯅ ꯁꯥꯏꯀꯜ ꯑꯗꯨ ꯊꯧꯗꯣꯔꯛꯂꯤ꯫ ꯅꯨꯃꯤꯠꯇꯣ ꯈꯔ ꯃꯈꯩꯁꯨ ꯊꯦꯡꯕꯃꯛꯇꯤ ꯅꯠꯇ꯭ꯔꯤ, ꯌꯥꯝꯅ ꯉꯜꯂꯤ꯫ ꯔꯣꯀꯤꯅ ꯑꯁꯨꯝꯅ ꯍꯥꯏꯔꯛꯏ, "ꯑꯁ, ꯃꯇꯝꯁꯤꯁꯨ ꯌꯥꯝꯅ ꯉꯜꯂꯤ꯫ ꯎꯆꯦꯛ ꯋꯥꯌꯥꯁꯤꯁꯨ ꯈꯔ ꯃꯈꯩꯗꯤ ꯈꯣꯡꯗꯤ ꯈꯣꯡꯂꯛꯂꯤ, ꯑꯗꯨꯒ ꯅꯣꯡ ꯑꯁꯦ ꯄꯨꯡꯉꯥꯟ ꯉꯥꯟꯕꯃꯛꯇꯤ ꯅꯠꯇꯕꯅꯤꯅ ꯂꯩꯀꯥꯏꯒꯤ ꯃꯤꯁꯤꯡ ꯑꯁꯤꯁꯨ ꯃꯤꯁꯤ ꯃꯤꯅꯥ ꯊꯣꯛꯅꯈꯤꯕꯗꯨꯗ ꯋꯥꯀꯤꯡꯒ ꯑꯃꯠꯇ ꯍꯦꯛ ꯆꯠꯅꯈꯤꯗ꯭ꯔꯦ꯫ ꯑꯁ, ꯑꯩꯗꯤ ꯌꯥꯝꯅ ꯇꯟꯈ꯭ꯔꯦꯗ" ꯍꯥꯏꯗꯅ ꯁꯥꯏꯀꯜ ꯑꯗꯨ ꯑꯗꯨꯝ ꯊꯧꯗꯨꯅ ꯂꯥꯛꯂꯦ꯫ ꯑꯁꯨꯝꯅ ꯊꯧꯗꯨꯅ ꯂꯥꯛꯂꯕ ꯀꯥꯟ ꯑꯗꯨꯗ ꯂꯩꯀꯥꯏꯒꯤ ꯃꯪꯐꯝ ꯃꯌꯥꯗꯣ ꯃꯗꯨ ꯌꯧꯔꯝꯗꯥꯏꯒꯤ ꯇꯥꯟꯖꯥꯅꯤ꯫ ꯔꯣꯀꯤꯒꯤ ꯃꯁꯥꯁꯦ ꯀꯌꯥ ꯍꯩꯅꯤꯡꯕ ꯐꯥꯎꯗꯦ꯫ "ꯑꯩꯕꯨ ꯉꯁꯤꯒꯤ ꯅꯨꯃꯤꯠ ꯑꯁꯤ ꯀꯌꯥ ꯊꯣꯏꯅ ꯏꯁꯥꯁꯦ ꯍꯩꯅꯤꯡꯗꯦꯗ꯫ ꯆꯠꯇꯣꯔꯤꯕ ꯂꯝꯕꯤ ꯑꯁꯤꯅꯒ ꯃꯪꯐꯝꯒꯤ ꯂꯝꯕꯤ ꯑꯁꯤ ꯂꯥꯟꯗꯕ ꯑꯣꯏꯔꯗꯤ ꯐꯕ꯫ ꯃꯣꯡꯐꯝꯒꯤ ꯂꯝꯕꯤ ꯑꯁꯤ ꯂꯥꯟꯊꯣꯛꯇꯨꯅ ꯆꯠꯀꯗꯧꯔꯤꯕꯅꯤꯅ ꯑꯩꯁꯦ ꯀꯌꯥ ꯍꯩꯅꯤꯡꯈꯤꯗ꯭ꯔꯦꯗ" ꯍꯥꯏꯗꯅ ꯔꯣꯀꯤ ꯑꯗꯨ ꯇꯟꯅ ꯇꯟꯅ ꯑꯃꯝꯕ ꯃꯔꯛ ꯑꯗꯨꯗ ꯁꯥꯏꯀꯜ ꯑꯗꯨ ꯊꯧ ꯊꯧꯗꯨꯅ ꯂꯥꯛꯂꯤ꯫ ꯑꯁꯨꯝꯅ ꯂꯥꯛꯂꯕ ꯀꯥꯟ ꯂꯩꯀꯥꯏꯒꯤ ꯃꯪꯐꯝ ꯖꯒꯥꯗꯨ ꯌꯧꯔꯛꯂꯤ꯫ ꯂꯩꯀꯥꯏꯒꯤ ꯃꯣꯡꯐꯝ ꯖꯒꯥꯁꯦ ꯍꯦꯛ ꯌꯧꯔꯛꯂꯕ ꯀꯥꯟ ꯑꯗꯨꯗ ꯀꯅꯥꯒꯨꯝꯕ ꯃꯤꯑꯣꯏ ꯑꯃꯅ ꯏꯁꯩ ꯉꯪꯕꯒꯨꯝꯅ ꯃꯣꯡꯐꯝ ꯊꯪꯕ ꯃꯥꯏꯀꯩ ꯑꯁꯣꯝꯗꯒꯤ ꯇꯥꯔꯛꯂꯤ꯫ "ꯑꯦ, ꯑꯁꯨꯛ ꯉꯜꯂꯤꯉꯩ ꯃꯇꯝ ꯑꯁꯤꯗ ꯃꯣꯡꯐꯝ ꯊꯪꯕ ꯃꯥꯏꯀꯩ ꯑꯁꯣꯝꯗꯒꯤ ꯏꯁꯩ ꯉꯪꯂꯤꯕꯁꯤꯅ ꯀꯅꯥ? ꯃꯁꯤ ꯇꯥꯏꯕꯪ ꯃꯤꯑꯣꯏꯕꯗꯤ ꯑꯣꯏꯒꯗꯕ ꯃꯥꯟꯗꯦ꯫ ꯑꯩ ꯁꯥꯏꯀꯜ ꯑꯁꯤ ꯈꯔ ꯊꯨꯅ ꯊꯧꯔꯒꯦ" ꯍꯥꯏꯗꯅ ꯁꯥꯏꯀꯜ ꯑꯗꯨ ꯈꯔ ꯊꯨꯅ ꯊꯧꯔꯛꯂꯤ꯫ ꯑꯗꯨꯕꯨ ꯊꯨꯅ ꯊꯧꯋꯦ ꯍꯥꯏꯕꯒꯤ ꯋꯥꯅꯤ, ꯑꯌꯤꯡꯕꯤꯅ ꯁꯤꯈꯤꯕ ꯃꯐꯝ ꯖꯒꯥꯗꯣ ꯃꯗꯨꯃꯛꯇꯗ ꯁꯥꯏꯀꯜ ꯑꯗꯣ ꯇꯥꯞ ꯂꯥꯎꯅ ꯀꯅꯥꯒꯨꯝꯕ ꯑꯃꯅ ꯐꯥꯕꯒꯨꯝꯅ ꯁꯥꯏꯀꯜ ꯑꯗꯨ ꯈꯪꯇꯞ ꯇꯞꯄꯤ꯫ ꯔꯣꯀꯤꯁꯨ ꯃꯁꯥꯗꯣ ꯉꯛꯂꯤ꯫ ꯁꯥꯏꯀꯜꯒꯤ ꯃꯃꯥꯏ ꯑꯁꯦ ꯈꯔ ꯃꯈꯩꯗꯤ ꯍꯥꯏ꯫ ꯔꯣꯀꯤꯁꯨ ꯃꯁꯥꯗꯣ ꯈꯪꯉꯛ ꯉꯛꯏ꯫ ꯑꯗꯨꯒ ꯇꯨꯡ ꯍꯟꯅ ꯌꯦꯡꯂꯨꯕ ꯃꯇꯝꯗ ꯀꯅꯥꯒꯨꯝꯕ ꯑꯃꯠꯇꯁꯨ ꯂꯩꯔꯝꯗꯦ꯫ ꯀꯅꯥꯒꯨꯝꯕ ꯑꯃꯠꯇꯁꯨ ꯂꯩꯔꯝꯗꯦ꯫ ꯑꯗꯨꯒ ꯇꯥꯞ ꯂꯥꯎꯅ ꯐꯥꯔꯛꯂꯤꯕꯁꯤꯅ ꯀꯅꯥ? ꯑꯩ ꯃꯐꯝ ꯖꯒꯥ ꯑꯁꯦ ꯈꯔ ꯊꯨꯅ ꯆꯠꯇꯕ ꯌꯥꯗꯦ꯫ ꯔꯣꯀꯤꯁꯨ ꯁꯥꯏꯀꯜ ꯑꯗꯨ ꯈꯔ ꯊꯨꯅ ꯊꯧꯏ꯫ ꯑꯗꯨꯕꯨ ꯃꯇꯦꯛ ꯈꯔ ꯊꯧꯕ ꯍꯧꯔꯛꯂꯕ ꯀꯥꯟ ꯑꯗꯨꯗ ꯁꯥꯏꯀꯜꯒꯤ ꯃꯍꯥꯛꯀꯤ ꯃꯁꯥꯗꯣ ꯆꯦꯟ ꯇꯥꯕ ꯍꯧꯔꯛꯂꯤ꯫ ꯆꯦꯟ ꯇꯥꯕꯗꯨꯗ ꯔꯣꯀꯤ ꯃꯁꯥꯗꯨ ꯌꯥꯝꯅ ꯁꯥꯎꯅꯤꯡꯕ ꯑꯃꯁꯨ ꯐꯥꯎꯔꯛꯂꯤ꯫ ꯑꯁ, ꯇꯟꯖꯥ ꯃꯦꯟꯖꯥ ꯈꯪꯗꯅ ꯁꯥꯏꯀꯜ ꯑꯁꯤꯁꯨ ꯃꯁꯤꯒꯤ ꯃꯐꯝ ꯖꯒꯥꯁꯦ ꯍꯦꯛꯇ ꯌꯧꯔꯛꯄꯒ ꯆꯦꯟꯁꯨ ꯍꯦꯛꯇ ꯇꯥꯏ꯫ ꯑꯣꯟꯊꯣꯛꯄꯒꯤ ꯃꯇꯧꯅꯤꯗ ꯍꯥꯏꯗꯅ ꯀꯨꯝꯊꯔꯦ ꯁꯥꯏꯀꯜ ꯑꯗꯣ, ꯑꯗꯨꯒ ꯁ꯭ꯇꯦꯟ ꯑꯗꯨ ꯍꯥꯏꯊꯔꯦ꯫ ꯆꯦꯟ ꯑꯗꯨ ꯁꯦꯝꯗꯨꯅ ꯂꯩꯔꯤꯉꯩ ꯀꯥꯟ ꯑꯗꯨꯗ ꯃꯃꯥꯡ ꯊꯪꯕ ꯅꯥꯀꯜ ꯑꯁꯣꯝꯗ ꯂꯩꯔꯤꯕ ꯃꯪꯐꯝ, ꯃꯈꯣꯏꯗꯒꯤꯅ ꯑꯇꯣꯞꯄ ꯂꯩꯀꯥꯏ ꯐꯥꯎꯕ ꯂꯥꯛꯀꯗꯕ ꯂꯝꯕꯤ ꯑꯁꯤ, ꯃꯁꯤꯒꯤ ꯂꯝꯕꯤ ꯄꯔꯤꯡ ꯑꯁꯤꯗ ꯀꯅꯥꯒꯨꯝꯕ ꯃꯤꯑꯣꯏ ꯑꯃ ꯃꯨꯔꯨꯝ ꯃꯨꯔꯨꯝ ꯁꯣꯟꯕꯒꯨꯝꯅ ꯇꯧꯔꯛꯂꯤ꯫ ꯃꯇꯧ ꯑꯗꯨꯗ ꯔꯣꯀꯤ ꯀꯅꯥꯅꯣ ꯍꯥꯏꯗꯅ ꯌꯦꯡꯏ꯫ ꯑꯗꯨꯕꯨ ꯃꯁꯛ ꯃꯁꯥꯗꯤ ꯑꯃꯠꯇ ꯎꯕ ꯐꯪꯗ꯫ ꯃꯨꯔꯨꯝ ꯃꯨꯔꯨꯝ ꯁꯣꯜꯂꯤꯕ ꯃꯤꯁꯛ ꯑꯗꯨ ꯃꯍꯥꯛꯀꯤ ꯃꯄꯥ ꯂꯥꯟꯊꯣꯛꯇꯨꯅ ꯆꯠꯈꯤꯔꯝꯃꯤ꯫ ꯔꯣꯀꯤꯁꯨ ꯃꯗꯨ ꯃꯇꯧ ꯑꯗꯨꯗ ꯃꯁꯝ ꯃꯅꯥ ꯆꯞ ꯆꯞ ꯍꯦꯛꯇ ꯌꯨꯡꯏ꯫ "ꯑꯣ, ꯆꯦꯟ ꯑꯁꯤꯁꯨ ꯁꯦꯝꯖꯤꯜꯂꯤꯕꯅꯤ ꯍꯥꯏꯗꯅ ꯇꯧꯔꯤꯕꯁꯤ ꯑꯃꯠꯇꯁꯨ ꯃꯁꯥꯁꯤ ꯁꯥꯏꯀꯜ ꯑꯁꯤ ꯌꯥꯕ ꯀꯧꯕ ꯂꯩꯇꯦ" ꯍꯥꯏꯗꯨꯅ ꯂꯩꯔꯤꯉꯩ, ꯂꯩꯀꯥꯏꯒꯤ ꯃꯥꯡꯐꯝ ꯇꯥꯅ ꯀꯅꯥꯒꯨꯝꯕ ꯃꯤꯑꯣꯏ ꯈꯔꯅ ꯃꯤ ꯑꯁꯤꯕ ꯄꯨꯊꯣꯔꯛꯄꯒꯤ ꯄꯨꯡꯖꯥꯜ ꯊꯤꯟꯗꯨꯅ ꯂꯥꯛꯂꯤ꯫ ꯃꯤ ꯃꯔꯤ ꯑꯃꯅ ꯀꯨꯁꯨ ꯊꯥꯡꯗꯨꯅ ꯂꯥꯛꯂꯤ꯫ ꯃꯇꯧ ꯑꯗꯨ ꯎꯕ ꯃꯇꯝꯗ ꯔꯣꯀꯤ ꯃꯁꯥꯗꯨ ꯑꯀꯤꯕꯅ ꯊꯨꯝꯍꯠꯈ꯭ꯔꯦ꯫ ꯃꯁꯥꯗꯣ ꯀꯔꯤꯒꯨꯝꯕ ꯑꯃꯅ ꯏꯇꯧ ꯇꯧꯕꯒꯨꯝꯅ ꯃꯁꯥꯗꯣ ꯑꯐꯥ ꯑꯄꯨ ꯅꯥꯔꯛꯂꯦ꯫ ꯔꯣꯀꯤꯅ, "ꯑꯦ, ꯑꯥꯗ ꯂꯥꯛꯏꯕꯁꯤꯗꯤ ꯀꯔꯤꯅꯣ? ꯇꯁꯦꯡꯅ ꯃꯤ ꯑꯁꯤꯕ ꯄꯨꯊꯣꯔꯛꯂꯤꯕ꯭ꯔꯥ?" ꯔꯣꯀꯤꯁꯨ ꯃꯆꯤꯟꯗ ꯁꯣꯜꯂꯤ꯫ ꯑꯗꯨꯕꯨ ꯇꯧꯔꯤꯕ ꯄꯨꯝꯅꯃꯛꯁꯤꯡ ꯑꯗꯨ ꯇꯨꯃꯤꯟꯅ ꯑꯗꯨꯃꯛ ꯌꯦꯡꯉꯤ꯫ ꯔꯣꯀꯤꯁꯨ ꯁꯥꯏꯀꯜ ꯑꯗꯨ ꯊꯧꯒꯅꯤ ꯍꯥꯏꯕ ꯃꯁꯥꯗꯣ ꯀꯥꯎꯈ꯭ꯔꯦ꯫ ꯑꯁꯨꯝ ꯑꯁꯨꯝ ꯄꯨꯡꯖꯥꯜ ꯊꯤꯟꯗꯨꯅ ꯂꯥꯛꯂꯤꯕ ꯃꯤꯑꯣꯏꯁꯤꯡ ꯑꯗꯨ ꯄꯨꯡꯉꯧ ꯐꯤꯔꯣꯜ ꯉꯥꯛꯇ ꯁꯦꯠꯂꯤ꯫ ꯀꯨ ꯑꯗꯨꯁꯨ ꯑꯉꯧꯕ ꯐꯤ ꯑꯃꯅ ꯄꯨꯡꯀꯨꯞ ꯀꯨꯞꯄꯤ꯫ ꯑꯁꯨꯝ ꯂꯥꯛꯂꯕ ꯀꯥꯟ ꯑꯗꯨꯗ ꯃꯤꯑꯣꯏ ꯃꯔꯤ ꯑꯗꯨ ꯂꯣꯏꯅ ꯍꯦꯛꯇ ꯃꯁꯥꯁꯤꯡ ꯑꯗꯨ ꯋꯥꯟꯊꯔꯛꯄꯒꯨꯝꯅ ꯇꯧꯔꯤ꯫ ꯑꯗꯨꯒ ꯀꯨ ꯃꯅꯨꯡꯗ ꯍꯥꯞꯂꯤꯕ ꯃꯤꯁꯛ ꯑꯗꯨꯁꯨ ꯃꯈꯥꯗꯨꯗ ꯇꯨꯞ ꯂꯥꯎꯅ ꯍꯦꯛꯇ ꯊꯥꯗꯩ꯫ ꯃꯤꯁꯛ ꯑꯗꯨ ꯀꯅꯥꯅꯣ ꯍꯥꯏꯕ ꯈꯪꯗꯦ, ꯀꯨꯗꯨꯒ ꯄꯨꯂꯞ ꯊꯥꯗꯕꯅꯤ꯫ ꯉꯥꯏꯍꯥꯛꯇꯪꯒꯤ ꯃꯇꯨꯡꯗ ꯂꯩꯔꯝꯕ ꯃꯤꯑꯣꯏꯁꯤꯡ ꯑꯗꯨ ꯁ꯭ꯋꯥꯏ ꯂꯥꯎꯅ ꯍꯦꯛꯇ ꯃꯥꯡꯈ꯭ꯔꯦ꯫ ꯀꯨꯗꯨ ꯈꯛꯇ ꯂꯩꯍꯧꯏ꯫ ꯔꯣꯀꯤꯁꯨ ꯃꯁꯥꯗꯣ ꯌꯥꯝꯅ ꯆꯤꯡꯅꯅ ꯃꯁꯥꯗꯣ ꯑꯀꯤꯕ ꯐꯪꯅ ꯌꯦꯡꯏ꯫ ꯃꯃꯤꯠ ꯀꯨꯞꯇꯕ ꯃꯈꯩ ꯌꯦꯡꯏ꯫ ꯑꯁꯨꯝꯅ ꯌꯦꯡꯗꯨꯅ ꯂꯩꯔꯤꯉꯩ, ꯑꯀꯤꯕ ꯐꯪꯂꯕ ꯑꯌꯤꯡꯕꯤꯒꯤ ꯑꯁꯤꯕ ꯍꯛꯆꯥꯡ, ꯃꯀꯣꯛ ꯄꯨꯝꯀꯥꯏ ꯀꯥꯏꯔꯕ ꯐꯤꯕꯝ ꯑꯗꯨ ꯀꯨ ꯃꯅꯨꯡ ꯑꯗꯨꯗꯒꯤ ꯐꯨꯛ ꯍꯧꯒꯠꯂꯛꯏ꯫ ꯔꯣꯀꯤꯁꯨ ꯃꯁꯥꯗꯣ ꯈꯪꯂꯥꯎ ꯂꯥꯎꯏ꯫ ꯑꯗꯨꯕꯨ ꯀꯅꯥꯒꯨꯝꯕ ꯑꯃꯠꯇ ꯍꯦꯛ ꯂꯩꯇꯕꯅ ꯃꯍꯥꯛꯅ ꯂꯥꯎꯖꯔꯤꯕ ꯄꯨꯝꯅꯃꯛꯁꯤꯡ ꯑꯗꯨ ꯑꯃꯠꯇ ꯇꯥꯗꯦ꯫ ꯑꯌꯤꯡꯕꯤꯗꯨꯁꯨ ꯃꯁꯥꯗꯣ ꯀꯞꯅ ꯀꯞꯅ ꯀꯨ ꯑꯗꯨꯒꯤ ꯑꯀꯣꯏꯕꯗꯨꯗ ꯀꯣꯏꯆꯠ ꯆꯠꯂꯤ꯫ ꯔꯣꯀꯤꯁꯨ ꯃꯁꯥꯗꯣ ꯃꯨꯟꯅ ꯌꯦꯡꯏ꯫ ꯃꯍꯥꯛꯇꯤ ꯃꯁꯥꯗꯣ ꯀꯤꯕꯅ ꯊꯛ ꯊꯛ ꯅꯤꯛꯂꯤ꯫ "ꯑꯩ ꯉꯁꯤꯗꯤ ꯑꯩꯒꯤ ꯅꯨꯃꯤꯠ ꯑꯁꯤ ꯁꯣꯏꯗꯅ ꯁꯨꯕ ꯇꯥꯔꯦ꯫ ꯏꯁꯥꯁꯤ ꯑꯣꯟꯊꯣꯛꯅꯁꯨ, ꯑꯣꯟꯊꯣꯛꯅꯁꯨ ꯀꯤꯈ꯭ꯔꯦꯗ꯫ ꯉꯁꯤꯒꯤ ꯃꯇꯧ ꯑꯁꯤꯗꯤ ꯏꯃꯥꯅ ꯄꯣꯛꯄꯗꯒꯤ ꯊꯦꯡꯅꯗ꯭ꯔꯤꯕ ꯉꯥꯛꯇꯅꯤ" ꯍꯥꯏꯗꯅ ꯃꯆꯤꯟꯗꯁꯨ ꯃꯨꯔꯨꯝ ꯃꯨꯔꯨꯝ ꯁꯣꯜꯂꯤ꯫ ꯑꯁꯨꯝꯅ ꯁꯣꯟꯗꯨꯅ ꯂꯩꯔꯤꯉꯩ, ꯑꯌꯤꯡꯕꯤꯒꯤ ꯑꯁꯤꯕ ꯍꯛꯆꯥꯡ, ꯊꯋꯥꯏ ꯌꯥꯎꯗ꯭ꯔꯕ ꯃꯀꯣꯛ ꯇꯪꯈꯥꯏ ꯇꯥꯔꯛꯂꯕ, ꯄꯨꯡꯀꯥꯏ ꯀꯥꯏꯔꯕ ꯃꯤꯇꯝ ꯑꯗꯨ ꯔꯣꯀꯤ ꯇꯝꯅ ꯂꯥꯛꯂꯤ꯫ ꯑꯁꯨꯝꯅ ꯔꯣꯀꯤ ꯇꯝꯅ ꯂꯥꯛꯄꯗꯨꯗ ꯔꯣꯀꯤ ꯃꯍꯥꯛꯀꯤ ꯃꯁꯥꯗꯨꯁꯨ ꯑꯀꯤꯕ ꯂꯥꯡꯀꯣꯏ ꯆꯠꯈꯤꯗꯨꯅ ꯃꯁꯥꯗꯨ ꯆꯠꯐꯝꯒ ꯑꯃꯠꯇ ꯈꯪꯈꯤꯗ꯭ꯔꯦ꯫ ꯃꯈꯣꯟꯖꯦꯜ ꯑꯗꯨꯁꯨ ꯌꯥꯝꯅ ꯂꯥꯎꯒꯦ ꯈꯜꯂꯤ, ꯑꯗꯨꯕꯨ ꯈꯣꯟꯖꯦꯜꯒ ꯑꯃꯠꯇ ꯍꯦꯛ ꯊꯣꯛꯈꯤꯗ꯭ꯔꯦ꯫ ꯔꯣꯀꯤꯁꯨ ꯇꯧꯔꯤꯕ ꯃꯑꯣꯡ ꯃꯇꯧꯁꯤꯡ ꯑꯁꯤꯗ ꯃꯁꯥꯗꯨ ꯀꯤꯕꯅ ꯃꯁꯥꯗꯨ ꯊꯛ ꯊꯛ ꯍꯦꯛꯇ ꯅꯤꯛꯏ꯫ ꯑꯌꯤꯡꯕꯤꯒꯤ ꯑꯁꯤꯕ ꯍꯛꯆꯥꯡ ꯑꯗꯨꯁꯨ ꯄꯨꯡꯉꯧ ꯐꯤꯔꯣꯜ ꯁꯦꯠꯇꯨꯅ ꯇꯞꯂꯤ ꯇꯞꯂꯤ ꯔꯣꯀꯤ ꯇꯝꯅ ꯂꯥꯛꯏ꯫ ꯑꯁꯨꯝꯅ ꯔꯣꯀꯤ ꯇꯝꯅ ꯂꯥꯛꯄꯗꯨꯗ ꯔꯣꯀꯤꯒꯤ ꯃꯍꯥꯛꯀꯤ ꯃꯁꯥꯗꯨ ꯁꯤꯔꯅꯤ ꯍꯥꯏꯗꯅ ꯃꯁꯥꯅ ꯈꯜꯂꯤ꯫ ꯑꯁꯨꯝꯅ ꯂꯩꯔꯤꯉꯩ ꯔꯣꯀꯤꯒꯤ ꯃꯃꯥꯡ ꯇꯥꯅ ꯀꯅꯥꯒꯨꯝꯕ ꯑꯃꯅ ꯌꯥꯝꯅ ꯀꯟꯅ ꯀꯟꯅ ꯍꯣꯔꯣꯟ ꯈꯣꯡꯂꯛꯂꯤ꯫ ꯒꯥꯔꯤꯒꯤ ꯍꯣꯔꯣꯟ ꯈꯣꯡꯂꯛꯄꯗꯨꯗ ꯔꯣꯀꯤ ꯑꯗꯨ ꯒ꯭ꯌꯥꯟ ꯂꯥꯛꯂꯤ꯫ ꯑꯗꯨꯒ ꯃꯩ ꯑꯗꯨ ꯌꯥꯝꯅ ꯉꯥꯟꯅ ꯊꯥꯜꯂꯛꯄꯗꯨꯗ ꯍꯧꯖꯤꯛ ꯉꯥꯏꯍꯥꯛꯇꯪꯒꯤ ꯃꯃꯤꯠꯇ ꯎꯈꯤꯕ ꯄꯨꯝꯅꯃꯛꯁꯤꯡ ꯑꯗꯨ ꯑꯃꯠꯇ ꯎꯒꯦ ꯐꯪꯈꯤꯗ꯭ꯔꯦ꯫ ꯒꯥꯔꯤ ꯊꯧꯔꯛꯏꯕ ꯅꯨꯄꯥ ꯑꯗꯨꯅ, "ꯍꯩ, ꯅꯪꯕꯨ ꯉꯥꯎꯔꯕꯣ? ꯂꯝꯕꯤ ꯃꯌꯥꯏꯁꯤꯗ ꯁꯥꯏꯀꯜ ꯑꯗꯣ ꯈꯥꯝꯃꯤꯗꯣ ꯀꯩꯒꯤꯅꯣ?" ꯑꯗꯨꯝꯅ ꯈꯣꯜ ꯑꯗꯣ ꯈꯔ ꯀꯜꯂꯞꯅ ꯍꯥꯏꯔꯛꯄꯅꯤ꯫ ꯔꯣꯀꯤꯁꯨ ꯃꯁꯥꯗꯨ ꯒ꯭ꯌꯥꯟ ꯇꯥꯔꯛꯇꯨꯅ ꯁꯥꯏꯀꯜ ꯑꯗꯨ ꯈꯔ ꯊꯨꯅ ꯏꯟꯊꯣꯛꯏ꯫ ꯅꯨꯄꯥ ꯑꯗꯨꯅ ꯑꯁꯨꯝꯅ ꯍꯥꯏꯔꯛꯏ, "ꯅꯠꯇꯦ, ꯅꯪꯕꯨ ꯉꯥꯎꯔꯕ꯭ꯔꯣ? ꯁꯥꯏꯀꯜ ꯑꯁꯤ ꯃꯌꯥꯏ ꯂꯝꯕꯤ ꯑꯁꯤꯗ ꯇꯨꯕꯠ ꯂꯥꯎꯅ ꯊꯥꯖꯤꯜꯂꯒ ꯈꯥꯝꯃꯤꯁꯤ ꯅꯪꯕꯨ ꯀꯩꯗꯧꯕ ꯌꯥꯎꯔꯒꯦ?" ꯔꯣꯀꯤꯁꯨ ꯃꯁꯥꯗꯨ ꯒ꯭ꯌꯥꯟ ꯂꯥꯛꯂꯗꯨꯅ ꯅꯨꯄꯥꯗꯨꯒꯤ ꯃꯅꯥꯛꯇ ꯆꯦꯟꯁꯤꯜꯂꯤ꯫ ꯑꯗꯨꯒ ꯊꯣꯛꯈꯤꯕ ꯋꯥꯔꯤꯁꯤꯡ ꯑꯗꯨ ꯂꯣꯏꯅ ꯇꯝꯂꯦ꯫ ꯅꯨꯄꯥꯗꯨꯁꯨ ꯍꯟꯗꯛꯃꯨꯛꯇꯤ ꯃꯁꯥꯗꯣ ꯉꯁꯥꯏ ꯔꯣꯀꯤꯅ ꯂꯩꯔꯝꯕ ꯐꯤꯕꯝ ꯑꯗꯨꯒ ꯍꯥꯏꯔꯒꯗꯤ ꯃꯁꯥꯗꯣ ꯈꯔ ꯃꯈꯩꯗꯤ ꯊꯥꯖꯔꯛꯂꯦ꯫ ꯔꯣꯀꯤꯅ ꯍꯥꯏꯔꯛꯏ, "ꯇꯥꯃꯣ, ꯑꯩ ꯁꯣꯏꯈꯤꯕꯅꯤ ꯇꯁꯦꯡꯅ꯫ ꯉꯁꯥꯏ ꯃꯤꯠꯇ ꯎꯈꯤꯕ ꯃꯌꯥꯝꯁꯤꯡ ꯑꯗꯨꯅ ꯑꯩ ꯁꯥꯏꯀꯜ ꯑꯁꯦ ꯊꯩꯗꯣꯛꯇꯨꯅ ꯈꯥꯝꯒꯅꯤ ꯍꯥꯏꯕꯗꯣ ꯃꯗꯨꯒ ꯂꯣꯏꯅ ꯀꯥꯎꯈ꯭ꯔꯦ꯫ ꯇꯥꯃꯣ, ꯁꯥꯎꯕꯤꯔꯅꯨ ꯇꯥꯃꯣ꯫" "ꯐꯔꯦ ꯅꯨꯄꯥ ꯃꯆꯥ, ꯅꯪ ꯅꯁꯥꯗꯗꯤ ꯃꯩꯈꯦꯠꯀ ꯌꯥꯎꯔꯛꯄ꯭ꯔꯥ?" ꯇꯁꯦꯡꯕꯃꯛꯇꯤ ꯉꯁꯥꯏ ꯃꯩꯈꯦꯠ ꯑꯁꯤ ꯄꯨꯔꯛꯈꯤꯕꯅꯤ꯫ ꯑꯗꯨꯕꯨ ꯇꯧꯔꯤꯕ ꯄꯨꯝꯅꯃꯛꯁꯤꯡ ꯑꯁꯤꯅ ꯃꯔꯝ ꯑꯣꯏꯗꯨꯅ ꯔꯣꯀꯤꯗꯣ ꯃꯩꯈꯦꯠ ꯌꯥꯎꯏ ꯍꯥꯏꯕ ꯐꯥꯎ ꯀꯥꯎꯊꯣꯛꯈ꯭ꯔꯦ꯫ "ꯑꯦ, ꯇꯥꯃꯣ, ꯑꯩꯗꯤ ꯉꯁꯥꯏ ꯏꯃꯥꯅ ꯃꯩꯈꯦꯠ ꯍꯥꯞꯈꯣ ꯍꯥꯏꯗꯅ ꯃꯩꯈꯦꯠ ꯄꯨꯔꯛꯄꯅꯤ꯫ ꯑꯩꯗꯤ ꯀꯥꯎꯕꯨ ꯀꯥꯎꯊꯣꯛꯎꯔꯦ꯫" "ꯌꯥꯔꯦ, ꯌꯥꯔꯦ꯫ ꯃꯩꯈꯦꯠꯇꯣ ꯐꯖꯅ ꯑꯣꯛꯊꯣꯛꯂꯣ, ꯑꯗꯨꯒ ꯒ꯭ꯌꯥꯟ ꯇꯥꯅ ꯆꯠꯂꯣ꯫ ꯃꯐꯝ ꯖꯒꯥꯁꯦ ꯀꯩꯅꯣꯝ ꯏꯇꯧ ꯇꯧꯕꯅꯤ, ꯅꯪꯗꯤ ꯈꯪꯗꯕ꯭ꯔꯥ?" "ꯇꯥꯃꯣ, ꯈꯪꯕꯨꯗꯤ ꯈꯪꯉꯤ, ꯑꯗꯨꯗ ꯇꯧꯗꯕ ꯌꯥꯗ꯭ꯔꯕ ꯅꯨꯡꯇꯤꯒꯤ ꯏꯁꯥꯒꯤ ꯏꯊꯧꯅꯤꯅ ꯑꯗꯨꯝ ꯂꯥꯛꯄꯅꯤ꯫" "ꯐꯔꯦ, ꯐꯔꯦ, ꯑꯗꯨꯗꯤ ꯑꯩ ꯑꯁꯤꯗ ꯉꯥꯏꯍꯥꯛꯇꯪ ꯂꯦꯞꯄꯤꯔꯒꯦ, ꯅꯁꯥꯗꯣ ꯒ꯭ꯌꯥꯟ ꯇꯥꯅ ꯆꯠꯆꯔꯣ꯫" ꯔꯣꯀꯤꯗꯨꯁꯨ ꯃꯩ ꯑꯣꯛꯊꯣꯛꯂꯦ, ꯑꯗꯨꯒ ꯒ꯭ꯌꯥꯟ ꯇꯥꯅ ꯁꯥꯏꯀꯜ ꯑꯗꯨ ꯑꯣꯠ ꯑꯣꯠꯇꯨꯅ ꯑꯗꯨꯃꯛ ꯊꯧꯗꯨꯅ ꯆꯠꯈ꯭ꯔꯦ꯫ ꯅꯨꯄꯥꯗꯨꯁꯨ ꯑꯗꯨꯃꯛ ꯊꯧꯗꯨꯅ ꯆꯠꯈ꯭ꯔꯦ꯫ ꯅꯨꯃꯤꯠꯇꯨꯒꯤ ꯊꯧꯗꯣꯛ ꯑꯗꯨ ꯂꯩꯀꯥꯏ ꯁꯔꯥ ꯁꯟꯕ ꯈꯪꯕ ꯍꯥꯏꯕꯗꯨ ꯑꯣꯏꯈꯤꯔꯝꯃꯤ꯫ ꯔꯣꯀꯤꯅ ꯃꯌꯨꯝ ꯍꯜꯂꯒ ꯃꯃꯥꯅ ꯄꯥꯎ ꯇꯝꯕ ꯃꯇꯝꯗ ꯂꯩꯀꯥꯏꯒꯤ ꯃꯤꯑꯣꯏꯁꯤꯡꯁꯨ ꯈꯔ ꯈꯔ ꯂꯣꯏꯅ ꯍꯦꯛꯇ ꯈꯪꯅꯈꯤꯗꯨꯅ ꯂꯩꯀꯥꯏ ꯁꯔꯥ ꯁꯟꯈ꯭ꯔꯦ꯫ ꯑꯁꯨꯝ ꯇꯧꯗꯅ ꯅꯣꯡꯃ ꯅꯨꯃꯤꯠ ꯑꯃ ꯊꯝꯕꯧꯁꯨ ꯃꯌꯨꯝꯗ ꯍꯜꯂꯛꯄꯅꯤ꯫ ꯔꯣꯀꯤꯒꯤ ꯃꯄꯥ ꯊꯝꯕꯧꯁꯨ ꯃꯁꯥꯗꯣ ꯆꯥꯛꯆꯥ ꯍꯩꯖꯥꯟꯅꯕ ꯃꯔꯨꯞ ꯃꯐꯝꯗ ꯆꯠꯂꯨꯕꯅꯤ꯫ ꯌꯨꯁꯨ ꯈꯔ ꯉꯥꯎꯔꯛꯄꯅ ꯃꯁꯥꯗꯣ ꯈꯔ ꯍꯥꯏꯔꯪ ꯍꯥꯏꯔꯪꯗꯤ ꯂꯥꯛꯏ꯫ ꯌꯥꯝꯅ ꯊꯣꯏꯅ ꯉꯥꯎꯕꯗꯤ ꯑꯣꯏꯗꯦ꯫ ꯃꯃꯥꯟꯅꯕ ꯑꯃꯒ ꯄꯨꯂꯞ ꯂꯥꯛꯃꯤꯟꯅꯕꯅꯤ꯫ ꯑꯁꯨꯝꯅ ꯊꯝꯕꯧꯅ ꯂꯥꯛꯄꯗꯨꯗ ꯊꯝꯕꯧꯅ ꯍꯥꯏꯔꯛꯏ, "ꯏꯇꯥꯎ, ꯁꯤꯒꯤ ꯃꯪꯐꯝ ꯑꯁꯤꯗ ꯅꯠꯇ꯭ꯔꯥ ꯑꯩꯒꯤ ꯏꯆꯥꯅꯨꯄꯥꯁꯨ ꯉꯔꯥꯡ ꯅꯍꯥꯟ ꯊꯦꯡꯅꯩ ꯍꯥꯏꯗꯅ ꯌꯥꯝꯅ ꯍꯦꯛꯇ ꯀꯟꯅ ꯇꯧꯈꯤ꯫ ꯃꯁꯤꯒꯤ ꯃꯪꯐꯝ ꯑꯁꯤ ꯀꯔꯤꯒꯨꯝꯕ ꯑꯃꯗꯤ ꯏꯇꯧ ꯇꯧꯕ ꯃꯥꯜꯂꯤꯗ꯫" ꯊꯝꯕꯧꯒ ꯆꯠꯃꯤꯟꯅꯔꯤꯕ ꯃꯃꯥꯟꯅꯕꯗꯨꯅ ꯑꯁꯨꯝꯅ ꯍꯥꯏꯔꯛꯈꯤ, "ꯑꯦꯔꯥ ꯏꯇꯥꯎ, ꯁꯤꯒꯤ ꯃꯪꯐꯝ ꯑꯁꯤꯗ ꯇꯝꯅꯩ ꯍꯥꯏꯕꯗꯨꯗꯤ ꯑꯩꯗꯤ ꯀꯌꯥ ꯊꯣꯏꯅ ꯊꯥꯖꯗꯦ꯫ ꯃꯤꯅ ꯀꯩ ꯀꯩꯅꯣ ꯈꯔ ꯉꯥꯡꯅꯕꯒꯤ ꯋꯥꯅꯤ, ꯏꯁꯥꯅ ꯍꯛꯊꯦꯡꯅꯅ ꯊꯦꯡꯅꯗꯕꯅꯤꯅ ꯑꯩꯁꯨ ꯀꯌꯥ ꯊꯣꯏꯅ ꯊꯥꯖꯕ ꯑꯣꯏꯗꯦ꯫" ꯑꯗꯨꯝꯅ ꯋꯥꯔꯤ ꯁꯥꯟꯅꯔꯤꯉꯩ ꯃꯇꯝ ꯑꯗꯨꯗ ꯊꯝꯕꯧ ꯃꯍꯥꯛꯀꯤ ꯐꯣꯟ ꯑꯗꯨꯗ ꯐꯣꯟ ꯑꯃ ꯂꯥꯛꯂꯦ꯫ ꯔꯣꯀꯤꯅꯁꯨ ꯃꯄꯥꯗ ꯍꯜꯂꯛꯑꯕ꯭ꯔꯥ ꯍꯥꯏꯗꯨꯅ ꯍꯪꯂꯝꯃꯤ꯫ ꯃꯄꯥꯅꯁꯨ ꯍꯜꯂꯛꯂꯦ꯫ "ꯐꯣꯟ ꯑꯁꯤ ꯒ꯭ꯌꯥꯟ ꯇꯥꯅ ꯊꯝꯂꯨ, ꯅꯃꯥ ꯅꯆꯥ ꯆꯥꯛ ꯆꯥꯕ ꯂꯣꯏꯁꯤꯜꯂꯨ, ꯑꯩꯗꯤ ꯑꯥꯗꯒꯤ ꯆꯥꯔꯛꯂꯕꯅꯤꯅ ꯌꯥꯔꯦ" ꯍꯥꯏꯗꯅ ꯍꯥꯏꯔꯛꯂꯝꯃꯤ꯫ ꯔꯣꯀꯤꯁꯨ ꯐꯣꯟ ꯑꯗꯨ ꯊꯝꯈ꯭ꯔꯦ꯫ ꯑꯁꯨꯝ ꯇꯧꯗꯅ ꯃꯕꯥꯅꯤ ꯋꯥꯔꯤ ꯋꯥꯇꯥꯏ ꯁꯥꯟꯅ ꯁꯥꯟꯅ ꯂꯥꯛꯄꯅ ꯃꯪꯐꯝ ꯂꯩꯕ ꯖꯒꯥꯗꯨ ꯌꯧꯔꯛꯂꯦ꯫ ꯃꯪꯐꯝ ꯂꯩꯕ ꯖꯒꯥ ꯑꯁꯤ ꯌꯧꯔꯛꯄꯗ ꯀꯅꯥꯒꯨꯝꯕ ꯑꯃꯅ ꯃꯪꯐꯝꯒꯤ ꯅꯥꯀꯜ ꯋꯥꯏꯗꯨꯗ ꯌꯣꯄꯥꯛ ꯑꯃ ꯄꯥꯏꯗꯨꯅ ꯆꯣꯞ ꯆꯣꯞ ꯂꯥꯎꯅ ꯍꯦꯛꯇ ꯂꯩꯕꯥꯛꯇ ꯌꯥꯟꯈꯥꯏꯕꯒꯤ ꯃꯈꯣꯜ ꯑꯃ ꯇꯥꯔꯛꯂꯦ꯫ ꯂꯩꯕꯥꯛ ꯇꯧꯈꯥꯏꯕꯒꯤ ꯃꯈꯣꯜ ꯑꯃ ꯇꯥꯔꯛꯄ ꯃꯇꯝ ꯑꯗꯨꯗ ꯊꯝꯕꯧꯒ ꯆꯠꯃꯤꯟꯅꯔꯤꯕ ꯃꯃꯥꯟꯅꯕꯗꯣ ꯃꯍꯥꯛꯅ ꯌꯦꯡꯁꯤꯟꯊꯣꯛꯎꯔꯦ꯫ ꯑꯗꯨꯝꯅ ꯌꯦꯡꯂꯨꯕ ꯃꯇꯝꯗ ꯃꯀꯣꯛ ꯑꯃꯠꯇ ꯌꯥꯎꯗꯕ ꯅꯨꯄꯤ ꯑꯃꯒꯤ ꯁꯕꯥꯟꯗ ꯌꯣꯄꯥꯛ ꯄꯥꯏꯗꯨꯅ ꯇꯞꯅ ꯇꯞꯅ ꯂꯩꯕꯥꯛ ꯇꯝꯅ ꯌꯥꯟꯈꯥꯏꯔꯤꯕꯗꯣ ꯃꯍꯥꯛꯁꯨ ꯎꯔꯨꯔꯕ ꯃꯥꯜꯂꯤ꯫ ꯑꯗꯨ ꯎꯕꯗꯨꯗ ꯃꯃꯥꯟꯅꯕꯗꯨ ꯌꯥꯝꯅ ꯀꯤꯅ, "ꯑꯦ, ꯏꯇꯥꯎ ꯊꯝꯕꯧ, ꯇꯨ, ꯁꯤꯗ ꯂꯩꯔꯤꯁꯦ ꯀꯔꯤꯅꯣ?" ꯊꯝꯕꯧꯁꯨ ꯌꯦꯡꯉꯤ꯫ ꯊꯝꯕꯧꯁꯨ ꯌꯦꯡꯕꯗꯨꯗ ꯀꯔꯤꯒꯨꯝꯕ ꯑꯃꯠꯇꯗꯤ ꯎꯔꯝꯗꯦ꯫ ꯊꯝꯕꯧꯅ, "ꯑꯦ, ꯏꯇꯥꯎ, ꯀꯔꯤ ꯎꯔꯒꯦ? ꯑꯩꯗꯤ ꯀꯔꯤꯒꯨꯝꯕ ꯑꯃꯠꯇꯁꯨ ꯎꯗꯦ꯫" ꯊꯝꯕꯧꯒꯤ ꯃꯃꯥꯟꯅꯕꯗꯨꯅ, "ꯍꯦꯔꯥ ꯏꯇꯥꯎ, ꯁꯤꯗ ꯂꯩꯔꯤꯁꯤꯗꯤ ꯅꯪ ꯎꯗꯕ꯭ꯔꯣ?" ꯊꯝꯕꯧꯁꯨ ꯌꯦꯡꯏ꯫ ꯑꯗꯨꯕꯨ ꯀꯔꯤꯒꯨꯝꯕ ꯑꯃꯠꯇꯗꯤ ꯎꯕ ꯐꯪꯗꯦ꯫ ꯅꯨꯄꯥ ꯑꯗꯨꯒꯤ ꯃꯃꯤꯠ ꯑꯗꯨꯗ ꯀꯅꯥꯒꯨꯝꯕ ꯑꯃꯅ ꯌꯣꯠꯄꯥꯛ ꯄꯥꯏꯗꯨꯅ ꯇꯧꯔꯤꯕꯗꯣ, ꯃꯀꯣꯛ ꯌꯥꯎꯗꯕꯗꯣ, ꯃꯍꯥꯛꯀꯤ ꯃꯅꯥꯛ ꯇꯝꯅ ꯂꯥꯛꯂꯦ ꯑꯁꯨꯝ ꯑꯁꯨꯝ꯫ ꯃꯇꯧ ꯑꯗꯨꯗ ꯊꯝꯕꯧꯒꯤ ꯃꯃꯥꯟꯅꯕꯗꯣ ꯃꯍꯥꯛꯇꯤ ꯀꯤꯔꯦ, ꯆꯠꯂꯒꯦ ꯍꯥꯏꯗꯅ ꯍꯥꯏꯔꯝꯃꯤ꯫ ꯑꯗꯨꯕꯨ ꯊꯝꯕꯧꯅ, "ꯍꯦꯔꯥ, ꯉꯥꯏꯈꯣꯗ, ꯉꯥꯏꯍꯥꯛꯇꯪꯒꯤ ꯃꯃꯥꯡꯗ ꯅꯪ ꯀꯤꯗꯦ ꯍꯥꯏꯈꯤꯕ ꯇꯥꯏꯅꯦ, ꯄꯨꯂꯞ ꯄꯨꯟꯅ ꯇꯞꯅ ꯆꯠꯃꯤꯟꯅꯁꯤ꯫" ꯅꯨꯄꯥꯗꯨꯁꯨ ꯃꯁꯥꯗꯣ ꯀꯤꯗꯕ ꯑꯃꯨꯛ ꯁꯥꯔꯛꯂꯤ꯫ ꯑꯗꯨꯕꯨ ꯃꯍꯥꯛꯀꯤ ꯃꯃꯤꯠꯇ ꯎꯔꯤꯕꯗꯨꯗꯤ ꯑꯗꯨꯃꯛ ꯆꯠꯂꯤ꯫ "ꯏꯇꯥꯎ, ꯌꯥꯔꯦꯁꯦ, ꯆꯠꯅꯕ ꯇꯧꯔꯁꯤ ꯏꯕꯥꯅꯤ꯫" ꯀꯤꯗꯕ ꯁꯥꯔꯒ ꯃꯃꯥꯡ ꯊꯥꯅ, ꯊꯝꯕꯧꯒꯤ ꯃꯃꯥꯡ ꯊꯥꯅ ꯂꯥꯛꯏ꯫ ꯑꯁꯨꯝꯅ ꯃꯃꯥꯡ ꯊꯥꯅ ꯂꯥꯛꯄꯗꯨꯗ ꯃꯍꯥꯛꯀꯤ ꯃꯃꯤꯠꯇ ꯎꯈꯤꯕ ꯌꯣꯠꯄꯥꯛ ꯄꯥꯏꯕ ꯅꯨꯄꯤ ꯃꯀꯣꯛ ꯌꯥꯎꯗꯕꯤꯗꯣ ꯊꯝꯕꯧꯒꯤ ꯃꯃꯥꯟꯅꯕ ꯑꯗꯨꯒꯤ ꯃꯃꯥꯡ ꯊꯥꯅ ꯑꯃꯨꯛ ꯆꯠꯂꯤ꯫ ꯃꯇꯧ ꯑꯗꯨꯗ ꯃꯍꯥꯛꯇꯤ ꯈꯪꯄ꯭ꯔꯦꯛ ꯈꯪꯏ꯫ ꯊꯝꯕꯧꯅ ꯀꯩꯗꯧꯔꯒꯦ ꯍꯥꯏꯗꯅ ꯍꯪꯉꯤ꯫ ꯃꯗꯨꯗ ꯅꯨꯄꯥꯗꯨꯅ, "ꯏꯇꯥꯎ, ꯑꯩꯒꯤ ꯏꯁꯥꯁꯦ ꯀꯩꯅꯣꯝ ꯏꯇꯧ ꯇꯧꯔꯦ꯫ ꯑꯩ ꯌꯨꯝꯗ ꯈꯤꯇꯪ ꯊꯨꯅ ꯆꯠꯅꯕ ꯇꯧꯔꯁꯤꯔꯥ? ꯑꯩ ꯏꯁꯥꯁꯤ ꯌꯥꯗ꯭ꯔꯦ, ꯂꯩꯐꯝ ꯆꯥꯐꯝ ꯑꯃꯠꯇ ꯈꯪꯉꯛꯇ꯭ꯔꯦ꯫" ꯑꯗꯨꯝꯅ ꯍꯥꯏꯔꯛꯂꯕ ꯀꯥꯟ ꯑꯗꯨꯗ ꯅꯨꯄꯥꯗꯣ ꯀꯅꯥꯒꯨꯝꯕ ꯑꯃꯅ ꯑꯐꯥ ꯑꯄꯨꯅꯕ ꯇꯧꯕꯒꯨꯝꯅ ꯃꯈꯣꯡ ꯃꯈꯨꯠ ꯑꯗꯨ ꯆꯞ ꯇꯤꯡꯕ ꯃꯈꯩ ꯐꯥꯈ꯭ꯔꯦ꯫ ꯊꯝꯕꯧꯁꯨ ꯃꯇꯧ ꯑꯗꯨꯗ ꯏꯉꯛ ꯉꯛꯏ꯫ ꯑꯗꯨꯝꯅ ꯇꯧꯕ ꯃꯇꯧ ꯑꯗꯨꯗ ꯃꯃꯥꯟꯅꯕꯗꯣ, ꯑꯗꯨꯝꯅ ꯇꯧꯕꯗꯨꯗ ꯃꯃꯥꯟꯅꯕꯗꯣ ꯌꯥꯝꯅ ꯀꯟꯅ ꯍꯦꯛꯇ ꯂꯥꯎꯒꯦ ꯇꯧꯏ, ꯑꯗꯨꯕꯨ ꯂꯥꯎꯕ ꯐꯪꯗꯦ꯫ ꯑꯁꯨꯝꯅ ꯇꯧꯗꯨꯅ ꯂꯩꯔꯤꯉꯩ ꯃꯇꯝ ꯑꯗꯨꯗ ꯂꯩꯀꯥꯏꯒꯤ ꯃꯤꯑꯣꯏ ꯈꯔꯅ ꯑꯁꯤ ꯑꯅꯥ ꯄꯨꯊꯣꯔꯛꯄꯒꯨꯝꯅ ꯄꯨꯡꯖꯥꯜ ꯊꯤꯟꯗꯨꯅ ꯄꯨꯊꯣꯔꯛꯂꯤ꯫ ꯄꯨꯡꯖꯥꯜ ꯊꯤꯟꯗꯨꯅ ꯄꯨꯊꯣꯔꯛꯄꯗꯨꯗ ꯃꯃꯥꯟꯅꯕ ꯑꯃꯗꯤ ꯊꯝꯕꯧꯁꯨ ꯃꯁꯥꯗꯣ ꯑꯀꯤ ꯑꯈꯪ ꯅꯪꯂꯛꯂꯤ꯫ ꯉꯁꯥꯏ ꯃꯈꯩ ꯎꯈꯤꯕ ꯄꯨꯝꯅꯃꯛꯁꯤꯡ ꯑꯗꯨꯗꯤ ꯀꯌꯥ ꯊꯣꯏꯅꯕꯨ ꯈꯜꯂꯨꯗ꯭ꯔꯦ꯫ ꯍꯟꯗꯛꯃꯨꯛꯇꯤ ꯇꯧꯔꯛꯂꯤꯕ ꯃꯇꯧ ꯀꯌꯥꯁꯤꯡ ꯑꯁꯤꯗ ꯃꯁꯥꯁꯤꯡ ꯑꯗꯨ ꯂꯣꯏꯅ ꯀꯤꯕ ꯍꯥꯏꯕꯗꯨ ꯑꯣꯏꯔꯛꯂꯤ꯫ ꯊꯝꯕꯧꯒꯤ ꯃꯃꯥꯟꯅꯕꯗꯨꯁꯨ ꯌꯥꯝꯅ ꯀꯤꯔꯛꯂꯤ꯫ ꯇꯨꯡ ꯍꯟꯗꯨꯅ ꯆꯠꯀꯦ ꯈꯜꯂꯤ, ꯑꯗꯨꯕꯨ ꯑꯐꯥ ꯑꯄꯨꯅꯕ ꯑꯃꯅ ꯄꯨꯟꯕꯒꯨꯝꯅ ꯇꯧꯔꯤꯕꯗꯨ ꯃꯗꯨꯅ ꯃꯔꯝ ꯑꯣꯏꯗꯨꯅ ꯆꯠꯄ ꯌꯥꯗ꯭ꯔꯦ꯫ ꯑꯁꯨꯝꯅ ꯇꯧꯗꯨꯅ ꯂꯩꯔꯤꯉꯩ ꯂꯩꯀꯥꯏꯒꯤ ꯃꯪꯐꯝ ꯇꯥꯅ ꯀꯨꯗ ꯍꯥꯞꯂꯛꯂꯤꯕ ꯃꯤ ꯑꯗꯨ ꯄꯨꯔꯛꯂꯤ꯫ ꯀꯅꯥꯅꯣ ꯍꯥꯏꯕ ꯃꯈꯣꯏꯗꯤ ꯑꯃꯠꯇ ꯈꯪꯗꯦ꯫ ꯑꯍꯤꯡꯒꯤ ꯃꯇꯝꯁꯨ ꯑꯣꯏꯁꯤꯜꯂꯛꯀꯗꯧꯔꯕꯅꯤꯅ ꯀꯤꯁꯨ ꯌꯥꯝꯅ ꯀꯤꯔꯛꯂꯤ꯫ ꯂꯩꯀꯥꯏꯒꯤ ꯃꯪꯐꯝ ꯇꯥꯅ ꯄꯨꯊꯣꯔꯛꯂꯤꯕꯁꯤꯡ ꯑꯗꯨ ꯃꯈꯣꯏꯗ ꯑꯃꯠꯇ ꯌꯦꯡꯂꯛꯇꯦ꯫ ꯂꯩꯀꯥꯏꯒꯤ ꯃꯪꯐꯝ ꯇꯥꯅ ꯄꯨꯊꯣꯔꯛꯂꯤꯕ ꯀꯨ ꯑꯗꯨꯒꯤ ꯃꯅꯨꯡ ꯑꯗꯨꯗ ꯃꯤꯁꯛ ꯑꯃ ꯃꯈ꯭ꯋꯥꯡ ꯑꯗꯨ ꯆꯞ ꯇꯤꯡꯕ ꯃꯈꯩ ꯍꯧꯒꯠꯂꯛꯂꯤ, ꯑꯗꯨꯒ ꯃꯀꯣꯛ ꯑꯗꯨꯗ ꯏ ꯑꯔꯩꯕ ꯃꯈꯩ ꯀꯥꯞꯊꯣꯔꯛꯂꯤ꯫ ꯂꯩꯀꯥꯏꯒꯤ ꯃꯪꯐꯝ ꯂꯩꯔꯤꯕ ꯃꯥꯏꯀꯩ ꯑꯁꯣꯝꯗ ꯅꯨꯄꯤꯁꯤꯡꯅ ꯀꯞ ꯀꯞꯇꯅ ꯑꯁꯨꯝꯅ ꯍꯥꯏꯔꯤ, ꯏꯃꯥꯒꯤ ꯏꯕꯦꯝꯃ, ꯃꯥꯡꯖꯔꯦꯗꯅ ꯏꯃꯥꯗꯤ꯫ ꯏꯆꯥꯁꯦ ꯅꯨꯃꯤꯠ ꯊꯥꯒꯨꯝ ꯌꯦꯡꯗꯨꯅ ꯌꯦꯡꯖꯔꯤꯕꯅꯤ꯫ ꯏꯃꯥꯗꯤ ꯑꯣꯟꯊꯣꯛꯅ ꯃꯥꯡꯖꯔꯦꯗꯅ꯫" ꯑꯁꯤ ꯍꯥꯏꯔꯒ ꯀꯞ ꯀꯞꯇꯨꯅ ꯄꯨꯊꯣꯔꯛꯂꯦ꯫ ꯀꯨ ꯑꯗꯨꯒꯤ ꯃꯊꯛꯇ ꯂꯦꯞꯂꯤꯕ ꯅꯨꯄꯤ ꯑꯌꯤꯡꯕꯤꯗꯣ, ꯃꯍꯥꯛꯀꯤ ꯐꯤꯕꯝ ꯑꯗꯨꯁꯨ ꯀꯔꯤꯅꯣ ꯌꯥꯝꯅ ꯀꯤꯕ ꯑꯃꯒꯨꯝ ꯇꯧꯔꯛꯂꯦ꯫ ꯀꯨ ꯑꯗꯨ ꯈꯪꯊꯥ ꯊꯥꯗꯔꯕ ꯃꯇꯨꯡꯗ ꯃꯤꯑꯣꯏꯁꯤꯡ ꯑꯗꯨꯗꯤ ꯁ꯭ꯋꯥꯏ ꯂꯥꯎꯅ ꯍꯦꯛꯇ ꯃꯥꯡꯈ꯭ꯔꯦ꯫ ꯑꯗꯨꯒ ꯀꯨꯗ ꯌꯥꯎꯔꯝꯕ ꯃꯌꯥꯝꯁꯤꯡ ꯑꯗꯨꯁꯨ ꯂꯣꯏꯅ ꯍꯦꯛꯇ ꯃꯥꯡꯈ꯭ꯔꯦ꯫ ꯉꯥꯏꯍꯥꯛꯇꯪꯒꯤ ꯃꯇꯨꯡꯗ ꯇꯧꯔꯝꯕ ꯃꯌꯥꯝꯁꯤꯡ ꯑꯗꯨ ꯃꯈꯣꯏꯁꯨ ꯈꯔ ꯃꯈꯩꯗꯤ ꯐꯔꯛꯂꯦ꯫ ꯊꯝꯕꯧꯒꯤ ꯃꯃꯥꯟꯅꯕꯗꯨꯁꯨ ꯃꯈꯣꯡ ꯃꯈꯨꯠꯁꯤꯡ ꯑꯗꯨ ꯆꯠꯄ ꯌꯥꯔꯛꯂꯦ꯫ ꯆꯠꯄ ꯌꯥꯔꯛꯄꯗꯨꯗ ꯑꯀꯤ ꯑꯈꯪ ꯑꯣꯏꯅ ꯃꯐꯝ ꯖꯒꯥꯗꯨꯗꯒꯤ ꯊꯥꯗꯣꯛꯇꯨꯅ ꯂꯥꯛꯂꯦ꯫ ꯃꯇꯝ ꯈꯔꯗꯤ ꯔꯣꯀꯤꯁꯨ ꯅꯣꯡꯉꯥꯟꯊꯣꯔꯛꯂꯕ ꯀꯥꯟ ꯊꯦꯡꯉꯁꯨ ꯊꯦꯡꯅ ꯁꯪꯒꯣꯝ ꯑꯗꯨ ꯌꯦꯜꯂꯝꯃꯤ꯫ ꯑꯁꯨꯝ ꯑꯁꯨꯝ ꯂꯩꯀꯥꯏ ꯑꯁꯤ ꯇꯝꯅꯕ ꯑꯁꯨꯝ ꯍꯦꯜꯂꯛꯂꯦ꯫ ꯇꯝꯅꯕ ꯑꯁꯨꯝ ꯍꯦꯜꯂꯛꯄꯗꯨꯗ ꯂꯩꯀꯥꯏꯒꯤ ꯃꯤꯑꯣꯏꯁꯤꯡꯅ ꯋꯥ ꯈꯔ ꯈꯟꯅꯔꯛꯂꯦ꯫ "ꯍꯟꯗꯛ ꯃꯔꯛ ꯈꯨꯜ ꯂꯩꯀꯥꯏ ꯑꯁꯤꯗ ꯇꯧꯔꯤꯕ ꯃꯌꯥꯝꯁꯤꯡ ꯑꯁꯤ ꯂꯩꯀꯥꯏ ꯑꯁꯤ ꯑꯋꯥꯐꯝ ꯌꯥꯝꯅ ꯇꯥꯔꯤ꯫ ꯍꯟꯗꯛꯇꯁꯨ ꯅꯨꯄꯤ ꯃꯆꯥ ꯑꯃ ꯏꯅꯧ ꯅꯧꯅ ꯁꯤꯈꯤꯕꯗꯣ ꯌꯥꯝꯅ ꯃꯤꯁꯤ ꯆꯥꯗꯅ ꯁꯤꯈꯤꯕꯅꯤꯅ ꯂꯩꯀꯥꯏꯒꯤ ꯃꯤꯌꯥꯝꯁꯤꯡ ꯑꯁꯤꯁꯨ ꯃꯪꯐꯝ ꯊꯪꯕ ꯃꯥꯏꯀꯩ ꯑꯁꯣꯝꯗ ꯆꯠꯄꯁꯤ ꯀꯤꯅꯔꯦ꯫ ꯇꯁꯦꯡ ꯇꯁꯦꯡꯅ ꯂꯣꯏꯅ ꯎꯕꯁꯨ ꯌꯥꯎꯅꯔꯛꯂꯦ꯫ ꯑꯗꯨꯅ ꯑꯩꯈꯣꯏ ꯀꯔꯤ ꯀꯔꯝ ꯇꯧꯗꯅ ꯐꯠꯇꯕꯁꯤꯡ ꯑꯁꯤ ꯐꯅꯕ ꯇꯧꯁꯤ ꯍꯥꯏꯕꯅꯣ?" ꯂꯩꯀꯥꯏ ꯃꯤꯌꯥꯝꯅ ꯍꯥꯏꯅꯔꯛꯄ ꯀꯥꯟ ꯑꯗꯨꯗ ꯂꯩꯀꯥꯏꯒꯤ ꯑꯍꯜ ꯑꯃꯅ ꯍꯥꯏꯔꯛꯏ, "ꯏꯁꯨꯁꯥ, ꯑꯩꯗꯤ ꯅꯈꯣꯏꯅ ꯈꯟꯅꯔꯤꯕ ꯃꯌꯥꯝꯁꯤꯡ ꯑꯁꯤ ꯃꯥꯏꯕ ꯑꯃ ꯇꯥꯟꯅꯔꯒ ꯌꯦꯡꯕꯅ ꯐꯒꯗ꯭ꯔꯥ ꯍꯥꯏꯗꯨꯅ ꯈꯜꯂꯤ꯫ ꯂꯩꯀꯥꯏꯒꯤ ꯑꯍꯜꯖꯥꯎ ꯃꯥꯏꯕ ꯑꯁꯤꯗ ꯇꯥꯟꯅꯔꯕꯁꯨ ꯀꯌꯥ ꯊꯣꯏꯅ ꯑꯃꯠꯇ ꯇꯧꯕ ꯂꯩꯇꯦ꯫ ꯂꯩꯀꯥꯏꯒꯤ ꯃꯤꯁꯤ ꯃꯤꯅꯥ ꯊꯣꯛꯂꯤꯕꯁꯤ ꯁꯣꯔꯥꯠ ꯂꯣꯏꯔꯒ ꯑꯗꯨꯝ ꯐꯈ꯭ꯔꯅꯤ" ꯍꯥꯏꯗꯅ ꯍꯥꯏꯔꯛꯏ꯫ "ꯉꯥꯡꯅꯕꯁꯨ ꯈꯔ ꯋꯥꯏ ꯃꯁꯤꯒꯤ ꯃꯥꯏꯕꯁꯤ꯫ ꯑꯗꯨꯅ ꯊꯪꯅꯕ ꯂꯩꯀꯥꯏꯗ ꯃꯥꯏꯕꯤ ꯑꯃ ꯂꯩꯕꯅꯤ, ꯃꯗꯨꯗ ꯑꯃꯨꯛꯇꯪ ꯌꯦꯡꯕꯅ ꯐꯒꯗ꯭ꯔꯥ ꯍꯥꯏꯗꯅ ꯈꯜꯂꯤ꯫" ꯃꯌꯥꯝꯗꯨꯁꯨ ꯃꯗꯨꯅ ꯐꯔꯅꯤ ꯍꯥꯏꯗꯅ ꯍꯥꯏꯅꯔꯛꯂꯤ꯫ ꯊꯪꯅꯕ ꯂꯩꯀꯥꯏꯗ ꯑꯍꯩꯕꯤ ꯃꯥꯏꯕꯤ, ꯃꯥꯏꯕꯤ ꯇꯝꯄꯥꯛ ꯀꯧꯕ ꯑꯃ ꯂꯩ꯫ ꯑꯃꯥꯏꯕꯤ ꯇꯝꯄꯥꯛꯀꯤ ꯃꯅꯥꯛ ꯇꯝꯅ ꯂꯥꯛꯂꯤ꯫ ꯋꯥꯔꯤꯁꯤꯡ ꯑꯗꯨ ꯂꯣꯏꯅ ꯇꯝꯂꯦ꯫ ꯑꯗꯨꯒ ꯇꯧꯔꯤꯕ ꯄꯨꯝꯅꯃꯛꯁꯤꯡ ꯑꯁꯤ ꯐꯠꯂꯣ ꯍꯥꯏꯕ ꯌꯥꯗ꯭ꯔꯦ꯫ ꯑꯁꯨꯝ ꯃꯇꯝ ꯀꯨꯏꯅ ꯁꯥꯡꯅ ꯇꯧꯔꯛꯂꯦ꯫ ꯑꯗꯨꯅ ꯏꯃꯥ ꯃꯥꯏꯕꯤꯅ ꯑꯃꯨꯛꯇꯪ ꯐꯅꯕ ꯇꯧꯕꯤꯔꯣ ꯍꯥꯏꯗꯅ ꯃꯌꯥꯝ ꯑꯁꯤꯅ ꯍꯥꯏꯔꯝꯃꯤ꯫ ꯇꯝꯄꯥꯛꯅ ꯑꯁꯨꯝꯅ ꯍꯥꯏꯔꯛꯏ, "ꯑꯩ ꯃꯃꯤꯡꯁꯤꯃꯗꯤ ꯌꯥꯝꯅ ꯍꯥꯏꯗꯣꯛꯑꯔꯣꯏꯒꯦ꯫ ꯅꯈꯣꯏꯅ ꯊꯣꯏꯅ ꯍꯦꯟꯅ ꯈꯪꯂꯕ ꯃꯤꯁꯛꯅꯤ꯫ ꯅꯈꯣꯏꯒꯤ ꯂꯩꯀꯥꯏꯁꯤꯗ ꯃꯍꯥꯛꯅ ꯈꯨꯗꯣꯝꯕꯤꯗ ꯁꯥꯟꯅꯗꯨꯅ ꯂꯩꯔꯦ꯫ ꯂꯩꯀꯥꯏ ꯑꯁꯤꯒꯤ ꯑꯁꯤꯕ ꯍꯛꯆꯥꯡ ꯑꯃꯠꯇ ꯂꯦꯝꯅ ꯊꯥꯗꯦ꯫ ꯍꯥꯟꯅ ꯃꯃꯥꯡꯊꯛꯇꯒꯤ ꯇꯧꯔꯛꯂꯕꯅꯤ, ꯑꯗꯨꯕꯨ ꯍꯟꯗꯛꯇ ꯃꯍꯥꯛꯅ ꯃꯊꯤ ꯐꯣꯡꯕꯅꯤ꯫ ꯑꯉꯥꯡ ꯑꯃꯒꯤ ꯈꯨꯅꯥꯎꯕꯤꯁꯨ ꯃꯍꯥꯛꯅ ꯀꯛꯊꯠꯇꯨꯅ ꯄꯨꯈ꯭ꯔꯦ꯫ ꯈꯨꯜ ꯂꯩꯀꯥꯏꯗꯨꯁꯨ ꯃꯗꯨꯒꯤ ꯄꯥꯎ ꯑꯗꯨ ꯇꯥꯕ ꯃꯇꯝꯗ ꯂꯣꯏꯅ ꯍꯦꯛꯇ ꯌꯦꯡꯅꯩ꯫ ꯑꯃꯥꯏꯕꯤ ꯇꯝꯄꯥꯛꯅ ꯃꯈꯥ ꯇꯥꯔꯛꯏ, "ꯌꯦꯡꯉꯨ, ꯅꯨꯄꯥ ꯑꯁꯤ ꯈꯨꯜ ꯑꯁꯤꯒꯤ ꯈ꯭ꯋꯥꯏꯗꯒꯤ ꯃꯇꯣꯜ ꯊꯪꯕ ꯁꯔꯨꯛꯇ ꯌꯨꯝꯗꯣꯡꯄꯣꯛ ꯑꯣꯏꯅ ꯇꯥꯏ꯫ ꯃꯍꯥꯛꯅ ꯁꯥꯟꯅꯕꯅꯤ꯫ ꯃꯍꯥꯛ ꯅꯈꯣꯏꯅ ꯅꯝꯗꯅ ꯐꯥꯔꯒ ꯁꯥꯟꯅꯔꯤꯕ ꯂꯥꯏꯁꯤꯡ ꯑꯁꯤ ꯑꯃꯨꯛꯇꯪ ꯂꯣꯏꯁꯤꯜꯍꯜꯂꯨ, ꯅꯠꯇ꯭ꯔꯒꯗꯤ ꯈꯨꯜ ꯂꯩꯀꯥꯏ ꯑꯁꯤ ꯉꯜꯂꯤꯉꯩ ꯃꯇꯝꯗ ꯊꯤꯡꯍꯧꯗ꯭ꯔꯒꯗꯤ ꯊꯦꯡꯊꯔꯛꯂꯕꯗꯤ ꯈꯨꯜ ꯑꯁꯤ ꯑꯋꯥꯐꯝꯗ ꯁꯣꯏꯗꯅ ꯇꯥꯒꯗꯧꯔꯤ" ꯍꯥꯏꯗꯅ ꯃꯌꯥꯝꯁꯤꯡ ꯑꯗꯨꯁꯨ ꯃꯥꯏꯕ ꯑꯍꯜ ꯖꯥꯎꯅꯤ ꯍꯥꯏꯕꯁꯤ ꯈꯪꯂꯦ꯫ ꯇꯝꯄꯥꯛꯀꯤ ꯃꯅꯥꯛꯇꯒꯤ ꯃꯌꯥꯝꯁꯤꯡ ꯑꯗꯨ ꯊꯣꯛꯅꯔꯛꯂꯤ꯫ ꯑꯗꯨꯒ ꯅꯨꯃꯤꯠꯇꯨꯗ ꯌꯥꯝꯅ ꯃꯩ ꯍꯧꯕ ꯁꯥꯎꯅꯔꯛꯇꯨꯅ ꯂꯩꯀꯥꯏꯒꯤ ꯅꯍꯥꯁꯤꯡ ꯑꯗꯨ ꯃꯥꯏꯕ ꯑꯍꯜ ꯖꯥꯎꯒꯤ ꯃꯌꯨꯝꯗ ꯂꯥꯛꯂꯦ꯫ ꯃꯥꯏꯕ ꯑꯍꯜ ꯖꯥꯎꯒꯤ ꯃꯌꯨꯝꯗ ꯂꯥꯛꯂꯕ ꯀꯥꯟ ꯃꯥꯏꯕ ꯑꯍꯜ ꯖꯥꯎ ꯑꯗꯨ ꯀꯧꯊꯣꯛꯂꯦ꯫ ꯃꯥꯏꯕ ꯑꯍꯜ ꯖꯥꯎ ꯑꯗꯨ ꯀꯧꯊꯣꯔꯛꯂꯕ ꯀꯥꯟ ꯑꯗꯨꯗ ꯌꯥꯝꯅ ꯅꯤꯡꯉꯥꯏꯗꯅ ꯊꯣꯔꯛꯂꯦ꯫ ꯑꯗꯨꯒ ꯑꯁꯨꯝꯅ ꯍꯥꯏꯔꯛꯈꯤ, ꯊꯧ ꯏꯁꯥ ꯁꯥꯗꯅ, "ꯃꯌꯥꯝ, ꯃꯌꯥꯝ ꯄꯨꯂꯞ ꯄꯨꯟꯅ ꯂꯥꯛꯄꯕꯨ ꯑꯩꯒꯤ ꯌꯨꯝ ꯑꯁꯤꯗ ꯀꯔꯤ ꯊꯧꯒꯥꯏ ꯇꯧꯒꯗꯕ ꯂꯩꯔꯒꯦ?" ꯂꯩꯀꯥꯏꯒꯤ ꯅꯍꯥ ꯈꯔꯅ, "ꯍꯥꯏ, ꯃꯥꯏꯕ, ꯅꯪꯅ ꯊꯧꯗꯣꯛ ꯄꯨꯝꯅꯃꯛꯁꯤꯡ ꯑꯁꯤ ꯊꯣꯛꯍꯟꯕꯅꯤ ꯍꯥꯏꯕꯁꯦ ꯑꯩꯈꯣꯏ ꯈꯪꯂꯕꯅꯤ꯫ ꯏꯌꯥ, ꯀꯔꯤꯅꯣꯅꯦ ꯏꯕꯨꯡꯉꯣ? ꯀꯣꯛꯊꯛ ꯑꯁꯤꯗ ꯌꯨꯝ ꯑꯁꯤꯗ ꯂꯥꯛꯂꯒ ꯀꯣꯛꯊꯛ ꯑꯁꯤꯗ ꯍꯦꯛꯇ ꯂꯥꯛꯂꯛꯄꯁꯤꯕꯨ ꯀꯔꯤ ꯀꯔꯝꯕ ꯊꯧꯗꯣꯛ ꯊꯣꯛꯂꯒꯦ?" ꯑꯗꯨꯝꯅ ꯍꯥꯏꯔꯛꯂꯕ ꯀꯥꯟ ꯑꯗꯨꯗ ꯂꯩꯀꯥꯏꯒꯤ ꯈꯔ ꯐꯤꯡꯒꯟꯕ ꯃꯤꯑꯣꯏ ꯈꯔ ꯂꯩ꯫ ꯅꯍꯥ ꯃꯤꯑꯣꯏꯁꯤꯡ ꯑꯗꯨꯅ ꯈꯔ ꯀꯥꯈꯠꯂꯕ ꯀꯥꯟ ꯑꯗꯨꯗ ꯃꯥꯏꯕ ꯑꯍꯜ ꯖꯥꯎꯗ ꯈꯔ ꯈꯨꯠ ꯊꯥꯕ ꯍꯧꯔꯛꯂꯦ꯫ ꯑꯗꯨꯒ ꯂꯩꯀꯥꯏ ꯑꯁꯤꯗ ꯇꯧꯔꯤꯕ ꯄꯨꯝꯅꯃꯛꯁꯤꯡ ꯑꯁꯤ ꯅꯪꯅ ꯑꯋꯥꯐꯝꯗ ꯇꯥꯍꯟꯕꯅꯤ, ꯅꯔꯣꯜ ꯆꯨꯝꯃꯨ ꯍꯥꯏꯗꯅ ꯃꯌꯥꯝ ꯆꯪꯗꯨꯅ ꯐꯨꯔꯝꯃꯤ꯫ ꯃꯥꯏꯕ ꯑꯍꯜ ꯖꯥꯎ ꯑꯗꯨꯁꯨ ꯐꯨꯕꯒꯤ ꯆꯩꯅꯥꯈꯣꯜ ꯑꯗꯨ ꯈꯥꯡꯕ ꯂꯥꯛꯄ ꯉꯝꯗꯕ ꯃꯔꯝꯅ ꯃꯍꯥꯛꯅ ꯇꯧꯈꯤꯕ ꯄꯨꯝꯅꯃꯛꯁꯤꯡ ꯑꯗꯨ ꯂꯣꯏꯅ ꯍꯥꯏꯗꯣꯛꯂꯦ꯫ ꯃꯥꯏꯕ ꯑꯍꯜ ꯖꯥꯎꯅ, "ꯃꯌꯥꯝ, ꯑꯩꯅ ꯇꯧꯈꯤꯕ ꯄꯨꯝꯅꯃꯛꯁꯤꯡ ꯑꯗꯨ ꯑꯃꯨꯛꯇꯪ ꯉꯥꯛꯄꯤꯌꯨ꯫ ꯑꯩꯅ ꯇꯧꯈꯤꯕꯁꯤꯡ ꯑꯗꯨ ꯑꯩ ꯂꯣꯏꯁꯤꯜꯂꯁꯨ ꯂꯣꯏꯁꯤꯟꯒꯦ" ꯍꯥꯏꯗꯅ ꯃꯥꯏꯕ ꯑꯍꯜ ꯖꯥꯎꯅ ꯈꯣꯏꯔꯝꯗꯨꯅ ꯍꯥꯏꯔꯝꯃꯤ꯫ ꯂꯩꯀꯥꯏꯒꯤ ꯑꯍꯜ ꯈꯔꯅ, "ꯌꯥꯔꯦ, ꯐꯨꯕ ꯇꯣꯛꯂꯣ, ꯑꯗꯨꯒ ꯃꯍꯥꯛꯀꯤ ꯌꯨꯝ ꯃꯅꯨꯡ ꯊꯪꯕ ꯁꯔꯨꯛ ꯑꯁꯤꯗ ꯀꯩ ꯀꯩ ꯂꯩꯒꯦ ꯌꯦꯡꯉꯣ" ꯍꯥꯏꯗꯅ ꯃꯌꯥꯝ ꯑꯗꯨꯗ ꯍꯥꯏꯔꯛꯂꯤ꯫ ꯂꯩꯀꯥꯏꯒꯤ ꯅꯍꯥꯁꯤꯡ ꯑꯗꯨꯅ ꯏꯃꯨꯡꯗ ꯈꯔ ꯊꯨꯅ ꯆꯪꯁꯤꯜꯂꯤ, ꯑꯗꯨꯒ ꯀꯣꯔꯣ ꯀꯣꯔꯣ ꯂꯥꯎꯅ ꯑꯣꯈꯥꯏꯕ ꯃꯇꯝ ꯑꯗꯨꯗ ꯃꯤꯑꯣꯏꯕꯒꯤ ꯈꯨꯠꯁꯥ ꯃꯇꯦꯛ, ꯑꯉꯥꯡꯒꯤ ꯈꯨꯠꯁꯥ ꯃꯇꯦꯛ ꯃꯇꯦꯛ, ꯑꯗꯨꯒ ꯃꯤꯑꯣꯏꯕꯒꯤ ꯁꯔꯨ ꯄꯣꯂꯥꯡ, ꯀꯣꯛꯀꯤ ꯁꯔꯨ ꯈꯔ ꯌꯥꯝꯅ ꯊꯦꯡꯅꯔꯝꯃꯤ꯫ ꯃꯇꯧ ꯑꯗꯨꯗ ꯃꯥꯏꯕ ꯑꯍꯜꯖꯥꯎ ꯑꯗꯨ ꯃꯌꯥꯡ ꯊꯣꯔꯛꯇꯨꯅ ꯑꯃꯨꯛꯁꯨ ꯐꯨꯔꯤ꯫ ꯃꯥꯏꯕ ꯑꯍꯜꯖꯥꯎ ꯑꯗꯨ ꯃꯆꯤꯟꯒ ꯂꯣꯏꯅ ꯍꯦꯛꯇ ꯄꯨꯝꯄꯣꯝ ꯄꯣꯝꯂꯤ꯫ ꯃꯥꯏꯕ ꯑꯍꯜꯖꯥꯎ ꯑꯗꯨ ꯄꯨꯔꯛꯂꯕ ꯃꯇꯝ ꯑꯗꯨꯗ ꯂꯩꯀꯥꯏꯒꯤ ꯃꯪꯐꯝ ꯑꯗꯨꯗ ꯃꯍꯥꯛꯁꯤ ꯄꯨꯔꯛꯂꯤ꯫ ꯑꯗꯨꯒ ꯂꯥꯏ ꯐꯠꯇꯕ ꯁꯥꯟꯅꯈꯤꯕ ꯃꯌꯥꯝꯁꯤꯡ ꯑꯗꯨ ꯑꯄꯣꯝꯕꯗꯣ ꯈꯔ ꯍꯟꯊꯔꯛꯂꯕ ꯃꯇꯝꯗ ꯃꯍꯥꯛꯅ ꯂꯥꯏꯁꯣꯟ ꯇꯤꯟꯁꯣꯟ ꯃꯌꯥꯝ ꯑꯃ ꯇꯧꯗꯨꯅ ꯐꯍꯜꯂꯝꯃꯤ꯫ ꯑꯗꯨꯕꯨ ꯃꯍꯥꯛꯀꯤ ꯃꯌꯨꯝ ꯑꯗꯨꯗꯤ ꯃꯌꯥꯝ ꯆꯪꯗꯨꯅ ꯊꯨꯗꯦꯛꯈ꯭ꯔꯦ꯫ ꯍꯥꯟꯅ ꯃꯍꯥꯛꯅ ꯃꯪ ꯍꯣꯒꯥꯏꯗꯨꯅ ꯂꯧꯊꯣꯛꯈꯤꯕ ꯃꯤꯑꯣꯏꯕꯒꯤ ꯁꯔꯨ ꯄꯣꯂꯥꯡ, ꯑꯇꯩ ꯑꯇꯩ ꯈꯨꯠ ꯃꯀꯛ ꯃꯀꯛ ꯃꯌꯥꯝꯁꯤꯡ ꯑꯗꯨꯁꯨ ꯂꯣꯏꯅ ꯍꯦꯛꯇ ꯃꯩ ꯊꯥꯗꯣꯛꯄꯗ ꯌꯥꯎꯈ꯭ꯔꯦ꯫ ꯃꯥꯏꯕ ꯑꯍꯜꯖꯥꯎꯁꯨ ꯃꯈꯥ ꯇꯥꯅ ꯂꯩꯕ ꯌꯥꯔꯣꯏ ꯍꯥꯏꯗꯅ ꯃꯍꯥꯛꯁꯨ ꯂꯩꯀꯥꯏꯗꯒꯤ ꯇꯥꯟꯊꯣꯛꯈ꯭ꯔꯦ꯫ ꯑꯁꯨꯝ ꯇꯧꯗꯅ ꯃꯁꯤꯒꯤ ꯃꯇꯨꯡ ꯇꯥꯔꯛꯄꯗ ꯀꯩꯁꯨ ꯊꯣꯏꯗꯣꯛꯄ ꯑꯃꯠꯇ ꯍꯦꯛ ꯇꯧꯈꯤꯗ꯭ꯔꯦ꯫ ꯈꯨꯜ ꯂꯩꯀꯥꯏ ꯑꯁꯤ ꯃꯥꯏꯕꯤ ꯇꯝꯄꯥꯛꯅꯁꯨ ꯑꯃꯨꯛ ꯌꯦꯡꯉꯤ꯫ ꯍꯟꯗꯛꯃꯨꯛꯇꯤ ꯀꯩꯁꯨ ꯊꯣꯏꯗꯣꯛꯄ ꯑꯃꯠꯇ ꯍꯦꯛ ꯇꯧꯗ꯭ꯔꯦ꯫ ꯃꯥꯏꯕ ꯑꯍꯜꯖꯥꯎꯁꯦ ꯀꯗꯥꯏ ꯇꯥꯅ ꯇꯥꯟꯊꯣꯛꯈ꯭ꯔꯦ ꯍꯥꯏꯗꯅ ꯍꯪꯂꯝꯃꯤ꯫ ꯃꯥꯏꯕ ꯑꯍꯜꯖꯥꯎ ꯑꯗꯣ ꯈꯨꯜ ꯑꯁꯤꯗꯒꯤ ꯌꯥꯝꯅ ꯂꯥꯞꯅ ꯇꯥꯟꯊꯣꯛꯈ꯭ꯔꯦ ꯍꯥꯏꯗꯅ ꯃꯌꯥꯝꯅ ꯈꯨꯝꯃꯤ꯫ ꯃꯁꯤꯒꯤ ꯃꯇꯨꯡ ꯇꯥꯔꯛꯄꯗ ꯈꯨꯜ ꯑꯁꯤ ꯀꯩꯁꯨ ꯊꯣꯏꯗꯣꯛꯄ ꯑꯃꯠꯇ ꯍꯦꯛ ꯇꯧꯈꯤꯗ꯭ꯔꯦ꯫ ꯌꯥꯝꯅ ꯅꯨꯡꯉꯥꯏꯅ ꯃꯔꯥ ꯆꯦꯠꯅ ꯏꯪꯅ ꯆꯤꯛꯅ ꯂꯩꯕ ꯍꯥꯏꯕꯗꯨ ꯑꯣꯏꯈꯤꯔꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯀꯔꯤꯒꯨꯝꯕ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯋꯥꯔꯤ ꯑꯁꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯊꯦꯡꯅꯔꯁꯤ꯫